ꯈꯨꯔꯨꯝꯖꯔꯤ꯫ ꯇꯣꯝ ꯇꯤꯚꯤꯒꯤ ꯇꯣꯀꯤꯡ ꯄꯣꯏꯟꯠꯗ ꯉꯁꯤ ꯈꯟꯅꯅꯕꯒꯤꯗꯃꯛꯇ ꯚ꯭ꯌꯨꯋꯔꯁꯤꯡ ꯑꯩꯈꯣꯏ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯊꯝꯖꯔꯤꯕ ꯇꯣꯄꯤꯛ ꯑꯁꯤ ꯑꯩꯈꯣꯏ Ranking for Higher Educational Institutions, Special Reference to Manipur ꯍꯥꯏꯔꯤꯕ ꯇꯣꯄꯤꯛ ꯑꯁꯤꯗꯅꯤ ꯑꯩꯈꯣꯏꯅ ꯊꯝꯖꯔꯤꯕ ꯉꯁꯤꯒꯤ ꯇꯣꯀꯤꯡ ꯄꯣꯏꯟꯠꯒꯤ ꯍꯤꯔꯝ ꯑꯁꯤ꯫ ꯃꯔꯨꯑꯣꯏꯅ ꯑꯩꯈꯣꯏ ꯍꯥꯏꯔꯤꯕ ꯑꯩꯈꯣꯏꯒꯤ ꯑꯣꯜ ꯏꯟꯗꯤꯌꯥꯒꯤ ꯑꯣꯏꯅ ꯅꯦꯁꯅꯦꯜ ꯏꯟꯁꯇꯤꯇ꯭ꯌꯨꯁꯅꯦꯜ ꯔꯦꯡꯀꯤꯡ ꯐ꯭ꯔꯦꯝꯋꯥꯔꯛꯀꯤ ꯃꯅꯨꯡꯁꯤꯗ ꯑꯩꯈꯣꯏ ꯃꯅꯤꯄꯨꯔꯗꯒꯤ ꯑꯩꯈꯣꯏꯒꯤ 100 ꯐꯥꯎꯕꯒꯤ, ꯇꯣꯞ 100 ꯐꯥꯎꯕꯒꯤ ꯃꯅꯨꯡꯗ ꯑꯩꯈꯣꯏꯒꯤ ꯌꯥꯎꯔꯛꯇꯕ ꯃꯅꯤꯄꯨꯔ ꯌꯨꯅꯤꯚꯔꯁꯤꯇꯤ ꯌꯥꯎꯅ ꯑꯩꯈꯣꯏꯒꯤ ꯇꯣꯉꯥꯟ ꯇꯣꯉꯥꯟꯕ ꯌꯨꯅꯤꯚꯔꯁꯤꯇꯤ ꯃꯅꯤꯄꯨꯔꯗ ꯂꯩꯔꯤꯕꯁꯤꯡ, ꯃꯔꯨꯑꯣꯏꯅ ꯑꯩꯈꯣꯏꯒꯤ ꯅꯣꯔꯠ ꯏꯁꯀꯤ ꯑꯣꯏꯅꯁꯨ, ꯃꯁꯤꯒꯤ ꯃꯇꯥꯡꯁꯤꯗ ꯑꯩꯈꯣꯏ ꯀꯔꯤꯗꯒꯤ ꯀꯃꯥꯏꯅ ꯇꯧꯔꯒ ꯃꯁꯤ ꯑꯩꯈꯣꯏ ꯔꯦꯡꯀꯤꯡ ꯁꯤꯁꯇꯦꯝꯁꯦ ꯇꯧꯕꯖꯥꯠꯅꯣ, ꯑꯗꯨꯒ ꯃꯁꯤꯒꯤ ꯐꯦꯛꯇꯔꯁꯤ ꯀꯔꯤꯅ ꯃꯔꯝ ꯑꯣꯏꯔꯀꯥꯟꯗ ꯑꯩꯈꯣꯏ ꯌꯥꯎꯔꯛꯇ꯭ꯔꯤꯕꯅꯣ, ꯑꯗꯨꯒ ꯂꯣꯏꯅꯅ ꯑꯩꯈꯣꯏꯒꯤ ꯃꯁꯤꯗꯩꯁꯤꯗ ꯀꯔꯝꯕ ꯑꯩꯈꯣꯏꯒꯤ ꯄꯦꯔꯥꯃꯤꯇꯔꯁꯤꯡꯗ ꯃꯁꯤ ꯔꯦꯡꯀꯤꯡ ꯐ꯭ꯔꯦꯝ ꯇꯧꯏ ꯍꯥꯏꯕꯅꯆꯤꯡꯕꯁꯤꯡ, ꯑꯗꯨꯒ ꯃꯁꯤ ꯑꯩꯈꯣꯏ ꯃꯈꯥ ꯇꯥꯅ ꯀꯃꯥꯏꯅ ꯇꯧꯔꯒ ꯑꯩꯈꯣꯏ ꯏꯝꯄ꯭ꯔꯨꯞ ꯇꯧꯒꯗꯒꯦ ꯍꯥꯏꯕꯒꯤ ꯋꯥꯐꯝꯁꯤꯡ ꯈꯟꯅ ꯅꯩꯅꯅꯕꯒꯤꯗꯃꯛꯇꯅꯤ ꯉꯁꯤꯒꯤ ꯑꯁꯤꯒꯨꯝꯂꯕ ꯇꯣꯀꯤꯡ ꯄꯣꯏꯟꯠ ꯑꯁꯤꯗ ꯂꯦꯡꯁꯤꯟꯗꯨꯅ, ꯁꯔꯨꯛ ꯌꯥꯅꯅꯕꯒꯤꯗꯃꯛꯇ ꯂꯦꯡꯁꯤꯟꯗꯨꯅ ꯂꯩꯕꯤꯔꯤꯕꯁꯤ ꯍꯧꯖꯤꯛ ꯍꯧꯖꯤꯛ ꯃꯅꯤꯄꯨꯔ ꯌꯨꯅꯤꯚꯔꯁꯤꯇꯤꯒꯤ ꯏꯟꯇꯔꯅꯦꯜ ꯀ꯭ꯋꯥꯂꯤꯇꯤ ꯑꯦꯁꯨꯔꯦꯟꯁ ꯁꯦꯜ, IQACꯒꯤ ꯍꯧꯖꯤꯛ ꯍꯧꯖꯤꯛ ꯗꯤꯔꯦꯛꯇꯔ ꯑꯣꯏꯕꯤꯔꯤꯕ ꯑꯣꯖꯥ ꯄ꯭ꯔꯣꯐꯦꯁꯔ SH ꯗꯣꯔꯦꯟꯗ꯭ꯔꯖꯤꯠ ꯁꯤꯡ ꯑꯣꯖꯥꯕꯨ ꯇꯔꯥꯝꯅ ꯑꯣꯛꯆꯔꯤ꯫ ꯑꯗꯨꯒ ꯃꯊꯪꯗ ꯂꯩꯕꯤꯔꯤꯕꯁꯤꯅ ꯍꯥꯟꯅꯅ ꯃꯅꯤꯄꯨꯔ ꯁꯔꯀꯥꯔꯒꯤ ꯁꯥꯏꯟꯁ ꯑꯦꯟ ꯇꯦꯛꯅꯣꯂꯣꯖꯤꯒꯤ ꯐꯣꯔꯃꯔ ꯗꯤꯔꯦꯛꯇꯔ ꯑꯣꯏꯕꯤꯔꯝꯕ, ꯑꯗꯨꯒ ꯂꯣꯏꯅꯅ ꯑꯩꯈꯣꯏꯒꯤ DM college of ꯁꯥꯏꯟꯁꯇꯁꯨ ꯐꯤꯖꯤꯛꯁ ꯗꯤꯄꯥꯔꯠꯃꯦꯟꯠꯀꯤ ꯌꯥꯝꯅ ꯃꯃꯤꯡ ꯂꯩꯕ ꯑꯣꯖꯥ ꯑꯃ ꯑꯣꯏꯕꯤꯈꯤꯕ ꯗꯣꯛꯇꯔ S ꯄ꯭ꯔꯤꯌꯣꯀꯨꯃꯥꯔ ꯁꯤꯡ ꯑꯣꯖꯥꯕꯨꯁꯨ ꯇꯔꯥꯝꯅ ꯑꯣꯛꯆꯔꯤ꯫ ꯑꯗꯨꯒ ꯊꯣꯏꯗꯣꯛ ꯍꯦꯟꯗꯣꯛꯅ ꯃꯌꯥꯝꯅꯁꯨ ꯍꯦꯟꯅ ꯈꯪꯅꯕꯤꯔꯦ, ꯑꯝꯖꯨꯒꯤ ꯍꯥꯟꯅ ꯄ꯭ꯔꯁꯤꯗꯦꯟꯠ ꯑꯣꯏꯕꯤꯔꯝꯕ ꯁꯦꯅꯦꯠ ꯖꯔꯅꯦꯂꯤꯁ, ꯍꯥꯟꯅꯅꯁꯨ ꯇꯣꯉꯥꯟ ꯇꯣꯉꯥꯟꯕ ꯄꯦꯄꯔ ꯐꯥꯝꯁꯤꯡꯒꯤ ꯑꯩꯈꯣꯏ ꯏꯗꯤꯇꯔ ꯑꯣꯏꯕꯤꯔꯝꯕꯅꯤ, ꯏꯀꯥꯏ ꯈꯨꯝꯅꯖꯔꯤꯕ ꯑꯍꯣꯡꯁꯥꯡꯕꯝ ꯃꯣꯕꯤ ꯁꯤꯡ ꯇꯥꯃꯣꯕꯨꯁꯨ ꯇꯔꯥꯝꯅ ꯑꯣꯛꯆꯔꯤ꯫ Thank you. ꯑꯍꯥꯟꯕ ꯑꯣꯏꯅ ꯑꯣꯖꯥ, ꯑꯩꯈꯣꯏꯒꯤ ꯍꯧꯖꯤꯛ ꯍꯧꯖꯤꯛ ꯚꯥꯔꯠ ꯁꯔꯀꯥꯔꯒꯤ ꯃꯈꯥꯗ ꯃꯤꯅꯤꯁꯇ꯭ꯔꯤ ꯑꯣꯐ ꯍ꯭ꯌꯨꯃꯦꯟ ꯔꯤꯁꯣꯔꯁ ꯗꯤꯕꯂꯞꯃꯦꯟꯠꯅ ꯑꯩꯈꯣꯏꯒꯤ ꯅꯦꯁꯅꯦꯜ ꯏꯟꯁꯇꯤꯇ꯭ꯌꯨꯁꯅꯦꯜ ꯔꯦꯡꯀꯤꯡ ꯐ꯭ꯔꯦꯝꯋꯥꯔꯛ ꯁꯤꯒꯤ ꯃꯅꯨꯡꯁꯤꯗ ꯑꯩꯈꯣꯏꯒꯤ ꯔꯦꯡꯀꯤꯡ ꯑꯃ ꯑꯩꯈꯣꯏ ꯐ꯭ꯔꯦꯝ ꯇꯧꯔꯛꯏꯕꯁꯦ, ꯃꯁꯤ ꯀꯃꯥꯏꯅ ꯇꯧꯕꯖꯥꯠꯅꯣ, ꯑꯗꯨꯒ ꯑꯩꯈꯣꯏꯒꯤ ꯅꯣꯔꯠ ꯏꯁꯀꯤ ꯑꯣꯏꯅ ꯀꯔꯤ ꯐꯤꯕꯝꯗ ꯂꯩꯈꯤ, ꯃꯁ꯭ꯋꯥꯏꯁꯤꯗ ꯑꯍꯥꯟꯕ ꯑꯣꯏꯅ ꯑꯣꯖꯥ ꯈꯤꯇꯪ ꯊꯝꯕꯤꯕ ꯌꯥꯕ꯭ꯔꯥ? ꯑꯣꯖꯥ, ꯊꯝꯕꯤꯌꯨ꯫ ꯚꯥꯔꯠꯀꯤ ꯑꯣꯏꯅ ꯚꯥꯔꯠꯇ ꯂꯩꯔꯤꯕ ꯌꯨꯅꯤꯚꯔꯁꯤꯇꯤ ꯃꯌꯥꯝꯁꯤ ꯀꯔꯝꯕ ꯐꯤꯕꯝꯗ ꯂꯩꯔꯤ, ꯃꯍꯩ ꯃꯁꯤꯡ ꯇꯝꯕꯤꯕ ꯇꯥꯛꯄꯤꯕꯁꯤ ꯃꯁꯤ ꯑꯐꯕ ꯐꯤꯕꯝꯗ ꯂꯩꯔꯤꯕ꯭ꯔꯥ, ꯀꯔꯝꯕ ꯃꯌꯥꯝꯅ ꯄꯥꯝꯅꯕ ꯃꯑꯣꯡꯗ ꯂꯩꯔꯤꯕ꯭ꯔꯥ ꯍꯥꯏꯕꯁꯤ ꯊꯤꯅꯅꯕꯒꯤꯗꯃꯛꯇ National Institutional Ranking Framework, NIRF ꯍꯥꯏꯕꯁꯤ ꯍꯧꯗꯣꯔꯛꯄꯅꯤ꯫ ꯍꯥꯏꯔꯤꯕꯁꯤꯒꯤ ꯃꯇꯨꯡ ꯏꯟꯅ ꯌꯨꯅꯤꯚꯔꯁꯤꯇꯤ, ꯇꯣꯉꯥꯟ ꯇꯣꯉꯥꯟꯕ ꯌꯨꯅꯤꯚꯔꯁꯤꯇꯤ ꯑꯃꯁꯨꯡ ꯀꯣꯂꯦꯖ ꯄꯨꯝꯅꯃꯛꯅ NIRFꯇ ꯆꯍꯤ ꯑꯍꯨꯝ ꯑꯍꯨꯝꯒꯤ ꯑꯣꯏꯕ ꯏꯟꯐꯣꯔꯃꯦꯁꯟ ꯃꯌꯥꯝ ꯑꯃ ꯃꯗꯨ ꯁꯕꯃꯤꯠ ꯇꯧꯔꯒ, ꯃꯗꯨꯒꯤ ꯃꯇꯨꯡ ꯏꯟꯅ ꯇꯧꯈ꯭ꯔꯤꯕ ꯗꯥꯇꯥꯁꯤꯡꯗꯨꯗ ꯕꯦꯁ ꯇꯧꯔꯒ ꯃꯗꯨ ꯍꯣꯠꯂꯕ ꯃꯇꯨꯡꯗ, ꯃꯗꯨꯒꯤ ꯃꯇꯨꯡ ꯏꯟꯅ ꯈ꯭ꯋꯥꯏꯗꯒꯤ ꯐꯕ ꯑꯣꯚꯔꯑꯣꯜ ꯑꯣꯏꯅ, ꯑꯣꯚꯔꯑꯣꯜ ꯍꯥꯏꯔꯛꯑꯒꯗꯤ ꯕꯦꯁꯤꯛ ꯏꯗꯨꯀꯦꯁꯟꯒꯤ ꯌꯨꯅꯤꯚꯔꯁꯤꯇꯤꯁꯤꯡ, ꯑꯗꯨꯒ ꯄ꯭ꯔꯣꯐꯦꯁꯅꯦꯜ ꯀꯣꯂꯦꯖꯁꯤꯡ ꯃꯌꯥꯝꯁꯤꯒꯤ ꯄꯨꯂꯞ ꯄꯨꯜꯂꯒ ꯑꯣꯚꯔꯑꯣꯜ ꯔꯦꯡꯀꯤꯡ ꯍꯥꯏꯕ ꯑꯃ ꯂꯩ꯫ ꯑꯗꯨꯒ ꯑꯃꯨꯛ ꯑꯣꯚꯔꯑꯣꯜ ꯅꯠꯇꯕꯗ ꯌꯨꯅꯤꯚꯔꯁꯤꯇꯤ ꯁꯤꯁꯇꯦꯝ ꯈꯛꯇꯒꯤ ꯑꯣꯏꯕ ꯔꯦꯡꯀꯤꯡ, ꯃꯗꯨꯒꯤ ꯀꯂꯝ ꯑꯃ ꯂꯩ꯫ ꯑꯗꯨꯒ ꯄ꯭ꯔꯣꯐꯦꯁꯅꯦꯜ ꯀꯣꯔꯁꯁꯤꯡꯒꯤ ꯏꯟꯖꯤꯅꯤꯌꯥꯔꯤꯡ ꯈꯛꯇꯒꯤ ꯑꯣꯏꯕ ꯔꯦꯡꯀꯤꯡ, ꯑꯗꯨꯒ ꯃꯦꯅꯦꯖꯃꯦꯟ ꯈꯛꯇꯒꯤ ꯑꯣꯏꯕ, ꯃꯦꯗꯤꯀꯦꯜ ꯁꯥꯏꯟꯁ ꯈꯛꯇꯒꯤ, ꯐꯥꯔꯃꯥꯀꯣꯂꯣꯖꯤꯒꯤ ꯍꯥꯏꯕ, ꯁꯨꯃꯥꯏꯅ ꯗꯤꯁꯤꯄ꯭ꯂꯤꯟ ꯁ꯭ꯄꯦꯁꯤꯐꯤꯛ ꯑꯣꯏꯕ ꯑꯗꯨꯝꯕ ꯔꯦꯡꯀꯤꯡꯁꯨ ꯂꯩꯔꯤ꯫ ꯑꯗꯨꯒꯤ ꯃꯅꯨꯡꯗ 2006ꯇꯒꯤ ꯔꯦꯡꯀꯤꯡ ꯁꯤꯁꯇꯦꯝꯁꯤ ꯆꯠꯅꯕ ꯍꯧꯔꯛꯏ꯫ ꯃꯔꯨꯑꯣꯏꯅ ꯄꯦꯔꯥꯃꯤꯇꯔ ꯃꯉꯥꯗ ꯌꯨꯝꯐꯝ ꯑꯣꯏꯔꯒ ꯌꯨꯅꯤꯚꯔꯁꯤꯇꯤꯁꯤ ꯐꯔꯤꯕ꯭ꯔꯥ ꯐꯠꯇ꯭ꯔꯤꯕ꯭ꯔꯥ, ꯇꯝꯕꯤꯕ, ꯑꯗꯒꯤ ꯁꯥꯇ꯭ꯔꯁꯤꯡꯅ ꯇꯝꯕ, ꯑꯣꯖꯥꯁꯤꯡꯅ ꯇꯥꯛꯄ, ꯑꯗꯒꯤ ꯇꯝꯅꯅꯕꯒꯤ ꯃꯗꯨꯒꯤ ꯐꯦꯁꯤꯂꯤꯇꯤ, ꯑꯗꯨꯒ ꯇꯝꯃꯨꯔꯤꯕ ꯃꯍꯩꯔꯣꯏꯁꯤꯡꯗꯨꯅ ꯄꯥꯁ ꯇꯧꯔꯕ ꯃꯇꯨꯡꯗ ꯃꯥꯒꯤ ꯒ꯭ꯔꯦꯖꯨꯑꯦꯁꯟ ꯑꯥꯎꯠꯀꯝꯗꯨ ꯀꯔꯤ ꯑꯣꯏꯈꯤ, ꯑꯗꯨꯒ ꯑꯃꯨꯛ ꯌꯨꯅꯤꯚꯔꯁꯤꯇꯤ ꯑꯃ ꯂꯤꯡꯕꯗ ꯌꯨꯅꯤꯚꯔꯁꯤꯇꯤꯒꯤ ꯑꯀꯣꯏꯕꯗ ꯂꯩꯔꯤꯕ ꯃꯗꯨꯒꯤ ꯈꯨꯜꯁꯤꯡꯗꯨꯒꯤꯗꯃꯛꯇ, ꯑꯗꯒꯤ ꯄ꯭ꯔꯖꯥꯒꯤ ꯀꯥꯟꯅꯅꯕ ꯌꯨꯅꯤꯚꯔꯁꯤꯇꯤꯅ ꯀꯔꯤ ꯀꯔꯤ ꯊꯧꯔꯥꯡ ꯂꯧꯈꯠꯂꯤ, ꯑꯥꯎꯠꯔꯤꯆ ꯑꯦꯟ ꯏꯟꯀ꯭ꯂꯨꯁꯤꯕꯤꯂꯤꯇꯤ, ꯑꯗꯨꯒ ꯌꯨꯅꯤꯚꯔꯁꯤꯇꯤ ꯑꯃ ꯂꯩꯔꯤꯕ ꯃꯁꯦ, ꯃꯁꯤꯒꯤ ꯃꯤꯌꯥꯝꯅ, ꯄ꯭ꯔꯖꯥꯅ, ꯑꯗꯨꯒ ꯑꯦꯝꯄ꯭ꯂꯣꯌꯔꯅ ꯀꯔꯝꯕ ꯃꯑꯣꯡꯗ ꯌꯨꯅꯤꯚꯔꯁꯤꯇꯤꯒꯤ ꯐꯤꯕꯝꯁꯤ ꯈꯜꯂꯤ ꯍꯥꯏꯕꯅꯆꯤꯡꯕ ꯄꯦꯔꯥꯃꯤꯇꯔ ꯃꯉꯥꯗ ꯌꯨꯝꯐꯝ ꯑꯣꯏꯔꯒ ꯇꯧꯕꯅꯦꯕ꯫ ꯇꯧꯕꯅꯤ꯫ ꯑꯣꯖꯥ, ꯑꯗꯨꯒ ꯑꯩꯈꯣꯏꯒꯤ ꯅꯣꯔꯠ ꯏꯁꯀꯤ ꯑꯣꯏꯅ ꯍꯥꯏꯇꯥꯔꯦꯅꯦ, ꯃꯃꯥꯡꯒꯤꯗ ꯑꯩꯈꯣꯏ ꯔꯦꯡꯀꯤꯡ ꯑꯗꯨꯝ ꯌꯥꯎꯈꯤꯕ꯭ꯔꯥ ꯍꯥꯏꯅ ꯈꯜꯂꯦ, ꯍꯟꯗꯛꯀꯤꯁꯤꯗꯗꯤ ꯀꯃꯥꯏꯅ, ꯀꯔꯤ ꯄꯣꯖꯤꯁꯟ ꯂꯩ? ꯅꯣꯔꯠ ꯏꯁꯀꯤ ꯌꯨꯅꯤꯚꯔꯁꯤꯇꯤ ꯈꯔꯗꯤ ꯍꯧꯔꯛꯄꯗꯒꯤ ꯍꯧꯅ ꯔꯦꯡꯀꯤꯡꯁꯤꯗ ꯐꯖꯅ ꯆꯠꯂꯛꯏ꯫ ꯈꯨꯗꯝ ꯑꯣꯏꯅ, ꯇꯦꯖꯄꯨꯔ ꯌꯨꯅꯤꯚꯔꯁꯤꯇꯤ ꯑꯁꯤ ꯑꯅꯧꯕ ꯌꯨꯅꯤꯚꯔꯁꯤꯇꯤ ꯑꯃ ꯑꯣꯏꯔꯒꯁꯨ, 2016ꯒꯤ ꯔꯦꯡꯀꯤꯡ ꯆꯠꯅꯕ ꯍꯧꯔꯛꯄ ꯃꯇꯝꯗ ꯃꯉꯥꯁꯨꯕ ꯔꯦꯡꯛꯇ ꯂꯥꯛꯈꯤ꯫ ꯑꯗꯨꯒꯤ ꯇꯞꯅ ꯇꯞꯅ ꯌꯨꯅꯤꯚꯔꯁꯤꯇꯤ ꯃꯌꯥꯝ ꯑꯃ, ꯑꯍꯥꯟꯕꯗꯗꯤ ꯌꯨꯅꯤꯚꯔꯁꯤꯇꯤ ꯃꯌꯥꯝ ꯑꯃ ꯔꯦꯡꯀꯤꯡꯁꯤꯗ ꯃꯗꯨꯗ ꯁꯔꯨꯛ ꯌꯥꯔꯝꯗꯕ ꯃꯌꯥꯝꯗꯨ ꯁꯔꯨꯛ ꯌꯥꯔꯛꯑꯕ ꯃꯇꯨꯡꯗꯗꯤ ꯇꯞꯅ ꯇꯞꯅ ꯄꯣꯖꯤꯁꯟ ꯍꯣꯡꯕ ꯂꯥꯛꯏ꯫ ꯑꯗꯨ ꯃꯔꯨꯑꯣꯏꯅ ꯍꯦꯛ ꯍꯧꯔꯛꯄꯗꯒꯤꯅ ꯉꯁꯤ ꯐꯥꯎꯕꯗ ꯉꯁꯥꯏꯒꯤ ꯇꯦꯖꯄꯨꯔ ꯌꯨꯅꯤꯚꯔꯁꯤꯇꯤ, ꯅꯦꯍꯨ, ꯑꯗꯒꯤ ꯃꯤꯖꯣꯔꯥꯝ ꯌꯨꯅꯤꯚꯔꯁꯤꯇꯤ, ꯒꯧꯍꯥꯇꯤ ꯌꯨꯅꯤꯚꯔꯁꯤꯇꯤ, ꯒꯧꯍꯥꯇꯤ ꯌꯨꯅꯤꯚꯔꯁꯤꯇꯤ, ꯑꯁꯥꯝ ꯌꯨꯅꯤꯚꯔꯁꯤꯇꯤ, ꯗꯤꯕ꯭ꯔꯨꯒꯔ ꯌꯨꯅꯤꯚꯔꯁꯤꯇꯤ ꯍꯥꯏꯔꯤꯕ ꯌꯨꯅꯤꯚꯔꯁꯤꯇꯤꯁꯤꯡ ꯑꯁꯤ ꯏꯚꯟ ꯅꯥꯒꯥꯂꯦꯟ ꯌꯨꯅꯤꯚꯔꯁꯤꯇꯤꯕꯨ 100ꯒꯤ ꯃꯅꯨꯡꯗ ꯑꯗꯨꯝ ꯌꯥꯎꯔꯛꯏ꯫ ꯅꯥꯒꯥꯂꯦꯟ ꯌꯨꯅꯤꯚꯔꯁꯤꯇꯤꯁꯤ ꯆꯍꯤ ꯑꯃ 2018ꯗ ꯌꯥꯎꯏ꯫ ꯇ꯭ꯔꯤꯄꯨꯔꯥ ꯌꯨꯅꯤꯚꯔꯁꯤꯇꯤꯁꯤ ꯆꯍꯤ ꯑꯃ ꯌꯥꯎꯏ꯫ ꯔꯥꯖꯤꯕ ꯒꯥꯟꯙꯤ ꯌꯨꯅꯤꯚꯔꯁꯤꯇꯤ ꯑꯔꯨꯅꯥꯆꯜ ꯆꯍꯤ ꯑꯃ ꯌꯥꯎꯏ꯫ ꯑꯗꯨꯕꯨ ꯂꯥꯏꯕꯛ ꯊꯤꯕꯗꯤ ꯃꯅꯤꯄꯨꯔ ꯌꯨꯅꯤꯚꯔꯁꯤꯇꯤꯒꯤ ꯑꯣꯏꯅ ꯍꯦꯛ NIRFꯁꯤ ꯍꯧꯗꯣꯔꯛꯄꯗꯒꯤ ꯍꯧꯖꯤꯛ ꯐꯥꯎꯕ ꯃꯅꯤꯄꯨꯔ ꯌꯨꯅꯤꯚꯔꯁꯤꯇꯤ ꯚꯥꯔꯠꯀꯤ ꯑꯣꯏꯅ ꯈ꯭ꯋꯥꯏꯗꯒꯤ ꯐꯕ ꯌꯨꯅꯤꯚꯔꯁꯤꯇꯤ 100ꯒꯤ ꯃꯅꯨꯡꯗ ꯆꯟꯕ ꯉꯝꯗꯕꯒꯤ ꯐꯤꯕꯝꯗ ꯂꯩꯔꯤ꯫ ꯑꯣꯀꯦ꯫ ꯑꯣꯖꯥ, ꯄꯨꯟꯅ ꯑꯩꯈꯣꯏꯒꯤ ꯏꯟꯗꯤꯌꯥꯒꯤ ꯑꯣꯏꯅ ꯑꯩꯈꯣꯏꯒꯤ ꯌꯨꯅꯤꯚꯔꯁꯤꯇꯤꯁꯦ ꯃꯁꯤꯡ ꯀꯌꯥꯝ ꯄꯨꯟꯅ ꯂꯩꯌꯦꯅ ꯑꯩꯈꯣꯏ ꯂꯧꯏ? ꯌꯨꯅꯤꯚꯔꯁꯤꯇꯤ ꯏꯟꯗꯤꯌꯥꯒꯤ ꯑꯣꯏꯅ ꯆꯥꯎꯔꯥꯛꯅ ꯑꯁꯦꯡꯕ ꯃꯁꯤꯡ ꯆꯞ ꯆꯥꯕꯗꯨꯗꯤ ꯍꯥꯏꯕ ꯉꯝꯗ꯭ꯔꯦ, ꯑꯗꯨꯕꯨ ꯌꯨꯅꯤꯚꯔꯁꯤꯇꯤꯁꯤ ꯆꯥꯎꯔꯥꯛꯅ 400ꯒꯤ ꯃꯊꯛꯇ ꯂꯩꯔꯤꯕꯅꯤ꯫ ꯑꯗꯩ 400ꯒꯤ ꯃꯅꯨꯡꯗ ꯃꯈꯣꯏꯅ ꯄꯤꯔꯤꯁꯤ ꯃꯅꯤꯄꯨꯔ ꯌꯨꯅꯤꯚꯔꯁꯤꯇꯤꯁꯤ 100ꯒꯤ ꯃꯅꯨꯡꯗ ꯌꯥꯎꯗꯦ꯫ ꯑꯗꯨꯒ ꯑꯍꯥꯟꯕꯒꯤ ꯑꯍꯨꯝꯂꯛꯁꯤꯗ ꯃꯅꯤꯄꯨꯔ ꯌꯨꯅꯤꯚꯔꯁꯤꯇꯤꯁꯤ 101ꯗꯒꯤꯅ 150 ꯐꯥꯎꯒꯤ ꯑꯃ ꯒ꯭ꯔꯨꯄꯤꯡ ꯊꯝꯃꯤ꯫ ꯑꯗꯨꯒꯤ ꯒ꯭ꯔꯨꯞꯇꯨꯗꯗꯤ ꯌꯥꯎꯕ꯫ ꯑꯗꯨꯒ ꯃꯃꯥꯡꯒꯤ 2019ꯗꯗꯤ ꯑꯗꯨꯁꯨ 150 ꯐꯥꯎꯗ ꯌꯥꯎꯗ꯭ꯔꯦꯕ꯫ 151ꯗꯒꯤꯅ 200 ꯐꯥꯎꯒꯤ ꯃꯔꯛ ꯑꯗꯨꯗ ꯂꯩꯔꯦ ꯃꯅꯤꯄꯨꯔ ꯌꯨꯅꯤꯚꯔꯁꯤꯇꯤ꯫ ꯇꯥꯃꯣꯕꯤ, ꯑꯩꯈꯣꯏꯒꯤ ꯍꯧꯖꯤꯛ ꯑꯣꯖꯥꯅꯁꯨ ꯇꯥꯛꯄꯤꯈ꯭ꯔꯦ, ꯇꯁꯦꯡꯅ ꯑꯩꯈꯣꯏꯒꯤ ꯂꯩꯔꯤꯕ ꯄꯣꯖꯤꯁꯟꯁꯤ ꯃꯅꯤꯄꯨꯔ ꯌꯨꯅꯤꯚꯔꯁꯤꯇꯤꯁꯤ ꯍꯦꯛ ꯍꯧꯒꯠꯂꯛꯄꯗꯒꯤ NIRFꯁꯤ ꯑꯩꯈꯣꯏꯒꯤ ꯐ꯭ꯔꯦꯝ ꯇꯧꯔꯛꯄꯁꯤꯗꯒꯤ ꯃꯔꯨꯑꯣꯏꯅ ꯑꯩꯈꯣꯏ ꯔꯦꯡꯀꯤꯡꯁꯤꯗꯩꯗ ꯇꯣꯞ 100 ꯐꯥꯎꯕꯒꯤ ꯃꯅꯨꯡꯗ ꯌꯥꯎꯗꯅ ꯂꯥꯛꯄꯁꯦ꯫ ꯁ꯭ꯋꯥꯏꯁꯤꯗ ꯇꯥꯃꯣꯕꯤ ꯀꯔꯤ ꯍꯥꯏꯅ, ꯇꯥꯃꯣꯒꯤ ꯚ꯭ꯌꯨ ꯀꯔꯤ ꯍꯥꯏꯅ ꯊꯝꯕꯤꯅꯤꯡꯉꯤ? ꯍꯣꯏ, ꯇꯁꯦꯡꯕꯗꯤ ꯑꯣꯖꯥꯁꯨ ꯇꯥꯛꯄꯤꯈ꯭ꯔꯦ꯫ ꯉꯁꯥꯏꯒꯤ ꯔꯦꯡꯀꯤꯡꯁꯤꯗꯩꯗ ꯇꯣꯉꯥꯟ ꯇꯣꯉꯥꯟꯕ ꯀꯦꯇꯦꯒꯣꯔꯤ ꯈꯔ ꯂꯦꯞꯄꯤ꯫ ꯇꯁꯦꯡꯅ ꯁꯥꯇ꯭ꯔ ꯌꯥꯝ ꯄꯨꯊꯣꯛꯄ ꯉꯥꯛꯇꯁꯨ ꯑꯣꯏꯗꯦ꯫ ꯁꯥꯇ꯭ꯔ ꯄꯨꯊꯣꯛꯄꯗꯨꯗꯤ ꯑꯩꯅ ꯈꯟꯕꯗ 40%ꯒꯨꯝꯕ ꯑꯣꯏꯔꯝꯒꯗꯧ ꯃꯥꯜꯂꯤ ꯃꯥꯒꯤ ꯒ꯭ꯔꯦꯗꯁꯦ꯫ ꯑꯗꯒꯤ ꯏꯝꯄ꯭ꯂꯣꯌꯔꯒꯤ 10%, ꯑꯗꯒꯤ ꯑꯣꯖꯥꯁꯤꯡꯒ ꯁꯥꯇ꯭ꯔꯁꯤꯡꯒꯤ ꯔꯦꯁꯤꯌꯣꯗ 20%, ꯁꯨꯃꯥꯏꯅ ꯈꯔ ꯄꯥꯔꯁꯦꯟꯇꯦꯖ ꯈꯔ ꯄꯤꯅꯕꯅꯦ꯫ ꯑꯩ ꯆꯞ ꯆꯥꯕ ꯑꯗꯨꯃꯛꯀꯤꯗꯤ ꯌꯥꯝ ꯗꯤꯇꯦꯜ ꯔꯤꯄꯣꯔꯠꯃꯛꯇꯤ ꯂꯩꯖꯗ꯭ꯔꯦ꯫ ꯑꯗꯨꯅ ꯁꯤꯒꯨꯝꯕ ꯐꯤꯕꯝꯁꯤ ꯌꯦꯡꯉꯒ ꯃꯅꯤꯄꯨꯔ ꯌꯨꯅꯤꯚꯔꯁꯤꯇꯤꯁꯤꯗ ꯑꯩꯈꯣꯏꯅ ꯔꯦꯡꯀꯤꯡꯁꯤ, ꯑꯩꯅ ꯄ꯭ꯔꯖꯦꯟ ꯔꯦꯡꯀꯤꯡꯁꯤ 276ꯔ ꯀꯩꯅꯣ ꯑꯣꯏꯕ ꯃꯥꯜꯂꯦ ꯀꯨꯝꯁꯤꯒꯤ ꯀꯩꯅꯣꯁꯦ꯫ ꯑꯗ ꯑꯣꯖꯥꯅ ꯍꯧꯖꯤꯛ ꯊꯝꯕꯤꯕꯗ ꯌꯨꯅꯤꯚꯔꯁꯤꯇꯤ ꯃꯁꯤꯡꯗꯣ ꯑꯩ ꯈꯤꯇꯪ ꯀꯔꯦꯛꯁꯟ ꯃꯆꯥ ꯑꯃꯇꯪ ꯇꯧꯖꯔꯛꯀꯦ꯫ ꯑꯩꯈꯣꯏ UGCꯒꯤ ꯋꯦꯕꯁꯥꯏꯠꯇ ꯌꯥꯎꯕꯒꯤ ꯃꯇꯨꯡ ꯏꯟꯅ ꯏꯟꯗꯤꯌꯥꯗ 874 ꯌꯨꯅꯤꯚꯔꯁꯤꯇꯤ ꯂꯩ꯫ ꯁꯤ ꯁꯦꯞꯇꯦꯝꯕꯔ 25, 2018ꯒꯤ ꯔꯦꯀꯣꯔꯗꯅꯦ꯫ ꯑꯗꯨꯒ 47ꯁꯤꯅ ꯁꯦꯟꯇ꯭ꯔꯦꯜ ꯌꯨꯅꯤꯚꯔꯁꯤꯇꯤ ꯑꯣꯏꯕ, ꯑꯁꯤ ꯃꯅꯤꯄꯨꯔ ꯌꯨꯅꯤꯚꯔꯁꯤꯇꯤꯁꯨ ꯁꯦꯟꯇ꯭ꯔꯦꯜ ꯑꯣꯏꯔꯦꯗꯅ꯫ ꯑꯗꯨꯒ 391ꯅ ꯁ꯭ꯇꯦꯠ ꯌꯨꯅꯤꯚꯔꯁꯤꯇꯤ ꯑꯣꯏꯕ, ꯑꯗꯨꯒ 311ꯁꯤꯅ ꯗꯤꯝ ꯌꯨꯅꯤꯚꯔꯁꯤꯇꯤ ꯑꯣꯏꯕ, ꯑꯩꯈꯣꯏ DM ꯀꯣꯂꯦꯖꯀꯤ ꯁꯨꯃꯥꯏꯅ ꯗꯤꯝ ꯌꯨꯅꯤꯚꯔꯁꯤꯇꯤ ꯁꯦꯝꯃꯩ ꯁꯨꯃꯥꯏꯅ꯫ ꯁꯤꯗꯩꯗ ꯃꯄꯨꯡ ꯑꯣꯏꯅ ꯑꯩꯈꯣꯏꯁꯦ ꯀꯩꯅꯣꯅꯦ, ꯌꯨꯅꯤꯚꯔꯁꯤꯇꯤ ꯐꯒꯠꯍꯟꯕ ꯍꯥꯏꯁꯤꯗꯩꯗ ꯈ꯭ꯋꯥꯏ ꯃꯔꯨ ꯑꯣꯏꯔꯤꯁꯤ, ꯈ꯭ꯋꯥꯏ ꯑꯆꯧꯕ ꯊꯧꯗꯥꯡ ꯂꯧꯔꯤꯁꯤ VCꯅꯤ꯫ VCꯁꯤ ꯑꯩꯈꯣꯏꯅ, ꯑꯩꯈꯣꯏ ꯏꯟꯗꯤꯌꯥꯒꯤ ꯆꯠꯅꯕꯤꯗꯗꯤ VCꯁꯤ ꯀꯃꯥꯏꯅ ꯇꯧꯒꯦꯗ, ꯑꯩꯈꯣꯏꯒꯤ ꯃꯤꯅꯤꯁꯇ꯭ꯔꯤ ꯑꯣꯐ ꯍ꯭ꯌꯨꯃꯟ ꯔꯤꯁꯣꯔꯁ ꯗꯤꯕꯂꯞꯃꯦꯟꯅ ꯆꯥꯟꯕ ꯃꯤꯗꯨꯅ ꯈꯟꯕ ꯉꯥꯛꯇ ꯑꯣꯏꯅ ꯇꯧꯋꯦ꯫ ꯃꯇꯝ ꯃꯇꯝꯒꯤ ꯒꯣꯔꯃꯦꯟꯗꯤ, ND ꯑꯣꯏꯕ ꯌꯥꯏ, UP ꯑꯣꯏꯕ ꯌꯥꯏ, ꯋꯥꯠꯑꯦꯚꯔ ꯑꯣꯏꯅꯤꯡꯕ ꯑꯣꯏꯖꯔꯁꯨ꯫ ꯑꯗꯨꯃꯥꯏꯅ ꯇꯧꯗꯅ ꯉꯁꯥꯏ ꯑꯦꯀꯥꯗꯃꯤꯀꯦꯂꯤ, ꯑꯦꯗꯃꯤꯅꯤꯁꯇ꯭ꯔꯦꯇꯤꯚꯂꯤ ꯃꯥꯁꯤ ꯌꯥꯝ ꯐꯖꯅ ꯈꯪꯕ ꯃꯤ, ꯑꯍꯩꯕ ꯃꯤ ꯑꯣꯏꯒꯗꯕꯗꯨ, ꯑꯆꯥꯟꯕ ꯃꯤ ꯈꯜꯂꯛꯑꯕꯅꯤꯅ ꯃꯗꯨꯒꯤ ꯄꯣꯠꯁꯦ ꯍꯦꯛ ꯍꯦꯛ ꯑꯍꯣꯕ ꯑꯃ ꯂꯥꯛꯄ꯫ ꯑꯗꯒꯤ ꯈ꯭ꯋꯥꯏꯗꯒꯤ ꯃꯔꯨꯑꯣꯏꯕ ꯐꯦꯛꯇꯔꯁꯤ ꯇꯥꯃꯣꯅ VCꯒꯤ ꯔꯣꯜꯁꯤꯃ ꯌꯥꯝ ꯆꯥꯎꯕꯒꯤ ꯋꯥꯐꯝꯁꯤꯃ ꯇꯥꯛꯄꯤꯔꯦ꯫ ꯑꯩ ꯃꯊꯪꯗ ꯑꯗꯨꯝ ꯂꯥꯛꯆꯒꯦ ꯇꯥꯃꯣ꯫ ꯑꯣꯖꯥ ꯄ꯭ꯔꯤꯌꯣꯀꯨꯃꯥꯔꯗ ꯂꯥꯛꯆꯅꯤꯡꯉꯤꯁꯦ, ꯑꯣꯖꯥ, ꯑꯩꯈꯣꯏꯒꯤ ꯇꯥꯃꯣꯕꯤꯅꯕꯨꯗꯤ ꯃꯗꯨꯒꯤ ꯆꯥꯎꯔꯥꯛꯄ ꯑꯃ ꯍꯧꯖꯤꯛ ꯊꯝꯕꯤꯈ꯭ꯔꯦ꯫ ꯑꯗꯣ ꯃꯔꯨꯑꯣꯏꯅ ꯑꯩꯈꯣꯏꯒꯤ ꯍꯧꯖꯤꯛꯀꯤ ꯂꯩꯔꯤꯕ ꯀꯟꯗꯤꯁꯟꯁꯤꯗꯩꯗ ꯍꯥꯏꯇꯥꯔꯦ, ꯑꯋꯥꯡ ꯅꯣꯡꯄꯣꯛ ꯂꯝꯗꯝꯒꯤꯗꯤ ꯏꯚꯟ ꯅꯥꯒꯥꯂꯦꯟꯐꯧꯗ 95ꯇ ꯌꯥꯎꯈ꯭ꯔꯕꯅꯤ꯫ ꯑꯗꯣ ꯑꯩꯈꯣꯏꯒꯤ ꯁꯤꯗꯩꯗ ꯍꯧꯖꯤꯛ ꯂꯩꯔꯤꯕ ꯑꯣꯖꯥ ꯗꯣꯔꯦꯟꯗ꯭ꯔꯖꯤꯅ ꯐꯣꯡꯗꯣꯛꯈꯤꯕꯁꯤꯗꯩꯗ ꯑꯣꯖꯥꯒꯤ ꯋꯥꯈꯜꯗ ꯀꯔꯤꯅ ꯀꯃꯥꯏꯅ ꯐꯣꯡꯗꯣꯛꯄꯤꯕꯤ? ꯇꯁꯦꯡꯕꯗꯤ ꯑꯩꯈꯣꯏꯒꯤ ꯌꯨꯅꯤꯚꯔꯁꯤꯇꯤꯁꯤꯡꯒꯤ ꯍꯦꯛ ꯌꯦꯡꯕꯗ ꯃꯉꯣꯟꯗ ꯑꯩꯈꯣꯏꯒꯤ ꯑꯦꯀꯥꯗꯃꯤꯛ ꯑꯦꯟꯚꯥꯏꯔꯟꯃꯦꯟ ꯍꯥꯏꯕ ꯑꯃ ꯂꯩ꯫ ꯃꯁꯤ ꯁꯨꯝ ꯑꯩꯅ ꯈꯟꯕꯗ ꯏꯋꯥꯠ ꯋꯥꯠꯄꯗꯧꯅ ꯎꯏ꯫ ꯃꯔꯝꯗꯤ ꯑꯦꯀꯥꯗꯃꯤꯛ ꯑꯦꯟꯚꯥꯏꯔꯟꯃꯦꯟ ꯍꯥꯏꯁꯤ ꯑꯦꯅꯤ ꯃꯤ ꯑꯃꯅ, ꯚꯤꯖꯤꯇꯔ ꯑꯃꯅ ꯆꯪꯉꯒ ꯌꯦꯡꯕꯗ ꯍꯥꯏꯔꯞ ꯑꯗꯨꯝ ꯈꯪꯉꯤ꯫ ꯃꯔꯝꯗꯤ ꯌꯨꯅꯤꯚꯔꯁꯤꯇꯤ ꯑꯃꯅ ꯌꯥꯝꯅ ꯁ꯭ꯇ꯭ꯔꯤꯛꯂꯤ ꯑꯦꯟꯚꯥꯏꯔꯟꯃꯦꯟ ꯑꯐꯕ ꯌꯨꯅꯤꯚꯔꯁꯤꯇꯤ ꯑꯃꯅ ꯂꯩꯔꯤꯁꯤ, ꯁꯥꯇ꯭ꯔ ꯈꯨꯗꯤꯡꯃꯛ, ꯑꯣꯖꯥ ꯈꯨꯗꯤꯡꯃꯛ ꯑꯣꯐꯤꯁ ꯑꯋꯥꯔꯁꯤꯗ ꯃꯥꯏ ꯃꯥꯏ ꯇꯧꯗꯧ ꯃꯊꯧ ꯇꯧꯗꯨꯅ ꯂꯩ꯫ ꯑꯌꯨꯛ ꯉꯟꯇꯥꯗ ꯂꯥꯏꯔꯤꯛ ꯄꯥꯕ, ꯑꯗꯒꯤ ꯑꯣꯖꯥꯁꯤꯡꯁꯨ ꯀ꯭ꯂꯥꯁꯇ ꯆꯪꯗ꯭ꯔꯤꯉꯩꯗ ꯄ꯭ꯔꯤꯄꯦꯔꯦꯁꯟ ꯐꯖꯅ ꯇꯧꯕ, ꯑꯗꯒꯤ ꯁꯥꯇ꯭ꯔꯁꯤꯡꯁꯨ ꯄ꯭ꯔꯤꯄꯦꯔꯦꯁꯟ ꯇꯧꯔꯕ ꯃꯇꯨꯡꯗ ꯑꯃꯨꯛ ꯑꯣꯖꯥꯅ ꯇꯥꯛꯏꯁꯤꯗꯒꯤ ꯍꯦꯟꯅ ꯀꯟꯐꯔꯃꯦꯁꯟ ꯄꯥꯝꯅ ꯂꯥꯏꯕ꯭ꯔꯦꯔꯤ ꯆꯪꯉꯒ ꯄꯥꯅꯕ ꯍꯣꯠꯅꯔꯛꯄ꯫ ꯍꯥꯏꯗꯤ ꯁꯥꯇ꯭ꯔꯒꯤ ꯂꯥꯏꯐ ꯑꯃꯗ ꯁꯨꯡꯁꯪ ꯁꯪꯗꯦꯕ ꯐ꯭ꯔꯤꯂꯤ ꯋꯥꯔꯤ ꯁꯥꯟꯅꯕ ꯃꯇꯝꯁꯦ꯫ ꯑꯗꯨꯕꯨ ꯂꯥꯏꯕꯛ ꯊꯤꯗꯅ ꯌꯨꯅꯤꯚꯔꯁꯤꯇꯤ ꯑꯩꯈꯣꯏ ꯈꯔꯗꯗꯤ ꯁꯥꯇ꯭ꯔꯁꯦ ꯁꯨꯝ ꯒ꯭ꯔꯨꯞ ꯒ꯭ꯔꯨꯞ ꯀꯣꯏꯆꯠ ꯀꯣꯏꯆꯠ ꯆꯠꯂ ꯃꯄꯥꯟꯗ ꯂꯩꯌꯦꯕ꯫ ꯃꯁꯤ ꯑꯦꯟꯚꯥꯏꯔꯟꯃꯦꯟ ꯐꯠꯇꯕꯒꯤ ꯈꯨꯗꯝꯅꯤ꯫ ꯑꯗꯨꯒ ꯑꯅꯤꯁꯨꯕꯗ ꯑꯩꯈꯣꯏꯒꯤ ꯐꯦꯀꯜꯇꯤꯁꯤꯡꯁꯤꯅ ꯑꯩꯈꯣꯏꯒꯤ ꯇꯤꯆꯤꯡꯒꯤ ꯂꯔꯅꯤꯡꯒꯤꯗ ꯃꯊꯛꯇ ꯔꯤꯁꯔꯁꯀꯤꯗ ꯂꯦꯕꯁꯤꯡꯁꯤ ꯐꯖꯅ ꯄ꯭ꯔꯤꯄꯦꯔꯦꯁꯟ ꯇꯧꯗꯅ ꯀꯩ ꯇꯧꯅꯤ, ꯃꯊꯪꯗ ꯑꯞꯒ꯭ꯔꯦꯗ ꯀꯔꯝꯍꯥꯏꯅ ꯇꯧꯅꯤ, ꯀꯩ ꯏꯝꯄ꯭ꯔꯨꯚꯃꯦꯟ ꯀꯔꯝꯍꯥꯏꯅ ꯇꯧꯅꯤ ꯀꯥꯏꯅ ꯁꯤꯟꯁꯤꯌꯔꯂꯤ ꯈꯜꯂꯀꯥꯟꯗ ꯃꯣꯏꯒꯤ ꯑꯩꯈꯣꯏ ꯁ꯭ꯇꯦꯠꯀꯤ ꯅꯠꯇ꯭ꯔꯒ ꯅꯦꯁꯟꯒꯤ ꯃꯔꯨꯑꯣꯏꯕ ꯄ꯭ꯔꯣꯖꯦꯛ ꯂꯧꯅꯅꯕ ꯌꯥꯎꯅꯕ ꯀꯩ ꯇꯧꯁꯤꯒꯦ ꯀꯥꯏꯅ ꯈꯜꯂꯀꯥꯟꯗ ꯑꯩꯈꯣꯏ ꯄ꯭ꯂꯥꯟ ꯇꯧ ꯈꯣꯠꯇꯅ ꯏꯟꯐ꯭ꯔꯥꯁ꯭ꯇ꯭ꯔꯛꯆꯔꯁꯤ ꯑꯩꯈꯣꯏꯅ ꯁꯤ ꯂꯧꯅꯕ ꯁꯤ ꯄ꯭ꯔꯤꯄꯦꯔꯦꯁꯟ ꯇꯧꯗ꯭ꯔꯗꯤ ꯌꯥꯔꯣꯏ, ꯁꯤ ꯇꯧꯒꯦ, ꯁꯤꯗ ꯍꯥꯏꯗꯤ ꯔꯤꯀ꯭ꯋꯥꯏꯔꯃꯦꯟ ꯃꯌꯥꯝꯁꯤꯡꯁꯤ, ꯁꯤ ꯕꯤꯜꯗꯤꯡ ꯕ꯭ꯂꯣꯛꯁꯤꯡꯁꯤ ꯁꯦꯝꯒꯠꯅꯕꯒꯤ ꯁꯤꯟꯁꯤꯌꯔ ꯑꯦꯇꯦꯝ ꯑꯃ, ꯁꯝꯅ ꯍꯥꯏꯔꯕꯗꯤ ꯚꯤꯖꯟ ꯑꯃꯒ ꯂꯣꯏꯅꯅ ꯑꯗꯨꯒꯨꯝꯕ ꯑꯃ ꯆꯪꯉꯦ꯫ ꯑꯗꯣ ꯃꯗꯨ ꯋꯥꯠꯄꯅ ꯃꯔꯝ ꯑꯣꯏꯔꯀꯥꯟꯗ ꯑꯦꯀꯥꯗꯃꯤꯛ ꯑꯦꯟꯚꯥꯏꯔꯟꯃꯦꯟ ꯍꯥꯏꯕꯁꯤ ꯀꯌꯥꯝ ꯃꯔꯨ ꯑꯣꯏꯒꯦꯕꯨ, ꯃꯁꯤ ꯂꯩꯕ ꯖꯒꯥꯗ ꯑꯣꯖꯥꯁꯨ ꯁꯥꯇ꯭ꯔꯁꯨ ꯁ꯭ꯇꯥꯐꯁꯨ ꯀꯩꯁꯨ ꯂꯣꯏꯅꯃꯛ ꯌꯥꯝ ꯏꯪꯅ ꯆꯤꯛꯅ ꯃꯊꯧ ꯇꯧꯅꯩꯌꯦꯕ꯫ ꯅꯠꯇ꯭ꯔꯗꯤ ꯀꯦꯑꯣꯁ ꯑꯃ ꯂꯥꯛꯑꯀꯥꯟꯗ ꯃꯤ ꯑꯃꯠꯇ ꯃꯊꯧ ꯏꯔꯦꯅ ꯇꯧꯗꯕ, ꯏꯆꯥꯏ ꯆꯥꯏꯅ ꯂꯩꯔꯀꯥꯟꯗ ꯁꯤꯒꯤ ꯑꯦꯟꯚꯥꯏꯔꯟꯃꯦꯟꯁꯤ ꯃꯥꯡꯁꯤꯜꯂꯛꯑꯦꯕ꯫ ꯑꯃꯨꯛꯇꯪ ꯃꯥꯡꯈ꯭ꯔꯒꯗꯤ ꯌꯥꯝ ꯀꯨꯏꯅ ꯃꯥꯡꯉꯦ ꯃꯁꯤꯗꯤ꯫ ꯑꯣꯖꯥ ꯗꯣꯔꯦꯟꯗ꯭ꯔꯖꯤꯠ, ꯑꯣꯖꯥ, ꯑꯩꯈꯣꯏꯒꯤ ꯍꯧꯖꯤꯛ ꯂꯩꯔꯤꯕ ꯀꯩꯅꯣꯁꯦ, ꯃꯥꯒꯤ ꯄꯦꯔꯥꯃꯤꯇꯔ ꯈꯥꯏꯗꯣꯛꯏ ꯍꯥꯏꯕꯒꯤ ꯋꯥꯐꯝ ꯑꯃ ꯄꯟꯕꯤꯈ꯭ꯔꯦ꯫ ꯑꯣꯖꯥ, ꯄꯦꯔꯥꯃꯤꯇꯔꯁꯤꯡꯗꯣ ꯀꯔꯤ ꯀꯔꯤꯗ ꯕꯦꯁ ꯇꯧꯔꯀꯥꯟꯗ ꯃꯁꯤꯒꯤ ꯔꯦꯡꯀꯤꯡ ꯁꯤꯁꯇꯦꯝꯁꯤ ꯂꯥꯛꯏꯅꯣꯗꯣ ꯑꯣꯖꯥ ꯑꯃꯨꯛꯇꯪ ꯈꯔ ꯗꯤꯇꯦꯜ ꯑꯣꯏꯅ ꯊꯝꯕꯤꯌꯨ꯫ ꯄꯦꯔꯥꯃꯤꯇꯔꯁꯤ ꯄꯨꯟꯅ ꯄꯦꯔꯥꯃꯤꯇꯔ ꯃꯉꯥꯅꯤ꯫ ꯏꯍꯥꯟ ꯍꯥꯟꯕ ꯄꯦꯔꯥꯃꯤꯇꯔꯁꯤ ꯇꯤꯆꯤꯡ, ꯂꯔꯅꯤꯡ ꯑꯦꯟ ꯔꯤꯁꯣꯔꯁ ꯍꯥꯏꯅ ꯀꯧꯏ꯫ ꯑꯗꯨꯅ ꯄꯦꯔꯥꯃꯤꯇꯔ ꯃꯉꯥꯁꯤꯒꯤ ꯅꯝꯕꯔ 100 100 ꯂꯣꯏꯅ ꯂꯩꯒꯗꯣꯏꯅꯤ꯫ ꯑꯗꯨꯒꯤ ꯃꯅꯨꯡꯗ ꯑꯃꯨꯛ ꯇꯤꯆꯤꯡ, ꯂꯔꯅꯤꯡ, ꯔꯤꯁꯣꯔꯁꯁꯤꯗ ꯅꯝꯕꯔ 100 ꯑꯣꯏꯕꯒ ꯂꯣꯏꯅꯅ ꯃꯉꯣꯟꯗ ꯔꯦꯡꯀꯤꯡ ꯋꯦꯠ ꯐꯦꯛꯇꯔ ꯑꯃ, 0.3 ꯍꯥꯏꯕ ꯑꯃ ꯂꯩꯔꯤ꯫ ꯑꯗꯨꯒ ꯑꯅꯤꯁꯨꯕ ꯄꯦꯔꯥꯃꯤꯇꯔꯅ ꯔꯤꯁꯔꯁ ꯑꯦꯟ ꯄ꯭ꯔꯣꯐꯦꯁꯅꯦꯜ ꯄ꯭ꯔꯦꯛꯇꯤꯁ꯫ ꯁꯤꯁꯨ ꯇꯣꯇꯦꯜ ꯃꯥꯔꯛ 100, ꯑꯗꯨ ꯔꯦꯡꯀꯤꯡ ꯋꯦꯠ 0.3ꯅꯤ꯫ ꯑꯅꯤꯁꯤ ꯉꯁꯥꯏꯒꯤ ꯋꯦꯠ ꯐꯦꯛꯇꯔ ꯆꯥꯎꯕ ꯉꯥꯛꯇꯅꯤ꯫ ꯑꯗꯨꯒ ꯑꯍꯨꯝꯁꯨꯕꯗ ꯒ꯭ꯔꯦꯖꯨꯑꯦꯁꯟ ꯑꯥꯎꯠꯀꯝ ꯍꯥꯏꯕꯅꯤ꯫ ꯃꯁꯤꯗ ꯔꯦꯡꯀꯤꯡ ꯋꯦꯠꯁꯤ 0.2 ꯑꯣꯏ꯫ ꯑꯗꯨꯒ ꯃꯔꯤꯁꯨꯕꯅ ꯑꯥꯎꯠꯔꯤꯆ ꯑꯦꯟ ꯏꯟꯀ꯭ꯂꯨꯁꯤꯕꯤꯂꯤꯇꯤ ꯍꯥꯏꯕꯅꯤ꯫ ꯁꯤꯒꯤ ꯔꯦꯡꯀꯤꯡ ꯋꯦꯠꯁꯤ 0.1ꯅꯤ, ꯑꯗꯨꯒ ꯄꯥꯔꯁꯦꯞꯁꯟ ꯔꯦꯡꯀꯤꯡ ꯋꯦꯠꯇ 0.1ꯅꯤ꯫ ꯑꯗꯨꯅ ꯍꯥꯏꯔꯤꯕ ꯄꯦꯔꯥꯃꯤꯇꯔ ꯃꯉꯥꯁꯤꯗ ꯌꯦꯡꯉꯛꯄꯅꯤ꯫ ꯑꯗꯨ ꯃꯅꯤꯄꯨꯔ ꯌꯨꯅꯤꯚꯔꯁꯤꯇꯤꯒꯤ ꯑꯣꯏꯅ ꯆꯍꯤ 3-4ꯁꯤꯗ ꯉꯁꯥꯏꯒꯤ ꯑꯩꯈꯣꯏꯒꯤ ꯃꯔꯨꯑꯣꯏꯕ ꯇꯤꯆꯤꯡ ꯂꯥꯔꯅꯤꯡꯒꯤ ꯃꯇꯥꯡꯗ, ꯑꯗꯨꯒ ꯔꯤꯁꯔꯁꯀꯤ ꯃꯇꯥꯡꯗ ꯑꯩꯈꯣꯏ NIRFꯇ ꯄꯣꯏꯟꯠꯇꯨ ꯐꯖꯅ ꯐꯪꯅꯉꯥꯏ ꯂꯩ꯫ ꯑꯗꯨꯒ ꯃꯁꯤꯗ ꯑꯣꯐꯤꯁ ꯑꯦꯗꯃꯤꯅꯤꯁꯇ꯭ꯔꯦꯁꯟ ꯀꯔꯤ ꯀꯔꯤꯒꯤ ꯃꯗꯨꯒꯤ ꯏꯝꯄꯦꯛ ꯑꯃꯁꯨ ꯂꯩ꯫ ꯑꯗꯨꯅ ꯃꯅꯤꯄꯨꯔ ꯌꯨꯅꯤꯚꯔꯁꯤꯇꯤꯗ ꯃꯇꯝ ꯀꯨꯏꯅ ꯉꯁꯥꯏꯒꯤ ꯐꯨꯜ ꯔꯦꯖꯤꯁꯇ꯭ꯔꯥꯔ ꯂꯩꯇꯕ, ꯑꯗꯒꯤ ꯀꯟꯇ꯭ꯔꯣꯂꯔ, ꯔꯤꯒꯨꯂꯔ ꯀꯟꯇ꯭ꯔꯣꯂꯔ ꯂꯩꯇꯕ, CDCꯒꯤ ꯗꯥꯏꯔꯦꯛꯇꯔ ꯀꯨꯏꯅ ꯂꯩꯔꯝꯗꯦ, ꯍꯧꯖꯤꯛ ꯂꯩꯔꯦ, CDCꯒꯤ ꯗꯥꯏꯔꯦꯛꯇꯔ ꯂꯩꯔꯦ꯫ ꯑꯗꯨꯒ ꯐꯥꯏꯅꯥꯟꯁ ꯑꯣꯐꯤꯁꯥꯔ ꯍꯧꯖꯤꯛ ꯂꯩꯇꯦ꯫ ꯁꯨꯃꯥꯏꯅ ꯇꯧꯗꯅ ꯑꯦꯗꯃꯤꯅꯤꯁꯇ꯭ꯔꯦꯁꯟꯒꯤ ꯃꯔꯨꯑꯣꯏꯕ ꯃꯀꯣꯛ ꯑꯣꯏꯔꯤꯕ ꯃꯤꯁꯤꯡꯁꯤ ꯂꯩꯇꯕꯁꯤꯅ ꯃꯗꯨꯒꯤ ꯑꯦꯗꯃꯤꯅꯤꯁꯇ꯭ꯔꯦꯁꯟꯒꯤ ꯂꯥꯞꯁꯦꯁ ꯂꯥꯛꯄ ꯑꯃ ꯂꯩꯔꯦ꯫ ꯑꯗꯨꯒ ꯑꯃꯔꯣꯝꯗ ꯏꯍꯥꯟ ꯍꯥꯟꯕꯒꯤ ꯇꯤꯆꯤꯡ ꯂꯥꯔꯅꯤꯡꯁꯤꯗ ꯃꯔꯨꯑꯣꯏꯅ ꯑꯣꯖꯥꯅꯤꯅ ꯂꯥꯏꯔꯤꯛ ꯇꯝꯕꯤꯕ, ꯇꯥꯛꯄꯤꯕ, ꯁꯥꯇ꯭ꯔꯅ ꯂꯥꯏꯔꯤꯛ ꯇꯝꯕꯒ ꯃꯔꯤ ꯂꯩꯅꯕꯁꯤ ꯌꯥꯝꯅ ꯃꯔꯨꯑꯣꯏꯕ ꯑꯃꯅꯤ꯫ ꯃꯁꯤꯗ ꯑꯩꯈꯣꯏꯒꯤ ꯂꯩꯖꯔꯤꯕ ꯍꯧꯖꯤꯛ ꯃꯥꯁꯇꯔ ꯀꯣꯔꯁ ꯍꯥꯡꯉꯤꯕ ꯗꯤꯄꯥꯔꯠꯃꯦꯟꯁꯤ ꯍꯧꯖꯤꯛ ꯆꯥꯎꯔꯥꯛꯅ 35ꯒꯨꯝꯕ ꯂꯩꯔꯦ꯫ ꯑꯗꯨꯒꯤ ꯃꯅꯨꯡꯗꯨꯗ ꯆꯍꯤ ꯑꯃꯈꯛꯇ ꯉꯥꯏꯔꯤꯕ, ꯑꯗꯒꯤ ꯑꯅꯤꯗ ꯉꯥꯏꯔꯤꯕ ꯑꯗꯨꯝꯕ ꯗꯤꯄꯥꯔꯠꯃꯦꯟ ꯈꯔ ꯌꯥꯎꯔꯤ꯫ ꯑꯗꯨꯒ ꯍꯟꯗꯛꯀꯤ ꯆꯍꯤꯒꯤ ꯊꯥꯒꯠꯄ ꯃꯇꯝꯗꯁꯨ ꯉꯁꯥꯏꯒꯤ 2018 ꯐꯥꯎꯒꯤ ꯆꯍꯤ 3ꯒꯤ 16ꯒꯤꯅꯦ, 17ꯅꯦ, 18ꯅꯦ ꯊꯥꯒꯠꯄꯅꯤ꯫ ꯑꯗꯨ 19ꯗ ꯀꯣꯔꯁ ꯍꯧꯕ ꯗꯤꯄꯥꯔꯠꯃꯦꯟꯗꯨꯒꯤ ꯗꯥꯇꯥꯗꯤ ꯑꯩꯈꯣꯏ ꯊꯥꯒꯠꯇꯦꯕ꯫ ꯑꯗꯨꯅ ꯆꯥꯎꯔꯥꯛꯅ ꯗꯤꯄꯥꯔꯠꯃꯦꯟ 32, 33ꯒꯤ ꯗꯥꯇꯥꯁꯤ ꯃꯁꯤꯗ ꯍꯪꯉꯤꯕꯁꯤ ꯁ꯭ꯇꯨꯗꯦꯟ ꯁ꯭ꯇ꯭ꯔꯦꯡ ꯀꯌꯥꯅꯣ ꯍꯥꯏꯕ꯫ ꯁ꯭ꯇꯨꯗꯦꯟ ꯁ꯭ꯇ꯭ꯔꯦꯡꯁꯤ ꯏꯟꯇꯦꯛ ꯀꯌꯥꯅꯣ ꯍꯪꯉꯤ ꯄꯨꯟꯅ꯫ ꯑꯗꯒꯤ ꯏꯟꯇꯦꯛ, ꯇꯣꯇꯦꯜ ꯏꯟꯇꯦꯛꯇꯨ ꯂꯣꯏꯅꯃꯛ ꯃꯤꯡ ꯆꯟꯕ꯭ꯔꯥ ꯆꯟꯗꯕ꯭ꯔꯥ ꯍꯥꯏꯕ ꯑꯃ ꯂꯩꯔꯦ꯫ ꯑꯗꯨꯅ ꯁꯥꯇ꯭ꯔꯒꯤ PG course ꯇꯝꯕ, ꯑꯗꯨꯒ ꯗꯤꯒ꯭ꯔꯤ ꯀꯣꯔꯁ ꯈꯔ ꯌꯥꯎꯔꯤ꯫ ꯑꯗꯨꯒ ꯑꯩꯈꯣꯏꯒꯤ ꯀꯟꯁꯇꯤꯇ꯭ꯌꯨꯑꯦꯟ ꯀꯣꯂꯦꯖ ꯑꯣꯏꯔꯤꯕ MITꯗ ꯏꯟꯖꯤꯅꯤꯌꯥꯔꯤꯡꯒꯤ ꯒ꯭ꯔꯦꯖꯨꯑꯦꯁꯟꯒꯤ ꯇꯝꯕꯒꯤ ꯑꯗꯨꯒꯤ ꯗꯥꯇꯥ ꯃꯌꯥꯝꯁꯤ ꯄꯤꯔꯦ꯫ ꯂꯣꯏꯅꯅ PhD student, doctoral student ꯀꯌꯥ ꯌꯥꯝꯅ ꯂꯩ꯫ ꯑꯗꯨꯒ ꯆꯍꯤ ꯑꯃꯒꯤ ꯃꯅꯨꯡꯗ ꯀꯌꯥ ꯌꯥꯝꯅ ꯃꯣꯏꯁꯤ PhD degree ꯐꯪꯉꯒ ꯆꯠꯈꯤ ꯍꯥꯏꯕꯅꯆꯤꯡꯕ ꯃꯗꯨꯒꯤ ꯄꯦꯔꯥꯃꯤꯇꯔ ꯑꯃ ꯇꯤꯆꯤꯡ ꯂꯔꯅꯤꯡꯒꯤ ꯁꯤꯗ ꯁꯕꯁꯦꯛꯁꯟ ꯃꯔꯤꯒꯤ ꯃꯅꯨꯡꯗ ꯑꯃ ꯑꯣꯏꯔꯤ꯫ ꯃꯁꯤꯗ ꯁꯥꯇ꯭ꯔꯒꯤ ꯃꯄꯥꯡꯒꯜ ꯀꯔꯤ ꯀꯔꯤ ꯐꯖꯅ ꯂꯩꯔꯤ꯫ ꯑꯅꯤꯁꯨꯕꯗ ꯑꯩꯈꯣꯏꯒꯤ ꯁꯦꯡꯁꯟ ꯄꯣꯖꯤꯁꯟ ꯑꯣꯖꯥꯒꯤ ꯃꯁꯤꯡ ꯆꯥꯎꯔꯥꯛꯅ 300 ꯈꯔ ꯍꯦꯟꯅ ꯂꯩ꯫ ꯑꯗꯨꯒꯤ ꯃꯅꯨꯡꯗꯨꯗ ꯉꯁꯥꯏꯒꯤ 180ꯒꯨꯝꯕ ꯔꯤꯒꯨꯂꯔ ꯑꯣꯏꯅ ꯂꯩꯕ, 120ꯒꯨꯝꯕ ꯍꯥꯡꯉ ꯂꯩꯕ꯫ ꯑꯗꯨꯒ ꯁꯣꯝꯗ ꯁꯥꯇ꯭ꯔꯒ ꯑꯣꯖꯥꯒꯒꯤ ꯔꯦꯁꯤꯌꯣ ꯃꯣꯏꯅ ꯄꯥꯝꯃꯤꯁꯤ 1:10, ꯁꯥꯇ꯭ꯔ 10ꯗ ꯑꯣꯖꯥ ꯑꯃ ꯂꯩꯒꯗꯧꯅꯤ ꯍꯥꯏꯕ꯫ ꯑꯗꯨꯒ ꯑꯩꯈꯣꯏꯒꯤꯅ ꯁꯥꯇ꯭ꯔ 30ꯗ ꯑꯣꯖꯥ ꯑꯃ ꯂꯩꯕ꯫ ꯁꯤꯒꯤ ꯐꯦꯀꯜꯇꯤ ꯔꯦꯁꯤꯌꯣ, ꯁ꯭ꯇꯨꯗꯦꯟ ꯔꯦꯁꯤꯌꯣꯁꯦ, ꯁꯤꯗꯁꯨ ꯑꯩꯈꯣꯏ ꯉꯁꯥꯏꯒꯤ ꯄꯣꯏꯟꯠꯁꯤ ꯈꯔ ꯍꯟꯊꯕ, ꯃꯥꯔꯛ ꯑꯗꯨꯗ ꯃꯥꯡꯕ꯫ ꯑꯗꯨꯒ ꯐꯥꯏꯅꯥꯟꯁꯤꯌꯦꯜ ꯔꯤꯁꯣꯔꯁꯦꯁꯀꯤ, ꯑꯗꯨꯒ ꯑꯗꯨ ꯐꯥꯏꯅꯥꯟꯁꯤꯌꯦꯜ ꯔꯤꯁꯣꯔꯁ ꯑꯦꯟ ꯌꯨꯇꯤꯂꯥꯏꯖꯦꯁꯟ ꯍꯥꯏꯔꯤꯁꯤꯗ ꯇꯣꯉꯥꯟ ꯇꯣꯉꯥꯟꯕ PG programme ꯇꯧꯔꯤꯁꯤꯗ ꯃꯗꯨꯗ ꯂꯥꯏꯔꯤꯛ ꯇꯝꯕꯤꯕ, ꯔꯤꯁꯔꯁ ꯇꯧꯕ, ꯁꯤꯗ ꯄꯩꯁꯥ ꯀꯌꯥꯝ ꯊꯥꯗꯩ, ꯊꯥꯗꯔꯤꯕ ꯄꯩꯁꯥꯁꯤ ꯂꯣꯏꯅ ꯁꯤꯖꯤꯟꯅꯕ꯭ꯔꯥ ꯁꯤꯖꯤꯟꯅꯗꯕ꯭ꯔꯥ ꯍꯥꯏꯕꯒꯤ ꯑꯗꯨꯒꯨꯝꯕ ꯑꯃ ꯐꯦꯛꯇꯔ ꯑꯃ ꯌꯥꯎꯔꯤ꯫ ꯃꯁꯤ ꯐꯥꯏꯅꯥꯟꯁꯀ ꯃꯔꯤ ꯂꯩꯅꯕ ꯄꯣꯠꯅꯤ꯫ ꯃꯔꯨꯑꯣꯏꯅ ꯑꯣꯊꯣꯔꯤꯇꯤ ꯑꯣꯏꯔꯤꯕ ꯃꯤꯁꯤꯡꯗꯨꯅ, ꯇꯁꯦꯡꯕꯒꯤꯗꯤ ꯑꯩꯈꯣꯏ ꯗꯤꯄꯥꯔꯠꯃꯦꯟꯁꯤꯡꯅ ꯄꯥꯝꯕꯗꯤ ꯆꯍꯤ ꯑꯃꯒꯤ ꯑꯣꯏꯅ ꯗꯤꯄꯥꯔꯠꯃꯦꯟꯁꯤꯒꯤ ꯗꯤꯕꯂꯞꯃꯦꯟꯒꯤꯗꯃꯛꯇ, ꯂꯥꯏꯔꯤꯛ ꯇꯝꯕꯤꯕ ꯇꯥꯛꯄꯤꯕꯒꯤꯗꯃꯛꯇ ꯄꯩꯁꯥ ꯑꯁꯨꯛ ꯀꯥꯏꯔꯦ, ꯁꯤꯃꯩ ꯁꯤꯖꯤꯟꯅꯔꯣ, ꯀꯌꯥꯝ ꯁꯤꯖꯤꯟꯅꯔꯤ, ꯏꯌꯥꯔꯃꯥꯔꯛ ꯇꯧꯕꯗꯨ ꯄꯥꯝꯃꯤ꯫ ꯑꯗꯨꯗ ꯉꯁꯥꯏꯒꯤ ꯄꯩꯁꯥꯁꯤ ꯄꯨꯟ ꯄꯨꯟꯅ ꯊꯝꯕ, ꯗꯤꯄꯥꯔꯠꯃꯦꯟꯒꯤ ꯈꯥꯏꯗꯣꯛꯇꯕ, ꯍꯪꯉꯨꯔꯒꯗꯤ ꯂꯩ ꯍꯥꯏꯕ꯫ ꯑꯗꯨꯅ ꯄꯨꯟꯅ ꯄꯨꯟꯅ ꯆꯠꯄꯒꯤ ꯁ꯭ꯋꯥꯏꯁꯤꯗ ꯐꯥꯏꯅꯥꯟꯁꯤꯌꯦꯜ ꯔꯤꯁꯣꯔꯁ ꯑꯗꯨꯒ ꯃꯗꯨꯗ ꯌꯨꯇꯤꯂꯥꯏꯖꯦꯁꯟꯁꯤꯗ ꯁ꯭ꯋꯥꯏꯁꯤꯗꯁꯨ ꯄꯣꯏꯟꯠ ꯈꯔ ꯋꯥꯠꯅꯤꯡꯉꯥꯏ ꯑꯣꯏꯕ꯫ ꯑꯗꯨꯃꯥꯏꯅ ꯇꯧꯗꯅ ꯇꯤꯆꯤꯡ ꯂꯔꯅꯤꯡ ꯑꯦꯟ ꯔꯤꯁꯣꯔꯁꯀꯤꯁꯤꯗ ꯄꯩꯁꯥꯗꯤ ꯑꯗꯨꯝ ꯋꯥꯠꯇꯦꯅ ꯁꯦꯟꯇ꯭ꯔꯦꯜ ꯌꯨꯅꯤꯚꯔꯁꯤꯇꯤꯅꯤꯅ ꯑꯗꯨꯝ ꯂꯧꯕꯗꯤ ꯌꯥꯏ, ꯅꯠꯇ꯭ꯔꯥ ꯑꯣꯖꯥ? ꯁꯦꯟꯇ꯭ꯔꯦꯜ ꯌꯨꯅꯤꯚꯔꯁꯤꯇꯤꯅꯤ ꯍꯥꯏꯗꯅ ꯄꯩꯁꯥꯁꯤ ꯇꯣꯂꯣꯞꯀꯤ ꯋꯥꯠꯇ꯭ꯔꯦ꯫ ꯑꯗꯨꯒ ꯉꯁꯥꯏ ꯑꯣꯖꯥꯅꯁꯨ ꯄꯟꯕꯤꯈꯤꯕ ꯏꯟꯁꯇ꯭ꯔꯨꯃꯦꯟ ꯀꯔꯤ ꯀꯔꯤꯁꯤ ꯑꯍꯥꯟꯕꯗ ꯁꯦꯟꯇ꯭ꯔꯦꯜ ꯌꯨꯅꯤꯚꯔꯁꯤꯇꯤ ꯍꯦꯛ ꯍꯧꯔꯛꯄ ꯃꯇꯝꯁꯤꯗ, ꯁꯦꯟꯇ꯭ꯔꯦꯜ ꯑꯣꯟꯕ ꯃꯇꯝꯁꯤꯗ ꯄꯩꯁꯥ ꯈꯔ ꯂꯥꯛꯑꯝꯃꯤ꯫ ꯑꯗꯨꯗꯒꯤ ꯂꯩꯕ ꯐꯪꯉꯝꯃꯤ꯫ ꯑꯗꯣ ꯍꯧꯖꯤꯛꯇꯤ ꯑꯗꯨꯗꯁꯨ ꯁꯦꯟꯇ꯭ꯔꯦꯜ ꯌꯨꯅꯤꯚꯔꯁꯤꯇꯤ ꯍꯥꯏꯁꯤꯗ ꯃꯥꯟꯅꯗꯦꯕ꯫ ꯗꯦꯜꯂꯤ ꯌꯨꯅꯤꯚꯔꯁꯤꯇꯤꯅ ꯁꯦꯟꯇ꯭ꯔꯦꯜ ꯌꯨꯅꯤꯚꯔꯁꯤꯇꯤ ꯑꯣꯏꯔꯤꯁꯤꯒ, ꯃꯅꯤꯄꯨꯔ ꯌꯨꯅꯤꯚꯔꯁꯤꯇꯤꯅ ꯑꯣꯏꯔꯤꯁꯤꯒ, ꯇꯦꯖꯄꯨꯔ ꯌꯨꯅꯤꯚꯔꯁꯤꯇꯤꯅ ꯑꯣꯏꯔꯤꯁꯤꯒ, ꯉꯁꯥꯏ ꯇꯦꯖꯄꯨꯔ ꯌꯨꯅꯤꯚꯔꯁꯤꯇꯤꯗꯤ ꯅꯧꯔꯁꯨ ꯐꯤꯖꯤꯛꯁ ꯗꯤꯄꯥꯔꯠꯃꯦꯟꯗ ꯑꯣꯖꯥ 30 ꯂꯩ꯫ ꯃꯅꯤꯄꯨꯔ ꯌꯨꯅꯤꯚꯔꯁꯤꯇꯤꯗꯤ ꯐꯤꯖꯤꯛꯁ ꯗꯤꯄꯥꯔꯠꯃꯦꯟꯁꯤ ꯍꯧꯖꯤꯛ ꯑꯩꯈꯣꯏꯒꯤ ꯁꯦꯡꯁꯟ ꯄꯣꯁ 13ꯗꯅꯤ꯫ ꯑꯗꯨꯗ ꯁꯨꯛ ꯁꯥꯡꯕ ꯆꯍꯤ ꯁꯨꯛ ꯀꯨꯏꯅ 1980ꯗꯒꯤꯅ ꯍꯧꯖꯤꯛꯐꯥꯎ ꯂꯩꯔꯛꯄꯁꯤꯗ ꯐꯤꯖꯤꯛꯁ ꯗꯤꯄꯥꯔꯠꯃꯦꯟꯗ ꯐꯦꯀꯜꯇꯤꯁꯤ 11 ꯂꯩꯕꯅ ꯈ꯭ꯋꯥꯏꯗꯒꯤ ꯌꯥꯝꯕ ꯄꯦꯔꯠ ꯑꯃ ꯑꯣꯏꯈꯤ꯫ ꯃꯗꯨꯁꯨ ꯌꯥꯝꯅ ꯇꯦꯟꯕ ꯄꯦꯔꯠ ꯑꯃꯅꯤ꯫ ꯍꯧꯖꯤꯛꯁꯤ ꯑꯣꯖꯥ ꯇꯔꯦꯠ ꯈꯛꯇꯅꯤ꯫ ꯑꯗꯨꯅ ꯑꯣꯖꯥꯒꯤ ꯃꯁꯤꯡꯅ ꯋꯥꯠꯄ, ꯁꯥꯇ꯭ꯔꯅ ꯌꯥꯝꯃꯛꯄ꯫ ꯍꯟꯗꯛꯀꯤ ꯆꯍꯤꯁꯤ ꯉꯁꯥꯏꯒꯤ ꯂꯣꯛ ꯁꯚꯥꯒꯤ ꯏꯂꯦꯛꯁꯟ ꯇꯧꯔꯝꯗꯥꯏꯗ ꯚꯥꯔꯠ ꯄꯨꯝꯕꯒꯤ ꯑꯣꯏꯅ ꯏꯀꯅꯣꯃꯤꯀꯦꯂꯤ ꯋꯤꯀꯔ ꯁꯦꯛꯁꯟꯒꯤ ꯃꯗꯨꯒꯤ ꯁꯥꯇ꯭ꯔ 10% ꯃꯤꯡ ꯆꯟꯒꯗꯧꯅꯤ ꯍꯥꯏꯗꯅ ꯑꯃ ꯂꯥꯛꯏ꯫ ꯆꯟꯗꯕ ꯌꯥꯗꯦ ꯍꯥꯏꯗꯅ ꯃꯗꯨꯒꯤ 10% ꯑꯃꯨꯛ ꯍꯥꯞꯀꯠꯄꯗ ꯍꯥꯟꯅꯒꯤ ꯏꯟꯇꯦꯛꯇꯒꯤ ꯍꯟꯗꯛꯀꯤ ꯆꯍꯤꯅ ꯏꯟꯇꯦꯛꯇꯨ ꯍꯦꯜꯂꯦ꯫ ꯑꯗꯨꯒ ꯑꯣꯖꯥꯗꯤ ꯃꯁꯤꯡ ꯂꯦꯡꯗꯅ ꯂꯩꯕꯅꯤꯅ ꯐꯦꯀꯜꯇꯤ ꯁ꯭ꯇꯨꯗꯦꯟ ꯔꯦꯁꯤꯌꯣꯁꯤꯗꯁꯨ ꯃꯁꯤꯡ ꯑꯗꯨꯝ ꯈꯔꯒ ꯍꯦꯟꯅ ꯍꯟꯊꯅꯤ꯫ ꯇꯧꯕꯒꯤꯗꯤ EWSꯀꯤ ꯏꯀꯅꯣꯃꯤꯀꯦꯂꯤ ꯋꯤꯀꯔ ꯁꯦꯛꯁꯟꯒꯤ ꯁꯥꯇ꯭ꯔ ꯍꯥꯞꯄ ꯃꯇꯝꯗ ꯑꯣꯖꯥꯁꯨ ꯄꯤꯒꯅꯤ ꯍꯥꯏꯕꯅꯤ꯫ ꯑꯣꯖꯥ ꯄꯤꯒꯅꯤ ꯍꯥꯏꯕꯗꯨꯒꯤ ꯄꯩꯁꯥꯗꯤ ꯍꯥꯟꯅ ꯄꯤꯊꯣꯛꯑꯦ, ꯄꯣꯁꯇꯤ ꯁꯦꯡꯁꯟ ꯇꯧꯕꯤꯅꯅꯕ UGCꯗ ꯊꯥꯕꯗ ꯍꯧꯖꯤꯛ ꯐꯥꯎꯕ ꯆꯦ ꯂꯥꯛꯇ꯭ꯔꯤ꯫ ꯄꯩꯁꯥꯅ ꯄꯤꯔꯦ, ꯄꯣꯁꯅ ꯁꯦꯡꯁꯟ ꯇꯧꯗ꯭ꯔꯦ, ꯑꯦꯗꯚꯔꯇꯥꯏꯁ ꯇꯧ ꯌꯥꯗ꯭ꯔꯦ꯫ ꯆꯥꯎꯔꯥꯛꯅ ꯄꯣꯁ 85, 86ꯃꯨꯛ ꯐꯪꯒꯗꯧꯅꯦꯕ꯫ ꯃꯗꯨ ꯑꯦꯗꯚꯔꯇꯥꯏꯁ ꯇꯧꯔꯁꯤ ꯑꯁꯤ ꯄꯣꯁ ꯀ꯭ꯔꯤꯌꯦꯁꯟ ꯇꯧꯗꯅ ꯑꯦꯗꯚꯔꯇꯥꯏꯁ ꯇꯧꯔꯨꯔꯒꯗꯤ ꯇꯨꯡꯗ ꯑꯃꯨꯛ ꯈꯨꯗꯣꯡꯊꯤꯕ ꯅꯪꯒꯗ꯭ꯔꯥ ꯍꯥꯏꯗꯅ UGCꯗꯒꯤ ꯑꯌꯥꯕ ꯑꯃ ꯉꯥꯏꯕꯅꯤ꯫ ꯑꯗꯨ ꯉꯥꯏꯍꯥꯛꯇꯪꯒꯤ ꯈꯟꯕ ꯋꯥꯈꯜꯗꯨꯒ ꯌꯨꯅꯤꯚꯔꯁꯤꯇꯤꯒꯤ ꯁꯥꯏꯠꯇꯒꯤ ꯍꯣꯠꯇꯤ ꯍꯣꯠꯅꯩ, ꯉꯁꯥꯏꯒꯤ ꯑꯣꯖꯥꯒꯤ ꯃꯁꯤꯡ ꯑꯗꯨꯒ ꯉꯁꯥꯏꯒꯤ ꯁꯥꯇ꯭ꯔꯒꯤ ꯃꯁꯤꯡꯁꯤꯒ ꯌꯦꯡꯅꯕꯗ ꯆꯥꯟꯅꯅꯕꯒꯤ, ꯑꯗꯨꯕꯨ ꯃꯗꯨꯒꯤ ꯀꯩꯅꯣꯗꯨꯃ ꯑꯩꯈꯣꯏꯒꯤ ꯁꯦꯡꯁꯟ ꯄꯣꯁꯇꯨꯃ ꯂꯩꯇꯕꯗꯒꯤ, ꯄꯣꯁ ꯀ꯭ꯔꯤꯌꯦꯁꯟ ꯂꯩꯇꯕꯗꯒꯤ ꯍꯥꯏꯇꯥꯔꯦ, ꯃꯗꯨꯒꯤ ꯈꯨꯗꯣꯡꯆꯥꯗꯕꯗꯨꯃꯁꯨ ꯂꯩ, ꯃꯥꯌꯣꯛꯅꯩ ꯍꯥꯏꯇꯥꯔꯦ꯫ ꯇꯥꯃꯣ, ꯑꯩꯈꯣꯏꯒꯤ ꯍꯧꯖꯤꯛ ꯇꯥꯃꯣꯅ ꯉꯁꯥꯏꯒꯤ ꯑꯦꯗꯃꯤꯅꯤꯁꯇ꯭ꯔꯦꯁꯟꯒꯤ ꯂꯥꯏꯟꯗ ꯈꯔ ꯄꯟꯕꯤꯈꯤꯕꯗꯨꯗꯩꯗ ꯉꯁꯥꯏꯒꯤ ꯌꯥꯝꯅ ꯆꯨꯝꯕ ꯋꯥꯐꯝꯅꯤ꯫ ꯑꯗꯣ ꯑꯦꯗꯃꯤꯅꯤꯁꯇ꯭ꯔꯦꯁꯟ ꯑꯗꯨꯒ ꯐꯥꯏꯅꯥꯟꯁꯤꯌꯦꯜꯒꯤ ꯃꯇꯥꯡꯁꯤꯗꯩꯗ, ꯍꯥꯏꯗꯤ ꯇꯁꯦꯡꯅ ꯑꯩꯈꯣꯏꯒꯤ ꯁ꯭ꯇꯦꯠ ꯒꯚꯔꯟꯃꯦꯟꯠꯒꯤ ꯂꯩꯔꯤꯕ ꯌꯨꯅꯤꯚꯔꯁꯤꯇꯤ ꯂꯩꯔꯤ, ꯙꯅꯃꯟꯖꯨꯔꯤ ꯌꯨꯅꯤꯚꯔꯁꯤꯇꯤ ꯂꯩꯔꯤ, ꯇꯁꯦꯡꯅ ꯑꯇꯣꯞ ꯑꯇꯣꯞꯄ ꯑꯩꯈꯣꯏꯒꯤ ꯇꯦꯛꯅꯤꯀꯦꯜ ꯌꯨꯅꯤꯚꯔꯁꯤꯇꯤ ꯂꯩꯔꯤ꯫ ꯑꯗꯨꯕꯨ ꯑꯩꯈꯣꯏ ꯍꯥꯏꯔꯤꯕꯁꯤꯡꯁꯤꯗꯤ ꯁ꯭ꯇꯦꯠꯀꯤ ꯐꯟꯒꯤ ꯀꯩꯒꯤ ꯃꯗꯨꯒꯤ ꯈꯨꯗꯣꯡꯆꯥꯗꯕ ꯃꯥꯌꯣꯛꯅꯕ, ꯑꯗꯣ ꯑꯣꯜ ꯏꯟꯗꯤꯌꯥꯒꯤ ꯑꯣꯏꯅꯁꯨ ꯂꯩꯈꯤꯕꯒꯤ ꯑꯣꯖꯥꯅꯁꯨ ꯍꯧꯖꯤꯛꯀ ꯇꯥꯛꯄꯤꯈ꯭ꯔꯦ꯫ ꯇꯁꯦꯡꯅ ꯁꯦꯟꯇ꯭ꯔꯦꯜ ꯌꯨꯅꯤꯚꯔꯁꯤꯇꯤ, ꯃꯅꯤꯄꯨꯔ ꯌꯨꯅꯤꯚꯔꯁꯤꯇꯤꯒꯗꯤ ꯃꯁꯤꯒ ꯌꯦꯡꯅꯕ ꯀꯥꯟꯗꯗꯤ ꯈꯤꯇꯪ ꯈꯦꯠꯅꯒꯗ꯭ꯔꯥ ꯍꯥꯏꯅ ꯈꯜꯂꯦ꯫ ꯁ꯭ꯋꯥꯏꯁꯤꯗ ꯉꯁꯥꯏꯒꯤ ꯑꯦꯗꯃꯤꯅꯤꯁꯇ꯭ꯔꯦꯁꯟꯒꯤ ꯄꯥꯔꯠ ꯑꯗꯨꯒ ꯐꯥꯏꯅꯥꯟꯁꯤꯌꯦꯜ ꯀꯩꯅꯣꯒꯤ ꯃꯇꯥꯡꯁꯤꯗ ꯈꯤꯇꯪ ꯁꯄ꯭ꯂꯤꯃꯦꯟ ꯇꯧꯕꯤꯕ ꯌꯥꯕ꯭ꯔꯥ? ꯍꯣꯏ, ꯑꯣꯖꯥꯗꯨ ꯊꯝꯕꯨꯗꯤ ꯊꯝꯕꯤꯈ꯭ꯔꯦ꯫ ꯉꯁꯥꯏꯒꯤ ꯗꯤꯄꯥꯔꯠꯃꯦꯟꯒꯤ ꯀꯥꯏꯔꯤꯕ ꯄꯩꯁꯥꯁꯤ ꯗꯤꯄꯥꯔꯠꯃꯦꯟꯗꯨꯒꯤ ꯃꯊꯧ ꯇꯥꯕꯒꯤ ꯃꯇꯨꯡ ꯏꯟꯅ ꯁꯤꯖꯤꯟꯅꯕꯒꯤ ꯈꯨꯗꯣꯡꯆꯥꯕ ꯐꯪꯗꯦ ꯍꯥꯏꯕꯁꯤ ꯌꯥꯝ ꯀ꯭ꯂꯤꯌꯥꯔ ꯑꯣꯏ꯫ ꯁꯤꯅ ꯉꯁꯥꯏ ꯑꯦꯗꯃꯤꯅꯤꯁꯇ꯭ꯔꯦꯁꯟꯒꯤ ꯂꯥꯞꯁꯦꯁ ꯍꯥꯏꯒꯗ꯭ꯔꯥ, ꯑꯦꯗꯃꯤꯅꯤꯁꯇ꯭ꯔꯦꯁꯟꯒꯤ ꯂꯨꯞ ꯍꯣꯜꯗꯨ ꯑꯗꯨꯋꯥꯏꯗ ꯎꯔꯛꯑꯦꯕ꯫ ꯁꯣꯝ ꯅꯥꯀꯟꯗ ꯑꯦꯗꯃꯤꯅꯤꯁꯇ꯭ꯔꯦꯁꯟ ꯄꯥꯏꯔꯤꯕ ꯃꯤꯗꯨꯅ ꯑꯦꯀꯥꯗꯃꯤꯛ ꯑꯦꯔꯤꯌꯥꯗꯗꯤ ꯀꯥ ꯍꯦꯟꯅ ꯃꯥ ꯈꯪꯉꯝꯗꯕꯁꯨ ꯌꯥꯏꯕ, ꯈꯪꯉꯝꯕꯁꯨ ꯌꯥꯏ꯫ ꯑꯗꯣ BScꯗꯤ ꯕꯣꯊ ꯑꯦꯀꯥꯗꯃꯤꯛ ꯑꯦꯟ ꯑꯦꯗꯃꯤꯅꯤꯁꯇ꯭ꯔꯦꯁꯟꯁꯤ ꯍꯩꯌꯨ ꯍꯥꯏꯕꯅꯤ, ꯑꯅꯤꯃꯛ ꯈꯪꯉꯨ ꯍꯥꯏꯕꯅꯤ꯫ ꯍꯣꯏ, ꯌꯥꯔꯦ, ꯐꯥꯏꯅꯥꯟꯁꯀꯤ ꯑꯗꯒꯤ ꯑꯇꯩ ꯑꯇꯩ ꯂꯩꯕꯁꯤꯡꯗꯨꯗꯤ ꯂꯣꯏ ꯈꯪꯉꯝꯗꯕ ꯌꯥꯏꯑꯕ꯫ ꯑꯗꯣ ꯐꯥꯏꯅꯥꯟꯁ ꯄꯥꯏꯔꯤꯕ ꯃꯤꯗꯨꯅ ꯍꯧꯖꯤꯛꯇꯤ ꯑꯩꯈꯣꯏꯅ ꯃꯌꯥꯝꯅ ꯈꯪꯕ ꯄꯣꯠꯅꯤ, ꯃꯅꯤꯄꯨꯔ ꯌꯨꯅꯤꯚꯔꯁꯤꯇꯤꯁꯤ ꯊꯤꯀꯥ ꯑꯣꯔꯤꯌꯦꯟꯇꯦꯠ ꯑꯣꯏꯕ BScꯁꯤꯡ, ꯐꯥꯏꯅꯥꯟꯁ ꯑꯣꯐꯤꯁꯥꯔꯁꯤꯡ ꯑꯗꯨꯛꯀꯤ ꯃꯇꯤꯛ ꯌꯥꯝ ꯊꯕꯛ ꯇꯧꯈ꯭ꯔꯦꯕ꯫ ꯑꯗꯨꯅ BSc ꯑꯣꯏꯔꯝꯕꯁꯤꯡꯁꯤ ꯂꯣꯏꯅꯃꯛ ꯑꯩꯈꯣꯏꯒꯤꯅ, ꯑꯩꯅ ꯂꯣꯏꯅꯃꯛ ꯍꯥꯏꯕꯃꯛꯇꯤ ꯅꯨꯡꯉꯥꯏꯇꯦ, ꯑꯌꯥꯝꯕꯅ ꯁ꯭ꯀꯤꯜꯗ ꯆꯦꯟꯅꯕ ꯑꯗꯒꯤ ꯋꯥꯊꯣꯛ ꯑꯣꯏꯕꯅ ꯑꯌꯥꯝꯕ ꯑꯣꯏꯅ ꯇꯧꯋꯦꯕ꯫ ꯑꯗꯨꯒ ꯂꯥꯁ ꯏꯌꯥꯔ ꯍꯥꯏꯒꯗ꯭ꯔꯥ, 2018ꯗ ꯑꯆꯧꯕ ꯏꯁꯨ ꯑꯃ ꯂꯥꯛꯈꯤꯕꯗꯣ, ꯑꯗꯨꯁꯨ ꯐꯥꯏꯅꯥꯟꯁꯀꯤ ꯁ꯭ꯀꯦꯟꯗꯜꯒ ꯃꯔꯤ ꯂꯩꯅꯕ ꯄꯣꯠ ꯉꯥꯛꯇ ꯑꯣꯏꯔꯛꯑꯦꯕ꯫ ꯑꯗꯨꯅ ꯁꯤꯒꯤ ꯄꯣꯠꯁꯤꯡꯁꯤꯗ BSc ꯑꯣꯏꯕꯤꯔꯝꯕꯁꯤꯡ ꯁꯤꯅ ꯃꯥꯒꯤ ꯃꯈꯨꯠ ꯆꯥꯕ ꯐꯥꯏꯅꯥꯟꯁ ꯑꯣꯐꯤꯁꯥꯔ ꯑꯣꯏꯕ ꯌꯥꯏ, ꯔꯦꯖꯤꯁꯇ꯭ꯔꯥꯔ ꯑꯣꯏꯕ ꯌꯥꯏ, ꯁꯤꯒꯨꯝꯕ ꯃꯌꯥꯝꯁꯤ ꯇꯧꯔꯒ ꯑꯦꯗꯃꯤꯅꯤꯁꯇ꯭ꯔꯦꯁꯟꯁꯤ ꯄꯥꯏꯁꯤꯟꯈꯤꯕꯗꯒꯤ ꯑꯣꯖꯥꯁꯤꯡꯒꯤꯗꯤ ꯑꯣꯟꯂꯤ ꯇꯤꯆꯤꯡ ꯑꯦꯔꯤꯌꯥ ꯈꯛꯇꯪꯗ ꯂꯩꯖꯕꯅꯤꯅ, ꯑꯣꯖꯥꯁꯤꯡꯗꯨꯅ ꯇꯧꯅꯤꯡꯕ ꯄꯣꯠꯁꯦ, ꯐꯤꯖꯤꯛꯁꯀꯤ ꯑꯣꯏꯔꯣ, ꯀꯦꯃꯤꯁꯇ꯭ꯔꯤꯒꯤ ꯑꯣꯏꯔꯣ, ꯗꯤꯄꯥꯔꯠꯃꯦꯟꯒꯤ ꯗꯔꯀꯥꯔ ꯂꯩꯕ ꯄꯣꯠ, ꯃꯊꯧ ꯇꯥꯕꯁꯤꯡꯗꯨ ꯂꯩꯅꯤꯡꯕ, ꯑꯗꯒꯤ ꯁ꯭ꯀꯣꯂꯔꯁꯤꯞ ꯄꯤꯅꯤꯡꯕ, ꯅꯠꯇ꯭ꯔꯒ ꯒ꯭ꯔꯥꯟ ꯄꯤꯅꯤꯡꯕꯗꯨ ꯃꯇꯝ ꯆꯥꯅ ꯄꯤꯊꯣꯛ ꯉꯝꯗ꯭ꯔꯕꯅꯤꯅ, ꯃꯥꯒꯤ ꯄꯣꯖꯤꯁꯟꯗꯨ ꯐꯒꯠꯍꯟꯕ ꯉꯝꯗ꯭ꯔꯦꯕ꯫ ꯑꯗꯣ ꯍꯧꯖꯤꯛ ꯑꯣꯖꯥꯅ ꯊꯝꯕꯤꯕ ꯐꯤꯖꯤꯛꯁꯀꯤ ꯑꯣꯖꯥ ꯋꯥꯠꯂꯤ ꯍꯥꯏꯔꯤꯁꯤ, ꯁꯤ BScꯒꯤ ꯃꯊꯧꯅꯦꯕ꯫ ꯑꯩꯈꯣꯏꯗ ꯁꯤ ꯗꯔꯀꯥꯔ ꯂꯩ, ꯁꯤ ꯋꯥꯠꯂꯤ, ꯁꯤ ꯍꯥꯞꯀꯗꯧꯅꯦ ꯍꯥꯏꯕꯁꯤ BScꯅ HRD ꯃꯤꯅꯤꯁꯇ꯭ꯔꯤꯗ ꯇꯛꯎꯗꯧꯅꯦꯕ, UGCꯗ ꯇꯛꯀꯗꯧꯅꯦꯕ꯫ ꯑꯗꯨꯒꯤ ꯄꯣꯠꯇꯨ ꯇꯛꯇꯗꯅ ꯁꯤꯒꯤ ꯑꯦꯔꯤꯌꯥꯁꯤꯗ ꯍꯣꯔꯛꯄꯗꯨꯒꯤꯅꯦꯕ ꯌꯨꯅꯤꯚꯔꯁꯤꯇꯤꯗ ꯀꯥꯏꯔꯛꯏꯁꯦ꯫ ꯑꯗꯨꯅ ꯂꯥꯁ ꯏꯌꯥꯔꯃꯛꯇꯗ ꯃꯣꯔ ꯗꯦꯟ 2.5 ꯃꯟꯁꯀꯨꯝꯕ ꯑꯣꯏꯔꯝꯒꯗ꯭ꯔꯥ, ꯏꯔꯥꯡ ꯇꯧꯗꯅ ꯂꯣꯏ ꯃꯇꯝ ꯃꯥꯡꯉꯤꯁꯦ꯫ ꯑꯗꯨ ꯑꯇꯣꯞꯄ ꯄꯣꯠ ꯑꯃꯅ, ꯃꯅꯤꯄꯨꯔ ꯌꯨꯅꯤꯚꯔꯁꯤꯇꯤꯁꯤꯅ ꯑꯩꯈꯣꯏꯒꯤ ꯅꯦꯁꯅꯦꯜꯒꯤ ꯑꯇꯩ ꯑꯇꯩ ꯂꯩꯔꯤꯕ ꯌꯨꯅꯤꯚꯔꯁꯤꯇꯤꯗꯒꯤ ꯈꯤꯇꯪ ꯈꯦꯠꯅꯕ ꯍꯥꯏꯇꯥꯔꯦ, ꯃꯤꯡ ꯆꯟꯕꯗ ꯀꯣꯇꯥ ꯁꯤꯁꯇꯦꯝ ꯃꯥꯟꯕ ꯑꯃꯈꯛ ꯌꯥꯝ ꯀꯟꯅ ꯎꯏ꯫ ꯑꯩꯈꯣꯏꯅ ꯁꯥꯈꯤ ꯁꯥꯕꯣꯟ ꯄꯨꯊꯣꯛꯑ ꯍꯥꯏꯕꯗꯤ ꯉꯝꯗ꯭ꯔꯦ꯫ ꯑꯗꯨꯒ ꯑꯩꯈꯣꯏꯅ, ꯑꯩꯒꯤꯗ, ꯑꯩ ꯄꯔꯁꯣꯅꯦꯜ ꯑꯦꯛꯁꯄꯤꯔꯤꯌꯦꯟꯁꯇ ꯑꯩꯅ ꯊꯦꯡꯅꯖꯕ ꯋꯥꯅꯦꯕ꯫ ꯑꯩ ꯏꯆꯥꯅꯨꯄꯤ ꯍꯧꯖꯤꯛ ꯍꯧꯖꯤꯛ JNUꯗ PhD ꯇꯧꯔꯤ꯫ ꯃꯅꯤꯄꯨꯔ ꯌꯨꯅꯤꯚꯔꯁꯤꯇꯤꯗ ꯇꯧꯍꯟꯅꯤꯡꯗꯅ ꯑꯦꯄ꯭ꯂꯥꯏ ꯇꯧꯋꯦ, ꯈꯜꯂꯛꯇꯦ꯫ ꯑꯗꯨ ꯃꯥ ꯍꯩꯇꯕꯅꯦꯅ ꯑꯩ ꯈꯜꯂꯦ꯫ ꯑꯩ ꯀꯩꯁꯨ ꯁꯥꯎꯗꯦ꯫ ꯍꯣꯏ, ꯌꯥꯔꯦ, JNUꯁꯨ, ꯇꯦꯖꯄꯨꯔꯁꯨ, DUꯁꯨ ꯈꯜꯂꯦꯕ꯫ ꯑꯗꯨꯕꯨ JNUꯅ ꯏꯍꯥꯟ ꯍꯥꯟꯅ, ꯇꯦꯖꯄꯨꯔ ꯌꯨꯅꯤꯚꯔꯁꯤꯇꯤ ꯏꯍꯥꯟ ꯍꯥꯟꯅ ꯔꯤꯖꯜ ꯂꯥꯎꯊꯣꯔꯛꯑꯦ꯫ ꯑꯗꯒꯤ JNU ꯂꯥꯎꯊꯣꯔꯛꯑꯦ꯫ JNUꯗ ꯐꯪꯉꯒꯗꯤ ꯋꯦꯜ ꯑꯦꯟ ꯒꯨꯗ ꯑꯅ ꯑꯗ ꯃꯤꯡ ꯆꯟ ꯆꯟꯈ꯭ꯔꯦ꯫ ꯑꯗꯨꯒ DUꯁꯨ ꯀꯣꯟꯅ ꯂꯥꯛꯑꯦ꯫ ꯑꯗꯩꯗ ꯑꯅꯤꯃꯛꯇꯨꯗꯤ ꯀꯥꯟꯅꯕ ꯅꯠꯇ꯭ꯔꯕꯅꯤꯅ, ꯑꯅꯤꯃꯛ ꯇꯧꯕꯗꯤ ꯌꯥꯗ꯭ꯔꯕꯅꯤꯅ, JNUꯗꯤ ꯂꯩꯍꯧꯕ ꯋꯥꯅꯦꯕ꯫ ꯌꯨꯅꯤꯚꯔꯁꯤꯇꯤ ꯑꯍꯨꯝꯗꯨꯅ ꯑꯦꯄ꯭ꯔꯨꯞ ꯇꯧꯔꯛꯏꯕ, ꯈꯜꯂꯛꯄ ꯑꯗꯨ ꯃꯅꯤꯄꯨꯔ ꯌꯨꯅꯤꯚꯔꯁꯤꯇꯤꯅ ꯉꯝꯗꯦꯕ꯫ ꯃꯥ ꯍꯩꯇꯕ ꯑꯣꯏꯖꯕꯗꯤ ꯌꯥꯏꯕ꯫ ꯍꯣꯏ, ꯌꯥꯔꯦ, ꯀꯅꯥ ꯀꯅꯥꯒꯨꯝꯕ ꯃꯤꯒꯤ ꯈꯨꯠꯊꯥꯡꯗ ꯌꯥꯝ ꯆꯪꯕꯗꯤ ꯑꯩꯈꯣꯏ ꯈꯪꯉꯦꯕ꯫ ꯑꯗꯨꯅ ꯁꯤꯒꯨꯝꯕ ꯄꯣꯠꯁꯤꯡꯁꯦ, ꯁꯤꯅ ꯀ꯭ꯋꯥꯂꯤꯇꯤ ꯏꯖꯨꯀꯦꯁꯟꯁꯤꯗ ꯑꯀꯥꯏꯕ ꯑꯃ ꯄꯣꯔꯛꯑꯦꯕ꯫ ꯌꯦꯁ, ꯀꯔꯤꯒꯨꯝꯕ ꯈꯔꯗꯤ ꯆꯥꯎꯅ ꯂꯩꯔꯦ ꯍꯥꯏꯕꯒꯤ ꯋꯥꯐꯝꯁꯤꯗ ꯇꯥꯃꯣ ꯇꯥꯛꯄꯤꯔꯤꯁꯦ꯫ ꯁꯤꯒꯨꯝꯕ ꯄꯣꯠ ꯃꯌꯥꯝꯁꯤꯅ, ꯁꯤꯒꯨꯝꯕ ꯃꯌꯥꯝꯁꯤ ꯂꯩꯇ꯭ꯔꯒꯗꯤ, ꯉꯁꯥꯏꯒꯤ ꯑꯣꯖꯥꯅ ꯊꯝꯕꯤꯕ ꯄꯣꯏꯟ 2ꯒꯤ ꯑꯦꯔꯤꯌꯥꯁꯤ ꯈꯔ ꯑꯞ ꯇꯧ ꯉꯝꯅꯦꯕ꯫ ꯑꯣꯀꯦ꯫ ꯇꯥꯃꯣꯅ ꯇꯥꯛꯄꯤꯔꯤꯁꯦ ꯑꯩꯈꯣꯏꯒꯤ ꯈꯤꯇꯪ ꯀꯔꯞꯁꯟ ꯃꯥꯟꯕ ꯍꯥꯏꯇꯥꯔꯦ, ꯇꯁꯦꯡꯅ ꯍꯥꯏꯔꯒꯗꯤ, ꯃꯗꯨꯒꯨꯝꯕꯒꯤ ꯄꯣꯠ ꯑꯃ꯫ ꯑꯗꯨꯒ ꯑꯩꯈꯣꯏꯒꯤ ꯉꯁꯥꯏꯒꯤ ꯄꯣꯠ ꯆꯩ, ꯏꯀ꯭ꯋꯤꯞꯃꯦꯟꯒꯤ, ꯏꯟꯐ꯭ꯔꯥꯁ꯭ꯇ꯭ꯔꯛꯆꯔꯒꯤꯗꯕꯨꯗꯤ ꯑꯣꯏꯔꯒꯁꯨ ꯉꯁꯥꯏꯒꯤ ꯊꯤꯀꯥꯗ ꯍꯦꯟꯅ ꯊꯋꯥꯏ ꯌꯥꯎꯁꯤꯟꯕꯒꯤ ꯄꯣꯠ ꯑꯃꯁꯨ ꯇꯥꯃꯣꯅ ꯄꯟꯕꯤ꯫ ꯑꯣꯖꯥ, ꯁ꯭ꯋꯥꯏꯁꯤꯗ ꯑꯣꯖꯥ ꯄ꯭ꯔꯤꯌꯣꯀꯨꯃꯥꯔꯗ ꯂꯥꯛꯆꯅꯤꯡꯉꯤꯁꯤ, ꯑꯣꯖꯥ, ꯔꯤꯁꯔꯆ ꯑꯦꯟ ꯄ꯭ꯔꯣꯐꯦꯁꯅꯦꯜ ꯄ꯭ꯔꯦꯛꯇꯤꯁ ꯍꯥꯏꯅ ꯑꯃ ꯑꯩꯈꯣꯏꯒꯤ ꯍꯧꯖꯤꯛꯀꯤ ꯄꯦꯔꯥꯃꯤꯇꯔꯁꯤꯗ ꯌꯥꯎꯔꯤ꯫ ꯑꯣꯖꯥ, ꯁ꯭ꯋꯥꯏꯁꯤꯗ ꯃꯁꯤꯅ ꯀꯃꯥꯏꯅ ꯇꯧꯕꯖꯥꯠꯅꯣ? ꯀꯔꯤꯗ ꯕꯦꯁ ꯇꯧꯔꯒ ꯀꯃꯥꯏꯅ ꯇꯧꯏ? ꯃꯁꯤ ꯔꯤꯁꯔꯆ ꯑꯦꯟ ꯄ꯭ꯔꯣꯐꯦꯁꯅꯦꯜ ꯄ꯭ꯔꯦꯛꯇꯤꯁꯁꯤꯗꯤ ꯑꯩꯈꯣꯏꯅ ꯁꯨꯝ ꯎꯕ ꯃꯇꯝꯗ, ꯑꯩꯈꯣꯏꯒꯤ ꯍꯧꯖꯤꯛꯇꯤ ꯌꯨꯅꯤꯚꯔꯁꯤꯇꯤꯁꯤꯡꯁꯤ UGCꯅ ꯅꯠꯇ꯭ꯔꯒ ꯏꯟꯗꯤꯌꯥ ꯒꯣꯔꯃꯦꯟꯅ ꯔꯤꯁꯔꯆ ꯐꯖꯅ ꯇꯧꯕ ꯖꯒꯥ ꯑꯣꯏꯍꯟꯅꯤꯡꯉꯤ꯫ ꯑꯗꯨꯕꯨ ꯔꯤꯁꯔꯆ ꯑꯦꯛꯇꯤꯚꯤꯇꯤꯁꯤ ꯌꯨꯅꯤꯚꯔꯁꯤꯇꯤ ꯑꯃꯗ ꯉꯁꯥꯏꯒꯤ ꯃꯣꯏꯅ ꯂꯩꯍꯟꯅꯤꯡꯕ ꯊꯥꯛꯇꯨ ꯌꯧꯗꯕꯅ ꯑꯌꯥꯝꯕꯅꯤ꯫ ꯑꯗꯨꯒ ꯔꯤꯁꯔꯆ ꯐꯖꯅ ꯇꯧꯏ ꯇꯧꯗꯦ ꯁꯤ ꯀ꯭ꯋꯥꯂꯤꯇꯤꯁꯤ ꯃꯈꯣꯏꯅ ꯄ꯭ꯔꯤꯊꯤꯕꯤꯒꯤ ꯑꯣꯏꯅ ꯁꯛꯅꯥꯏꯔꯕ ꯖꯔꯅꯦꯜꯁꯤꯡꯗ ꯑꯥꯔꯇꯤꯀꯜ ꯀꯌꯥ ꯐꯣꯡꯉꯤ ꯑꯁꯦ, ꯃꯁꯤꯅ ꯃꯦꯖꯔꯃꯦꯟ ꯑꯃ ꯑꯣꯏ꯫ ꯃꯗꯨ ꯋꯥꯟꯁ ꯄ꯭ꯔꯤꯊꯤꯕꯤꯒꯤ ꯁꯛꯅꯥꯏꯔꯕ ꯑꯥꯔꯇꯤꯀꯜꯁꯤꯡꯗ ꯑꯩꯈꯣꯏꯒꯤ ꯃꯅꯤꯄꯨꯔ ꯌꯨꯅꯤꯚꯔꯁꯤꯇꯤꯒꯤ ꯔꯤꯁꯔꯆ ꯁ꯭ꯀꯣꯂꯥꯔꯁꯤꯡꯅ ꯐꯣꯡꯉꯒꯗꯤ, ꯌꯨꯅꯤꯚꯔꯁꯤꯇꯤꯁꯤ ꯁꯛꯈꯪ ꯃꯥꯏꯈꯪꯅꯕ ꯑꯃꯗꯤ UGC ꯈꯪꯗꯦ, ꯃꯤꯅꯤꯁꯇ꯭ꯔꯤꯗꯤ ꯈꯪꯗꯦ, ꯁꯦꯟꯊꯪ ꯆꯥꯎꯅ ꯐꯪꯅꯕ ꯃꯆꯥꯛ ꯑꯃ, ꯏꯝꯄ꯭ꯔꯦꯁꯟ ꯑꯃꯁꯨ ꯀ꯭ꯔꯤꯌꯦꯠ ꯇꯧꯅꯤ꯫ ꯑꯗꯨꯕꯨ ꯍꯥꯏꯔꯤꯕꯁꯤꯡꯁꯤꯒꯤꯗꯃꯛꯇꯗꯤ ꯉꯁꯥꯏꯒꯤ ꯇꯥꯛꯄꯤꯔꯤꯕ ꯑꯩꯈꯣꯏꯒꯤ ꯑꯣꯖꯥ ꯁꯥꯍꯦꯕꯅ ꯇꯥꯛꯄꯤꯔꯤꯕ ꯁꯤ ꯃꯇꯨꯡ ꯏꯟꯅ ꯉꯁꯥꯏꯒꯤ ꯑꯦꯗꯃꯤꯅꯤꯁꯇ꯭ꯔꯦꯁꯟꯁꯦ, ꯃꯁꯤꯒ ꯉꯁꯥꯏꯒꯤ ꯀꯩꯅꯣꯁꯤꯒ, ꯐꯦꯀꯜꯇꯤꯒꯤ ꯀꯩꯅꯣ ꯗꯤꯕꯂꯞꯃꯦꯟꯁꯤꯒ ꯁꯤ ꯌꯥꯝ ꯐꯖꯅ ꯑꯩꯈꯣꯏꯒꯤ ꯇꯤꯝ ꯑꯃ ꯑꯣꯏꯅ ꯆꯠꯀꯗꯧꯅꯤ꯫ ꯀꯣꯑꯣꯔꯗꯤꯅꯦꯁꯟ꯫ ꯀꯣꯑꯣꯔꯗꯤꯅꯦꯁꯟ ꯑꯃ꯫ ꯃꯔꯝꯗꯤ ꯀꯩꯅꯣꯕꯨ, ꯉꯁꯥꯏꯒꯤ ꯂꯤꯗꯔ, ꯑꯦꯀꯥꯗꯃꯤꯛꯀꯤ ꯂꯤꯗꯔꯁꯤꯞꯁꯤ, VCꯁꯤ ꯑꯦꯀꯥꯗꯃꯤꯛ ꯂꯤꯗꯔꯁꯤꯞ ꯂꯧꯒꯗꯕꯅꯦꯕ꯫ ꯃꯍꯥꯛꯅ ꯚꯤꯖꯟ ꯑꯃꯗ ꯀꯔꯤ ꯀꯔꯤ ꯗꯤꯄꯥꯔꯠꯃꯦꯟ ꯀꯔꯤ ꯀꯔꯤ ꯗꯔꯀꯥꯔ ꯂꯩ ꯍꯥꯏꯕꯁꯤ ꯃꯥꯅ ꯑꯣꯖꯥꯁꯤꯡ ꯃꯅꯨꯡꯗ, ꯐꯦꯀꯜꯇꯤ ꯃꯅꯨꯡꯗ ꯁ꯭ꯄꯦꯁꯦꯂꯥꯏꯖ ꯑꯣꯏꯕ ꯃꯤꯁꯤꯡꯁꯤ ꯃꯥꯅ ꯈꯪꯒꯗꯧꯅꯦꯕ꯫ ꯑꯗꯨꯒ ꯃꯥꯏ ꯃꯥꯏ ꯇꯣꯄꯤꯛꯇ ꯈꯪ ꯍꯩꯕꯁꯤꯡꯁꯤꯗ ꯗꯤꯁꯤꯖꯟ ꯂꯧꯍꯟꯒꯗꯧꯅꯦꯕ꯫ ꯃꯔꯝꯗꯤ ꯄ꯭ꯔꯤꯊꯤꯕꯤꯗ ꯈ꯭ꯋꯥꯏꯗꯒꯤ ꯁꯛꯁꯦꯁꯐꯨꯜ ꯑꯣꯏꯕ ꯏꯟꯁꯇꯤꯇ꯭ꯌꯨꯁꯟꯁꯦ, ꯃꯁꯤꯒꯤ ꯋꯥꯔꯀꯤꯡ ꯁꯤꯁꯇꯦꯝꯁꯦ ꯀꯃꯥꯏꯅ ꯇꯧꯒꯦꯕꯨ, decisions are taken by the person who knows things. ꯍꯥꯏꯗꯤ ꯃꯣꯏꯗ ꯗꯤꯁꯤꯖꯟꯁꯤ ꯁ꯭ꯄꯦꯁꯤꯌꯦꯂꯤꯁꯁꯤꯡꯗ ꯗꯤꯁꯤꯖꯟ ꯂꯧꯍꯜꯂꯒ ꯑꯦꯗꯃꯤꯅꯤꯁꯇ꯭ꯔꯦꯇꯔꯗꯤ ꯑꯣꯟꯂꯤ ꯁꯣꯏ ꯇꯧꯕꯗ ꯑꯣꯏꯌꯦꯕ ꯑꯐꯕ ꯏꯟꯁꯇꯤꯇ꯭ꯌꯨꯁꯟꯁꯦ꯫ ꯑꯗꯨꯒ ꯏꯟꯗꯤꯌꯥꯗꯗꯤ ꯃꯐꯝ ꯑꯌꯥꯝꯕꯗ ꯑꯩꯈꯣꯏꯒꯤ ꯁꯔꯀꯥꯔꯅ ꯍꯦꯛ ꯆꯂꯥꯏꯕꯁꯤꯡꯁꯤꯕꯨ ꯗꯤꯁꯤꯖꯟꯁꯤ ꯑꯩꯈꯣꯏ ꯃꯊꯛꯂꯣꯝꯗꯒꯤ ꯑꯦꯗꯃꯤꯅꯤꯁꯇ꯭ꯔꯦꯁꯟꯅ ꯂꯧꯔꯀꯥꯟꯗ ꯃꯈꯥꯗ ꯇꯧꯕ ꯑꯣꯏꯅ ꯇꯧꯗꯅ ꯑꯩꯈꯣꯏꯗ ꯐ꯭ꯔꯤꯛꯁꯟ ꯑꯃ ꯍꯦꯛ ꯊꯣꯛꯑꯦꯕ꯫ It is very unfortunate. ꯑꯗꯨꯝ ꯑꯣꯏꯔꯀꯥꯟꯗ ꯔꯤꯁꯔꯆ ꯇꯧꯒꯦ ꯍꯥꯏꯇꯥꯔꯕ ꯑꯣꯏꯔꯗꯤ, ꯔꯤꯁꯔꯆꯀꯤ ꯀ꯭ꯋꯥꯂꯤꯇꯤ ꯃꯦꯟꯇꯦꯟ ꯇꯧꯒꯦ ꯍꯥꯏꯇꯥꯔꯕ ꯑꯣꯏꯔꯗꯤ, ꯅꯝꯕꯔ 1ꯗ ꯑꯐꯕ ꯐꯦꯀꯜꯇꯤ ꯆꯪꯉꯦꯕ꯫ ꯑꯣꯖꯥ ꯌꯥꯝ ꯐꯕ, ꯍꯦꯛꯇ ꯁꯛꯅꯥꯏꯔꯕ ꯏꯟꯗꯤꯌꯥꯒꯤ ꯑꯣꯏꯔꯁꯨ, ꯄ꯭ꯔꯤꯊꯤꯕꯤꯒꯤ ꯑꯣꯏꯔꯒꯁꯨ, ꯑꯦꯅꯤ ꯑꯩꯈꯣꯏ ꯐꯪꯅ ꯍꯣꯠꯅꯒꯗꯕꯅꯦꯕ꯫ ꯃꯔꯝꯗꯤ ꯃꯈꯣꯏꯗꯒꯤ ꯀꯥꯟꯅꯕꯁꯦ ꯑꯩꯈꯣꯏ ꯄ꯭ꯔꯖꯥꯅ, ꯑꯩꯈꯣꯏ ꯁꯥꯇ꯭ꯔ ꯂꯧꯍꯧꯗꯣꯏꯅꯦꯕ꯫ ꯑꯗꯨꯅ ꯃꯗꯩꯗ ꯍꯥꯏꯗꯤ ꯚꯤꯖꯟ ꯂꯩꯕ ꯑꯐꯕ ꯑꯣꯖꯥꯁꯤꯡ ꯂꯥꯛꯄꯤꯌꯨ ꯌꯥꯔꯒꯗꯤ, ꯃꯣꯏ ꯑꯦꯟꯚꯥꯏꯔꯟꯃꯦꯟ ꯐꯠꯇ꯭ꯔꯗꯤ ꯂꯥꯛꯄꯤꯌꯨ ꯌꯥꯗꯦ꯫ ꯍꯧꯖꯤꯛ ꯑꯐꯕ ꯑꯣꯖꯥꯁꯤ ꯌꯨꯅꯤꯚꯔꯁꯤꯇꯤ ꯑꯁꯣꯝꯗ ꯏꯔꯥꯡ ꯌꯥꯝ ꯇꯧꯕ ꯑꯃꯗ ꯂꯥꯛꯎꯕꯗꯤ ꯂꯥꯛꯎ ꯌꯥꯔꯣꯏꯕ꯫ ꯑꯗꯨꯕꯨ ꯑꯦꯟꯚꯥꯏꯔꯟꯃꯦꯟ ꯐꯕ ꯑꯃꯗꯤ ꯆꯪꯉꯦꯕ꯫ ꯑꯗꯨꯅ ꯍꯥꯏꯔꯤꯕ ꯃꯤꯁꯤꯡꯁꯤ ꯂꯥꯛꯄ ꯃꯇꯝꯗ ꯃꯣꯏꯅ ꯍꯦꯛ ꯎꯗꯣꯏꯁꯦ, ꯑꯍꯥꯟꯕꯗ ꯗꯤꯄꯥꯔꯠꯃꯦꯟꯁꯤꯡꯁꯤꯗ ꯀꯔꯤ ꯀꯔꯤ ꯄꯣꯠ ꯁꯣꯜꯂꯤ, ꯀꯔꯤ ꯄꯣꯠ ꯍꯥꯞꯆꯤꯜꯂꯒ ꯐꯒꯠꯀꯅꯤ, ꯑꯗꯒꯤ ꯔꯤꯁꯥꯔꯆ ꯀꯔꯝꯍꯥꯏꯅ ꯇꯧꯍꯟꯒꯁꯤ, ꯅꯦꯁꯟꯒꯤ ꯑꯣꯏꯕ ꯌꯥꯝ ꯃꯔꯨ ꯑꯣꯏꯕ ꯏꯝꯄꯣꯔꯇꯦꯟꯁꯤꯡꯁꯤꯅ ꯃꯣꯏꯁꯤ ꯗꯤꯕꯂꯞꯃꯦꯟꯗ, ꯅꯦꯁꯅꯦꯜ ꯗꯤꯕꯂꯞꯃꯦꯟ ꯑꯣꯔ ꯁ꯭ꯇꯦꯠꯀꯤ ꯗꯤꯕꯂꯞꯃꯦꯟꯗ ꯃꯣꯏꯁꯤ ꯀꯗꯥꯏꯐꯥꯎ ꯌꯥꯎꯕ ꯉꯝꯒꯅꯤ ꯍꯥꯏꯕ ꯃꯤ ꯈꯟꯗꯣꯛꯀꯅꯦꯕ꯫ ꯑꯗꯨꯒ ꯄ꯭ꯔꯣꯖꯦꯛꯁꯤ ꯏꯟꯗꯤꯌꯥ ꯒꯣꯔꯃꯦꯟ ꯈꯪꯗꯦ, ꯁ꯭ꯇꯦꯠ ꯒꯣꯔꯃꯦꯟ ꯈꯪꯗꯦ, ꯄ꯭ꯔꯣꯖꯦꯛ ꯂꯧꯔꯀꯥꯟꯗ ꯁ꯭ꯇꯦꯠꯀꯤ ꯗꯤꯕꯂꯞꯃꯦꯟꯁꯨ, ꯅꯦꯁꯅꯦꯜ ꯗꯤꯕꯂꯞꯃꯦꯟꯁꯨ, ꯑꯗꯩ ꯑꯦꯀꯥꯗꯃꯤꯛ ꯏꯟꯇꯔꯦꯁꯁꯨ ꯌꯥꯎꯕ ꯑꯗꯨꯒꯨꯝꯕ ꯔꯤꯁꯥꯔꯆꯁꯤꯡꯁꯤ ꯃꯣꯏꯅ ꯊꯥꯔꯒ, ꯏꯗꯤ ꯐꯦꯀꯜꯇꯤ ꯑꯐꯕꯗꯤ ꯃꯣꯏꯅ ꯔꯤꯁꯥꯔꯆ ꯇꯧꯒꯦ ꯊꯥꯕ ꯃꯇꯝꯗ ꯃꯥꯒꯤ ꯀ꯭ꯋꯥꯂꯤꯐꯤꯀꯦꯁꯟ, ꯃꯥꯒꯤ ꯑꯦꯛꯁꯄꯤꯔꯤꯌꯦꯟꯁꯀꯤ ꯃꯇꯨꯡ ꯏꯟꯅ ꯄꯩꯁꯥ ꯐꯪꯉꯦꯕ꯫ ꯑꯗꯨꯒꯨꯝꯕ ꯄꯩꯁꯥ ꯃꯌꯥꯝꯗꯣ ꯂꯥꯛꯄ ꯃꯇꯝꯗ ꯐꯦꯀꯜꯇꯤ 20ꯃꯨꯛꯅ ꯑꯐꯕ ꯄ꯭ꯔꯣꯖꯦꯛ 20ꯃꯨꯛ ꯐꯪꯕ ꯃꯇꯝꯗ ꯌꯨꯅꯤꯚꯔꯁꯤꯇꯤ ꯊꯛ ꯂꯥꯎ ꯒ꯭ꯔꯣ ꯇꯧꯅꯦꯕ, ꯃꯣꯏꯗ ꯂꯥꯛ ꯀꯔꯣꯔ ꯂꯥꯛꯇꯣꯏꯅꯦꯕ꯫ ꯑꯗꯨꯅ ꯍꯥꯏꯔꯤꯕꯁꯤꯡꯁꯤ ꯑꯩꯈꯣꯏ ꯌꯨꯅꯤꯚꯔꯁꯤꯇꯤꯗ ꯑꯩꯈꯣꯏꯒꯤ ꯃꯁꯤ ꯆꯪꯉꯤ꯫ ꯑꯗꯨꯅꯗꯤ ꯑꯐꯕ ꯑꯣꯖꯥ ꯊꯤꯔꯀꯥꯟꯗ ꯔꯤꯁꯔꯆꯀꯤ ꯁꯤꯗ ꯊꯋꯥꯏ ꯌꯥꯎꯕ ꯇꯤꯝ ꯑꯃ ꯂꯩꯍꯟꯅꯤꯡꯉꯤ꯫ ꯔꯤꯁꯔꯆꯀꯤ ꯊꯋꯥꯏ ꯌꯥꯎꯕ ꯍꯥꯏꯁꯦ ꯍꯧꯖꯤꯛ ꯑꯦꯅꯤ ꯌꯨꯅꯤꯚꯔꯁꯤꯇꯤꯗ ꯔꯤꯁꯔꯆ ꯊꯋꯥꯏ ꯌꯥꯎꯕ ꯀꯃꯥꯏꯅ ꯈꯪꯉꯤ? ꯄꯨꯡ ꯑꯩꯈꯣꯏꯒꯤ 2, 3ꯒ ꯇꯥꯕ, 4, 5 ꯇꯥꯕ ꯃꯇꯝꯗ ꯔꯤꯁꯔꯆ ꯁ꯭ꯀꯣꯂꯥꯔ ꯂꯣꯏ ꯃꯥꯡꯈ꯭ꯔꯒꯗꯤ ꯌꯨꯅꯤꯚꯔꯁꯤꯇꯤ ꯔꯤꯁꯔꯆ ꯇꯧꯗꯦ ꯈꯪꯉꯦꯕ꯫ ꯇꯁꯦꯡꯕ ꯔꯤꯁꯔꯆ ꯁ꯭ꯀꯣꯂꯥꯔꯁꯤꯡꯁꯦ ꯑꯩꯅ ꯎꯖꯔꯛꯄꯗ, ꯑꯩꯈꯣꯏ ꯚꯥꯕꯥꯗꯗꯤ ꯀꯨꯏꯅ ꯂꯩ ꯌꯥꯗꯦ, ꯄꯨꯡ 5ꯗ ꯁꯨꯇꯤ ꯊꯥꯏ, ꯍꯦꯛꯇ ꯇꯥꯟꯊꯣꯛꯏ, ꯃꯥꯅ ꯁꯦꯀ꯭ꯌꯨꯔꯤꯇꯤ ꯔꯤꯖꯟꯗꯒꯤ, ꯑꯦꯇꯣꯃꯤꯛ ꯔꯤꯁꯔꯆꯅꯤꯅ꯫ ꯑꯗꯨꯒ IIT ꯀꯥꯟꯄꯨꯔꯗ ꯑꯩ ꯅꯣꯡꯌꯥꯏ ꯐꯥꯎ ꯔꯤꯁꯔꯆ ꯇꯧꯋꯦ꯫ ꯍꯥꯏꯗꯤ ꯃꯈꯣꯏꯗꯤ ꯑꯣꯖꯥꯁꯨ PhD PhD ꯇꯧꯔꯤꯉꯩꯗ ꯃꯣꯏꯗꯤ ꯅꯣꯡꯌꯥꯏ ꯐꯥꯎ ꯔꯤꯁꯥꯔꯁ ꯇꯧꯍꯜꯂꯦꯕ꯫ ꯃꯔꯝꯗꯤ ꯄ꯭ꯔꯣꯐꯦꯁꯔ ꯑꯗꯨꯅ, "ꯑꯦ, ꯊꯦꯡꯉꯦ, ꯑꯩꯗꯤ ꯆꯠꯅꯤꯡꯉꯦ, ꯅꯪ ꯁꯣ ꯄꯥꯏꯍꯧꯔꯣ", ꯁꯣ ꯄꯥꯏꯔꯝꯃꯒ ꯁ꯭ꯋꯤꯆ ꯑꯣꯟ ꯑꯣꯐ ꯂꯣꯏ ꯇꯝꯕꯤꯔꯝꯃꯒ ꯆꯠꯈꯤꯕ꯫ ꯍꯥꯏꯗꯤ ꯃꯣꯏꯁꯨ ꯔꯤꯁꯥꯔꯁ ꯊꯋꯥꯏ ꯌꯥꯝ ꯌꯥꯎꯋꯦꯕ꯫ ꯑꯩꯈꯣꯏꯒꯤ IIT ꯀꯥꯟꯄꯨꯔꯁꯤꯁꯨ, IIT ꯀꯥꯟꯄꯨꯔꯁꯨ ꯆꯍꯤ ꯑꯃ ꯂꯩꯔꯝꯃꯦ ꯚꯤꯖꯤꯇꯤꯡ ꯁꯥꯏꯟꯇꯤꯁ ꯑꯣꯏꯅ꯫ ꯑꯗꯨꯅ ꯍꯥꯏꯔꯤꯕꯁꯤꯡꯁꯦ ꯌꯦꯡꯕ ꯃꯇꯝꯗ ꯔꯤꯁꯥꯔꯁꯀꯤ ꯊꯋꯥꯏ ꯌꯥꯎꯕ ꯇꯤꯝ, ꯑꯩꯈꯣꯏꯒꯤ ꯂꯤꯗꯔꯁꯦ, ꯃꯥꯁꯤ ꯌꯥꯝ ꯊꯋꯥꯏ ꯌꯥꯎꯒꯗꯕꯅꯦꯕ꯫ He should have vision. ꯀꯔꯤ ꯄꯣꯠ ꯇꯧꯒꯦꯗꯤ ꯀꯩꯗꯧꯅꯤ? ꯅꯪ ꯑꯈꯪꯕꯅꯤ, ꯁꯤ ꯂꯥꯏꯟꯁꯦ ꯅꯪ ꯂꯥꯎ, ꯅꯪꯒꯤ ꯄꯣꯠꯁꯦ ꯀꯩ ꯀꯩꯗꯧꯅꯤ? ꯍꯥꯏꯗꯤ ꯑꯇꯣꯞꯄ, ꯍꯥꯏꯗꯤ ꯁꯝꯅ ꯍꯥꯏꯔꯕꯗ ꯏꯟꯗꯤꯌꯥꯗ ꯁꯥꯏꯟꯇꯤꯐꯤꯛ ꯔꯤꯁꯔꯁ ꯁꯤꯁꯇꯦꯝ ꯑꯅꯤ ꯆꯠꯊꯩꯑꯕ꯫ ꯑꯃꯅ ꯉꯁꯥꯏꯒꯤ ꯑꯦꯛꯁꯄꯥꯔꯠ ꯃꯌꯥꯝꯅ ꯏꯟꯗꯤꯌꯥꯒꯤ ꯗꯔꯀꯥꯔ ꯂꯩꯕ ꯃꯌꯥꯝ ꯂꯣꯏ ꯁꯦꯝꯕ ꯀꯥꯟꯗ ꯔꯤꯁꯔꯁ ꯇꯧꯔꯕ ꯁꯤꯁꯇꯦꯝꯁꯤ ꯂꯤꯡꯕ꯫ ꯑꯗꯨꯒ ꯁꯥꯏꯟꯇꯤꯁ ꯊꯤꯔꯒ ꯊꯥꯖꯤꯜꯂꯀꯥꯟꯗ ꯉꯁꯥꯏꯒꯤ ꯁꯥꯏꯟꯇꯤꯁꯇꯨꯗꯤ ꯃꯥꯅ ꯁꯤꯁꯇꯦꯝ ꯑꯃ ꯗꯦꯕꯂꯞ ꯇꯧ ꯇꯧꯗ, ꯃꯥꯅ ꯇꯧꯗꯗꯅ ꯃꯤꯅ ꯇꯧꯕꯤꯔꯝꯕꯅꯤꯅ ꯃꯗꯨꯗ ꯐꯦꯜ ꯑꯣꯏꯌꯦꯕ꯫ ꯑꯗꯨꯅ ꯃꯔꯝ ꯑꯣꯏꯔꯀꯥꯟꯗ ꯎꯆꯦꯛꯀꯤ ꯃꯀꯣꯟꯅꯤ ꯃꯤꯅ ꯁꯥꯗꯧ ꯅꯠꯇꯦ, ꯎꯆꯦꯛ ꯁꯥꯍꯜꯂꯣꯏꯁꯦ꯫ ꯃꯁꯤ ꯑꯩꯈꯣꯏꯒꯤ ꯀꯥꯏꯖꯔ ꯋꯤꯜꯍꯦꯝꯅ ꯃꯥꯛꯁ ꯄ꯭ꯂꯥꯡ ꯏꯟꯁꯇꯤꯇ꯭ꯌꯨꯠ ꯁꯥꯕ ꯃꯇꯝꯗ, ꯃꯥꯛꯁ ꯄ꯭ꯂꯥꯡꯁꯦ ꯉꯁꯤ ꯄ꯭ꯔꯤꯊꯤꯕꯤꯗ ꯈ꯭ꯋꯥꯏꯗꯒꯤ ꯁꯛꯁꯦꯁꯐꯨꯜ ꯔꯤꯁꯔꯆ ꯁꯦꯟꯇꯔꯅꯤ꯫ ꯌꯦꯁ꯫ ꯑꯗꯨꯒꯨꯝꯕꯒꯤ ꯀꯩꯅꯣꯁꯤꯃ ꯑꯩꯈꯣꯏꯒꯤ MUꯁꯤꯗꯁꯨ ꯃꯁꯤ ꯈꯔ ꯋꯥꯠꯄꯒꯤ ꯈꯔ ꯋꯥꯠꯂꯦ, ꯔꯤꯁꯔꯆꯇꯗꯤ ꯈꯔ ꯁꯣꯜꯂꯦ꯫ ꯑꯣꯖꯥ, ꯇꯁꯦꯡꯅ ꯑꯩꯈꯣꯏꯒꯤ ꯑꯣꯖꯥ ꯗꯣꯔꯦꯟꯗ꯭ꯔꯁꯤꯗ ꯂꯥꯛꯆꯅꯤꯡꯉꯤꯁꯦ, ꯒ꯭ꯔꯦꯖꯨꯑꯦꯁꯟ ꯑꯥꯎꯠꯀꯝꯁꯤꯗ ꯑꯩꯈꯣꯏꯒꯤ ꯗꯤꯐꯤꯁꯤꯌꯦꯟꯁꯤ ꯂꯩꯈꯤꯕꯁꯤ ꯑꯣꯖꯥ ꯀꯃꯥꯏꯅꯅꯦꯅ ꯑꯩꯈꯣꯏ ꯂꯧꯕ ꯌꯥꯏ? ꯃꯁꯤꯗ ꯄꯤꯔꯤꯕ ꯀꯔꯤ ꯀꯔꯤ ꯃꯁꯤꯒꯤ ꯑꯥꯏꯇꯦꯝ ꯋꯥꯏꯁꯁꯦ ꯀꯃꯥꯏꯅ? ꯒ꯭ꯔꯦꯖꯨꯑꯦꯁꯟ ꯑꯥꯎꯠꯀꯝꯁꯤ, ꯁꯤ ꯇꯧꯗ꯭ꯔꯤꯉꯩꯗ ꯈꯔꯒ ꯑꯃꯨꯛꯇꯪ ꯁꯄ꯭ꯂꯤꯃꯦꯟ ꯑꯃ ꯑꯅꯤ ꯈꯛꯇꯪ ꯍꯥꯏꯖꯒꯦ꯫ ꯉꯁꯥꯏꯒꯤ ꯔꯤꯁꯔꯆ ꯑꯦꯟ ꯄ꯭ꯔꯣꯐꯦꯁꯅꯦꯜꯁꯤꯗ ꯑꯣꯖꯥꯅꯁꯨ ꯇꯥꯛꯄꯤꯔꯦ, ꯑꯗꯨꯒ ꯇꯁꯦꯡꯕꯒꯤꯗꯤ ꯍꯧꯖꯤꯛ ꯁꯥꯏꯟꯁꯀꯤ ꯗꯤꯄꯥꯔꯠꯃꯦꯟꯁꯤꯡꯁꯤꯗ ꯔꯤꯁꯔꯆꯇ ꯐꯖꯅ ꯊꯋꯥꯏ ꯌꯥꯎꯕ ꯑꯣꯖꯥ ꯑꯗꯒꯤ ꯁꯥꯇ꯭ꯔ ꯂꯩ꯫ ꯑꯗꯨꯒ ꯂꯩ, ꯑꯗꯨꯒ ꯄꯕ꯭ꯂꯤꯀꯦꯁꯟꯁꯤ ꯉꯁꯥꯏꯒꯤ ꯑꯁꯥꯝ ꯌꯨꯅꯤꯚꯔꯁꯤꯇꯤ ꯑꯣꯏꯔꯣ, ꯇꯦꯖꯄꯨꯔ ꯌꯨꯅꯤꯚꯔꯁꯤꯇꯤ ꯑꯣꯏꯔꯣ, ꯑꯗꯨꯒ ꯅꯦꯍꯨ ꯑꯣꯏꯔꯣ, ꯏꯟ ꯇꯥꯔꯝꯁ ꯑꯣꯐ ꯄꯕ꯭ꯂꯤꯀꯦꯁꯟꯗ ꯁꯦꯛꯁꯟ ꯈꯔꯗꯗꯤ ꯀꯝꯄꯦꯔꯦꯇꯤꯞꯂꯤ ꯑꯩꯈꯣꯏ ꯐꯖꯅ ꯑꯗꯨꯝ ꯌꯥꯏ꯫ ꯇꯧꯔꯤ, ꯄ꯭ꯔꯣꯖꯦꯛ ꯐꯖꯅ ꯂꯧꯔꯤ꯫ ꯑꯗꯨꯒ ꯉꯁꯥꯏꯒꯤ ꯍꯣꯔꯦꯟꯁꯤꯗ ꯔꯤꯁꯔꯆ ꯄꯦꯄꯔ ꯄꯥꯔꯛꯀꯗꯧꯔꯤꯁꯦ ꯀꯔꯝꯕ ꯔꯤꯁꯔꯆ ꯄꯦꯄꯔꯅꯣꯕꯨ ꯏꯟꯇꯔꯅꯦꯁꯅꯦꯜꯂꯤ ꯃꯁꯛ ꯈꯪꯕ ꯋꯦꯕ ꯑꯣꯐ ꯁꯥꯏꯟꯁ, ꯁ꯭ꯀꯣꯄꯁꯇ ꯐꯣꯡꯕ ꯖꯔꯅꯦꯜꯁꯤꯡꯗꯨꯅꯦꯕ꯫ ꯐꯤꯖꯤꯛꯁꯇ ꯐꯣꯡꯉꯤꯁꯤꯡꯁꯤ ꯐꯤꯖꯤꯛꯁꯀꯤ ꯁ꯭ꯀꯣꯂꯔꯅ, ꯀꯦꯃꯤꯁꯇ꯭ꯔꯤ ꯁ꯭ꯀꯣꯂꯔꯅ, ꯕꯥꯏꯑꯣꯇꯦꯛꯅꯣꯂꯣꯖꯤꯅ, ꯑꯗꯩ ꯂꯥꯏꯐ ꯁꯥꯏꯟꯁꯅ ꯐꯣꯡꯉꯤꯁꯤ ꯑꯗꯨꯒꯤ ꯖꯔꯅꯦꯜꯗꯨ ꯉꯥꯛꯇꯅꯦꯕ꯫ ꯋꯦꯔꯦꯁ ꯃꯅꯤꯄꯨꯔ ꯌꯨꯅꯤꯚꯔꯁꯤꯇꯤꯗ ꯅꯠꯇꯅ ꯑꯇꯩꯗꯁꯨ ꯑꯩꯈꯣꯏꯒꯤ ꯁꯣꯁꯤꯌꯦꯜ ꯁꯥꯏꯟꯁꯀꯤ ꯑꯗꯩ ꯍ꯭ꯌꯨꯃꯦꯅꯤꯇꯤꯁꯀꯤ ꯁꯔꯨꯛꯁꯤꯅ ꯍꯧꯖꯤꯛꯀꯤ ꯋꯦꯕ ꯑꯣꯐ ꯁꯥꯏꯟꯁ ꯁ꯭ꯀꯣꯄꯁꯀꯤꯗ ꯐꯣꯡꯗꯦꯕ꯫ ꯑꯗꯨꯒ ꯁꯤꯒꯤ ꯔꯤꯁꯔꯁ ꯑꯦꯟ ꯄ꯭ꯔꯣꯐꯦꯁꯅꯦꯜꯗ ꯃꯅꯤꯄꯨꯔ ꯌꯨꯅꯤꯚꯔꯁꯤꯇꯤ ꯅꯣꯔꯠ ꯏꯁꯀꯤ ꯑꯇꯩꯗꯒꯤ ꯅꯣꯞꯇꯦ꯫ ꯑꯗꯨ ꯐꯖꯅ ꯇꯧꯏ꯫ ꯑꯩꯈꯣꯏꯅ ꯍꯦꯟꯅ ꯇꯧꯍꯟꯅꯤꯡꯕ, ꯑꯣꯖꯥꯅ ꯍꯥꯏꯔꯤꯕ ꯍꯦꯟꯅ ꯇꯧꯍꯟꯅꯤꯡꯕ ꯑꯗꯨꯒꯤ ꯀꯩꯅꯣꯗꯨꯗꯤ ꯂꯩ꯫ ꯑꯗ ꯑꯃꯔꯣꯝꯗ ꯍꯧꯖꯤꯛꯄꯨꯗꯤ ꯂꯣ ꯑꯦꯟ ꯑꯣꯔꯗꯔꯒꯤ ꯐꯤꯕꯝꯁꯤ ꯈꯔ ꯐꯔꯦ꯫ ꯃꯇꯝ ꯑꯃꯗꯤ ꯂꯣ ꯑꯦꯟ ꯑꯣꯔꯗꯔꯒꯤ ꯐꯤꯕꯝ ꯐꯠꯇꯕꯅꯤꯅ ꯊꯦꯡꯅ ꯂꯩꯕꯒꯤ ꯀꯩꯅꯣꯁꯤ, ꯅꯥꯏꯠꯇ, ꯅꯨꯃꯤꯗꯥꯡꯗ ꯃꯗꯨꯗ ꯂꯦꯕꯣꯔꯦꯇꯔꯤꯗ ꯂꯩꯕꯒꯤ ꯐꯤꯕꯝꯗꯨ ꯃꯅꯤꯄꯨꯔꯒꯤ ꯂꯣ ꯑꯦꯟ ꯑꯣꯔꯗꯔ ꯁꯤꯆꯨꯋꯦꯁꯟꯗ ꯌꯥꯗꯕꯗꯒꯤ ꯃꯗꯨꯗ ꯂꯩꯈꯤꯕꯒꯤ ꯐꯤꯕꯝ ꯂꯩꯔꯦ꯫ ꯑꯗꯨ ꯈꯨꯗꯣꯡꯆꯥꯗꯕ ꯈꯔ ꯂꯩ꯫ ꯑꯗꯨꯒ ꯑꯃꯨꯛ ꯉꯁꯥꯏꯒꯤ ꯄ꯭ꯔꯣꯖꯦꯛꯃꯛꯇꯗ ꯑꯩꯈꯣꯏꯅ ꯉꯁꯥꯏꯒꯤ ꯇꯣꯉꯥꯟ ꯇꯣꯉꯥꯟꯕ ꯐꯟꯗꯤꯡ ꯑꯦꯖꯦꯟꯁꯤꯗꯒꯤ ꯄ꯭ꯔꯣꯖꯦꯛ ꯂꯧꯏ, ꯑꯗꯨꯒ ꯗꯤꯄꯥꯔꯠꯃꯦꯟꯒꯤ ꯑꯣꯏꯅ ꯂꯧꯏ꯫ ꯁꯄꯣꯖ, ꯉꯁꯥꯏꯒꯤ ꯁꯦꯞ ꯍꯥꯏꯔꯦ, ꯁꯦꯞ ꯐꯦꯖ 1 ꯑꯩꯈꯣꯏ ꯂꯣꯏꯈ꯭ꯔꯦ꯫ ꯁꯦꯞ ꯐꯦꯖ 2 ꯑꯩꯈꯣꯏ ꯆꯠꯂꯨꯔꯦ, ꯌꯥꯔꯛꯑꯦ꯫ ꯌꯥꯔꯛꯑꯒ ꯔꯤꯁꯔꯁ ꯇꯧ, ꯑꯗꯨ ꯇꯧ ꯑꯗꯨꯅ ꯚꯥꯔꯠ ꯁꯔꯀꯥꯔꯅ ꯍꯥꯏꯕꯒꯤ ꯋꯥꯅꯤ꯫ ꯑꯗꯨꯒ ꯁꯦꯞ 2ꯒꯤ ꯐꯦꯖ ꯌꯥꯈꯤꯕ ꯆꯍꯤ 2 ꯐꯥꯈ꯭ꯔꯦ, ꯍꯧꯖꯤꯛ ꯐꯥꯎꯕ ꯄꯩꯁꯥ ꯊꯥꯗꯣꯔꯛꯇ꯭ꯔꯤ꯫ ꯂꯦꯇꯔ ꯐꯅꯌꯥꯝ ꯏꯔꯦ, ꯑꯗꯨ ꯄꯩꯁꯥ ꯂꯥꯛꯇ꯭ꯔꯤ꯫ ꯑꯗꯨꯃ ꯂꯩꯔꯦ꯫ ꯑꯗꯨꯒꯤ ꯒ꯭ꯔꯦꯖꯨꯑꯦꯁꯟ ꯑꯥꯎꯠꯀꯝꯗ ꯑꯩ ꯂꯥꯛꯆꯔꯒꯦ꯫ ꯂꯥꯛꯄꯤꯌꯨ, ꯌꯥꯅꯤ ꯑꯣꯖꯥ꯫ ꯃꯔꯛꯁꯤꯗ ꯑꯩꯈꯣꯏꯒꯤ ꯍꯧꯖꯤꯛꯀꯤ ꯀꯩꯅꯣꯁꯦ, ꯑꯩꯈꯣꯏꯒꯤ ꯃꯥꯔꯀꯤꯡꯁꯦ 100 100ꯀꯤ ꯑꯩꯈꯣꯏꯒꯤ ꯄꯦꯔꯥꯃꯤꯇꯔ ꯃꯉꯥꯁꯤ ꯃꯅꯨꯡꯗ ꯃꯅꯤꯄꯨꯔ ꯌꯨꯅꯤꯚꯔꯁꯤꯇꯤꯁꯦ ꯀꯌꯥ ꯀꯌꯥꯃꯨꯛꯇꯤ ꯐꯪꯉꯤ? ꯑꯗꯨꯒꯤ ꯃꯥꯔꯛꯁꯤꯗꯤ ꯇꯁꯦꯡꯕꯩꯗꯤ 100 ꯐꯥꯎꯒꯤ ꯃꯅꯨꯡꯗ ꯂꯩꯕꯁꯦ ꯌꯨꯅꯤꯚꯔꯁꯤꯇꯤ ꯑꯗꯨ ꯈꯛꯇꯒꯤ ꯃꯥꯔꯛ ꯎꯠꯂꯤ꯫ ꯑꯩꯈꯣꯏ ꯌꯦꯡꯒꯦ ꯍꯥꯏꯕ ꯌꯥꯗꯦ꯫ ꯑꯗꯨꯅ ꯑꯩꯈꯣꯏ ꯀꯌꯥ ꯐꯪꯉꯤꯒꯦ ꯑꯁꯤ ꯈꯪꯗꯦ꯫ ꯑꯗꯨꯒ ꯌꯥꯎꯔꯕ ꯀꯥꯡꯕꯨꯁꯤꯗꯤ ꯅꯥꯒꯥꯂꯦꯟ ꯌꯨꯅꯤꯚꯔꯁꯤꯇꯤ ꯑꯣꯏꯔꯣ, ꯑꯁꯥꯝ ꯌꯨꯅꯤꯚꯔꯁꯤꯇꯤ ꯑꯣꯏꯔꯣ, ꯌꯦꯡꯀꯥꯟꯗ ꯄꯔꯁꯦꯞꯁꯟꯗ 0 ꯐꯪꯕꯅ ꯑꯌꯥꯝꯕ ꯉꯥꯛꯇꯅꯤ ꯅꯣꯔꯠ ꯏꯁꯀꯤ ꯂꯩꯔꯤꯁꯤ꯫ ꯑꯗ ꯒ꯭ꯔꯦꯖꯨꯑꯦꯁꯟ ꯑꯥꯎꯠꯀꯝ ꯑꯩ ꯍꯥꯏꯖꯔꯒꯦ꯫ ꯒ꯭ꯔꯦꯖꯨꯑꯦꯁꯟ ꯑꯥꯎꯠꯀꯝꯗ ꯃꯣꯏꯅ ꯄꯥꯝꯃꯤꯕꯁꯦ ꯉꯁꯥꯏꯒꯤ ꯍꯟꯗꯛꯁꯤ ꯃꯥꯁꯇꯔꯒꯤ ꯇꯝꯃꯤꯕ ꯁꯥꯇ꯭ꯔꯁꯤ ꯄꯥꯁ ꯍꯦꯛ ꯇꯧꯈꯤꯕꯒ ꯊꯕꯛ ꯀꯌꯥꯝ ꯐꯪꯈ꯭ꯔꯒꯦ ꯍꯥꯏꯕ ꯑꯃ, ꯑꯗꯒꯤ ꯄꯥꯁ ꯇꯧꯈ꯭ꯔꯒ ꯊꯕꯛ ꯐꯪꯈꯤꯕꯒꯤ ꯃꯁꯤꯡ, ꯄ꯭ꯂꯦꯁꯃꯦꯟ ꯀꯌꯥꯝ ꯂꯩꯔꯦ ꯑꯗꯨ ꯄꯤꯔꯛꯎ꯫ ꯑꯗꯨꯒ ꯑꯦꯟꯇꯔꯄ꯭ꯔꯤꯅꯔꯁꯤꯞꯀꯤꯁꯨ꯫ ꯏꯟꯇꯔꯄ꯭ꯔꯤꯅꯔꯁꯤꯞ ꯑꯣꯏꯔꯣ ꯀꯔꯤ ꯑꯣꯏꯔꯣ, ꯄ꯭ꯂꯦꯁꯃꯦꯟ ꯍꯦꯛꯇ ꯊꯕꯛ ꯐꯪꯈꯤꯕꯁꯤꯡ ꯃꯗꯨꯃ ꯄꯤꯔꯣ, ꯇꯣꯂꯣꯞ ꯀꯌꯥꯅꯣ, ꯃꯦꯗꯤꯌꯥꯟ ꯁꯦꯂꯔꯤ ꯄꯤꯔꯣ ꯍꯥꯏꯕ ꯑꯃ꯫ ꯑꯗꯒꯤ ꯊꯕꯛ ꯇꯧꯕ ꯅꯠꯇꯕꯗ ꯃꯥꯁꯇꯔ ꯂꯣꯏꯈ꯭ꯔꯒꯗꯤ ꯍꯥꯌꯔ ꯁ꯭ꯇꯗꯤꯁ, ꯀꯩꯅꯣ, PhDꯗ ꯀꯌꯥꯝ ꯇꯧꯈ꯭ꯔꯦ, ꯑꯗꯨꯃ ꯄꯤꯔꯛꯎ ꯍꯥꯏꯕ꯫ ꯑꯗꯒꯤ ꯑꯩꯈꯣꯏꯒꯤ ꯁꯥꯇ꯭ꯔꯁꯤꯅ ꯄꯥꯁ ꯑꯥꯎꯠ ꯇꯧꯈ꯭ꯔꯒ ꯌꯨꯅꯤꯚꯔꯁꯤꯇꯤꯗ ꯍꯟꯖꯤꯜꯂꯒ ꯔꯤꯁꯥꯔꯆ ꯇꯧꯕ, ꯑꯗꯨ ꯈꯛꯇ ꯅꯠꯇꯅ ꯃꯄꯥꯟꯒꯤ ꯌꯨꯅꯤꯚꯔꯁꯤꯇꯤꯗ ꯀꯌꯥꯝꯅ PhD ꯇꯧꯕ ꯆꯠꯈ꯭ꯔꯦ, ꯃꯄꯥꯟꯒꯤ ꯌꯨꯅꯤꯚꯔꯁꯤꯇꯤꯗꯒꯤ ꯑꯩꯈꯣꯏꯗ PhD ꯇꯧꯕ ꯀꯌꯥꯝ ꯂꯥꯛꯏ ꯍꯥꯏꯕꯅꯆꯤꯡꯕ ꯑꯗꯨꯒꯨꯝꯕꯅꯦꯕ꯫ ꯑꯗꯨꯕꯨ ꯍꯧꯖꯤꯛ ꯂꯩꯔꯤꯁꯤ ꯉꯁꯥꯏꯒꯤ ꯑꯩꯈꯣꯏꯒꯤ ꯁꯥꯇ꯭ꯔꯁꯤ ꯄꯥꯁ ꯇꯧꯈ꯭ꯔꯒ ꯊꯕꯛ ꯐꯪꯕꯁꯦ ꯆꯍꯤ 2-3 ꯀꯥꯟꯅꯔꯕ ꯃꯇꯨꯡꯗ ꯑꯌꯥꯝꯕꯅ ꯑꯣꯏꯒꯜꯂꯦꯕ꯫ ꯑꯗꯩ ꯃꯣꯏꯅ ꯄꯥꯝꯃꯤꯕꯅ ꯄꯥꯁ ꯍꯦꯛ ꯇꯧꯈꯤꯕꯒ ꯊꯕꯛ ꯇꯧꯕ ꯀꯌꯥ ꯂꯩꯔꯒꯦ ꯍꯥꯏꯕꯁꯤꯅꯦꯕ꯫ ꯑꯗꯨꯒ ꯏꯟꯖꯤꯅꯤꯌꯥꯔꯤꯡ ꯇꯝꯕ, ꯃꯦꯗꯤꯀꯦꯜ ꯇꯝꯕ, ꯄ꯭ꯔꯣꯐꯦꯁꯅꯦꯜ ꯀꯣꯔꯁꯀꯤꯗꯤ ꯉꯁꯥꯏꯒꯤ ꯂꯥꯁ ꯁꯦꯃꯦꯁꯇꯔ ꯌꯧꯔꯀꯥꯟꯗ ꯄ꯭ꯂꯦꯁꯃꯦꯟꯒꯤ ꯂꯥꯛꯑꯒ ꯃꯗꯨꯗ ꯐꯪꯈꯤꯕꯒꯤ ꯃꯌꯥꯝ ꯑꯃ, ꯁꯔꯀꯥꯔꯒꯤ ꯐꯪꯕꯗꯤ ꯋꯥꯠꯂꯤ, ꯑꯗꯨꯕꯨ ꯒꯣꯔꯃꯦꯟꯒꯤ, ꯄ꯭ꯔꯥꯏꯚꯦꯠꯀꯤ ꯐꯥꯔꯝ ꯂꯩꯔꯤꯕ ꯃꯌꯥꯝ ꯑꯃꯁꯤꯅ ꯏꯟꯖꯤꯅꯤꯌꯥꯔꯤꯡ ꯑꯃꯗꯤ ꯃꯦꯗꯤꯀꯦꯜꯒꯤꯗ ꯐꯪꯈꯤꯕꯒꯤꯗꯤ ꯂꯩ꯫ ꯑꯗꯨꯒ ꯖꯦꯅꯔꯦꯜ ꯂꯥꯏꯟ ꯇꯝꯕꯗꯗꯤ ꯑꯗꯨꯒꯤ ꯊꯕꯛꯇꯨꯁꯨ ꯋꯥꯠꯄꯅꯤꯅ ꯃꯗꯨꯗ ꯈꯔ ꯋꯥꯠꯄ ꯍꯥꯏꯇꯥꯔꯦ꯫ ꯑꯣꯀꯦ꯫ ꯃꯗꯨꯅꯤ ꯂꯩꯔꯤꯁꯦ꯫ ꯇꯥꯃꯣꯕꯤ, ꯑꯩꯈꯣꯏꯒꯤ ꯍꯧꯖꯤꯛ ꯃꯁꯤꯗ ꯄꯦꯔꯥꯃꯤꯇꯔꯁꯤꯗ ꯌꯥꯎꯔꯤꯁꯦ ꯄꯔꯁꯦꯞꯁꯟ ꯍꯥꯏꯕ ꯑꯃ ꯂꯩꯌꯦ꯫ ꯇꯁꯦꯡꯅ ꯑꯩꯈꯣꯏꯒꯤ, ꯇꯁꯦꯡꯅ ꯄꯕ꯭ꯂꯤꯛꯀꯤ ꯄꯔꯁꯦꯞꯁꯟꯁꯤ ꯑꯩꯈꯣꯏꯒꯤ MUꯁꯤꯗꯩꯗ ꯀꯔꯤꯅꯦꯅ ꯑꯩꯈꯣꯏ ꯎꯕ ꯌꯥꯏ? ꯇꯁꯦꯡꯅ ꯇꯥꯃꯣ, ꯁꯤꯒ ꯃꯔꯤ ꯂꯩꯅꯅ ꯑꯩꯈꯣꯏꯒꯤ ꯃꯅꯤꯄꯨꯔꯒꯤ ꯑꯣꯏꯅ ꯍꯥꯏꯇꯥꯔꯦ, ꯑꯩꯈꯣꯏꯒꯤ ꯍꯧꯖꯤꯛ ꯍꯧꯖꯤꯛ ꯑꯩꯈꯣꯏꯒꯤ ꯀꯩꯒꯨꯝꯕ ꯀꯥꯟꯗꯗꯤ ꯑꯗꯨꯝ ꯑꯣꯖꯥꯁꯤꯡꯁꯤꯁꯨ ꯇꯣꯂꯣꯞ ꯆꯥꯡ ꯅꯥꯏꯅ ꯐꯪꯗꯕꯒꯤ ꯑꯣꯏꯔꯒꯁꯨ, ꯑꯗꯨ ꯅꯠꯇ꯭ꯔꯒꯅ ꯀꯔꯤꯒꯨꯝꯕ ꯑꯗꯨꯝ ꯁ꯭ꯇ꯭ꯔꯥꯏꯛ ꯑꯣꯏꯔꯁꯨ, ꯕꯟꯅꯆꯤꯡꯕ ꯑꯗꯨꯝ ꯁꯝꯇꯥꯏꯝꯁ ꯑꯗꯨꯝ ꯇꯧꯕ ꯑꯗꯨꯝ ꯌꯥꯎꯔꯤ꯫ Note only four MU ꯍꯥꯏꯔꯤꯕꯁꯤꯡꯁꯤ ꯑꯩꯈꯣꯏ ꯁꯤꯒꯨꯝꯕꯁꯤꯗꯁꯨ ꯍꯦꯟꯅ ꯑꯩꯈꯣꯏꯒꯤ ꯄꯨꯛꯅꯤꯡ ꯍꯦꯟꯅ ꯆꯪꯉꯛꯄ ꯑꯃ ꯗꯔꯀꯥꯔ ꯂꯩꯕ꯭ꯔꯥ ꯍꯥꯏꯕꯒꯤ ꯋꯥꯐꯝꯁꯤꯅꯦ꯫ ꯑꯩꯈꯣꯏ ꯃꯔꯨꯑꯣꯏꯅ ꯑꯩꯈꯣꯏꯒꯤ ꯍ꯭ꯌꯨꯃꯦꯟ ꯔꯤꯁꯣꯔꯁ ꯍꯥꯏꯕꯁꯤ ꯃꯔꯨꯑꯣꯏꯕ ꯑꯩꯈꯣꯏꯒꯤ ꯐ꯭ꯌꯨꯆꯔꯒꯤ ꯑꯣꯏꯅꯗꯤ ꯕꯦꯛꯕꯣꯟ ꯑꯃꯅꯦꯅ ꯑꯩꯈꯣꯏ ꯂꯧꯅꯔꯤꯕꯅꯤꯅ, ꯇꯥꯃꯣ, ꯁꯤ ꯑꯩꯈꯣꯏꯒꯤ ꯃꯅꯤꯄꯨꯔ ꯌꯨꯅꯤꯚꯔꯁꯤꯇꯤꯗ ꯊꯝꯃꯤꯕ ꯑꯩꯈꯣꯏꯒꯤ ꯄꯕ꯭ꯂꯤꯛꯀꯤ ꯄꯔꯁꯦꯞꯁꯟꯁꯤ ꯀꯔꯤꯅꯦꯅ ꯑꯩꯈꯣꯏ ꯂꯧꯋꯦ? ꯍꯣꯏ, ꯈ꯭ꯋꯥꯏꯗꯒꯤ ꯃꯄꯨꯡ ꯑꯣꯏꯕ ꯑꯗꯨꯒ ꯃꯔꯨꯑꯣꯏꯕ ꯑꯦꯔꯤꯌꯥ ꯑꯃꯅꯦꯅ ꯑꯩ ꯑꯍꯥꯟꯕꯗ ꯑꯩ ꯊꯝꯖꯅꯤꯡꯉꯤ꯫ ꯑꯗꯨꯒ ꯃꯅꯤꯄꯨꯔ ꯌꯨꯅꯤꯚꯔꯁꯤꯇꯤꯁꯦ ꯍꯧꯈꯤꯕ ꯆꯍꯤ ꯈꯔꯗꯤ ꯈꯤꯇꯪꯗꯤ ꯐꯗꯤ ꯐꯒꯠꯂꯦ꯫ ꯍꯥꯟꯅꯗꯤ ꯃꯅꯤꯄꯨꯔ ꯌꯨꯅꯤꯚꯔꯁꯤꯇꯤꯗ ꯀꯅꯥꯝꯇ ꯃꯍꯩ ꯇꯝꯍꯟꯅꯤꯡꯗꯦ, ꯃꯥꯁꯇꯔ ꯃꯆꯨꯁꯤꯡꯁꯦ꯫ ꯀꯩꯒꯤꯅꯣ ꯍꯥꯏꯗ ꯀꯣꯔꯁ ꯑꯃ ꯂꯣꯏꯁꯤꯟꯕꯗ ꯆꯍꯤꯁꯦ ꯌꯥꯝ ꯁꯥꯡ ꯆꯪꯉꯦ꯫ ꯃꯔꯝꯗꯤ ꯌꯨꯅꯤꯚꯔꯁꯤꯇꯤꯒꯤ ꯗꯣꯁ ꯅꯠꯇꯦ, ꯃꯗꯨꯗꯤ ꯑꯩꯈꯣꯏ ꯁꯣꯁꯥꯏꯇꯤꯒꯤ ꯄ꯭ꯔꯣꯕ꯭ꯂꯦꯝꯅꯤ꯫ ꯃꯔꯝꯗꯤ ꯕꯟ, ꯁ꯭ꯇ꯭ꯔꯥꯏꯛ, ꯙꯔꯅꯥ, ꯋꯥꯠꯑꯦꯚꯔ, ꯑꯩꯈꯣꯏ ꯏꯁꯨ ꯃꯌꯥꯝꯁꯤꯅ ꯃꯔꯝ ꯑꯣꯏꯗꯨꯅ ꯑꯦꯀꯥꯗꯃꯤꯛ ꯑꯦꯠꯃꯣꯁꯐꯤꯌꯔꯁꯤ ꯑꯗꯨꯝ ꯆꯍꯤ ꯈꯨꯗꯤꯡꯒꯤ ꯀꯥꯏꯕ꯫ ꯑꯗꯨꯅ ꯆꯥꯡ ꯅꯥꯏꯅ ꯄꯔꯤꯈꯥ ꯇꯧ ꯉꯝꯗꯕꯁꯦ ꯃꯅꯤꯄꯨꯔ ꯌꯨꯅꯤꯚꯔꯁꯤꯇꯤ ꯑꯃꯁꯨꯡ ꯃꯁꯤꯒꯤ ꯃꯈꯥ ꯂꯩꯕ ꯀꯣꯂꯦꯖꯁꯤꯡꯁꯤꯗ ꯆꯍꯤ ꯈꯨꯗꯤꯡ ꯇꯥꯕ ꯗꯣꯁꯥ ꯉꯥꯛꯇꯅꯤ꯫ ꯑꯗꯨꯅ ꯃꯅꯤꯄꯨꯔ ꯌꯨꯅꯤꯚꯔꯁꯤꯇꯤꯁꯤ ꯑꯦꯖ ꯑꯦ ꯍꯣꯜ ꯁꯤꯗ ꯂꯥꯏꯔꯤꯛ ꯇꯝꯕꯁꯤ ꯑꯩꯈꯣꯏꯗ ꯊꯥꯖꯕꯒꯤ ꯆꯥꯡꯁꯤ ꯈꯔ ꯋꯥꯠꯄꯒꯨꯝꯕ ꯑꯃ ꯑꯩꯈꯣꯏꯅ ꯐꯥꯎꯋꯦ꯫ ꯍꯧꯖꯤꯛ ꯑꯩ ꯆꯞ ꯆꯥꯕ ꯔꯦꯀꯣꯔꯠꯃꯛꯇꯤ ꯂꯩꯖꯗꯦ, ꯑꯗꯨ ꯃꯤꯡ ꯆꯟꯕꯒꯤ ꯔꯦꯀꯣꯔꯠꯇꯤ ꯌꯦꯡꯀꯥꯟꯗ ꯃꯃꯥꯡꯉꯩꯗ ꯂꯩꯔꯝꯕ ꯃꯈꯣꯏ ꯀ꯭ꯌꯨꯗ ꯂꯥꯛꯑꯝꯕꯗꯨ ꯍꯧꯖꯤꯛꯇꯤ ꯑꯩꯗꯤ ꯈꯔ ꯍꯜꯂꯕ꯭ꯔꯥꯅ ꯈꯜꯂꯦ꯫ ꯑꯩꯈꯣꯏꯅ ꯄꯥꯝꯃꯤꯕ ꯃꯍꯩꯔꯣꯏ ꯃꯁꯤꯡꯁꯤ ꯁꯨꯅ ꯂꯥꯛꯇꯕ ꯗꯤꯄꯥꯔꯠꯃꯦꯟꯁꯨ ꯑꯗꯨꯝ ꯈꯔ ꯌꯥꯎꯕ ꯃꯥꯜꯂꯦ ꯂꯥꯁ 2-3 ꯌꯔꯁꯗ꯫ ꯑꯗꯨꯅ ꯁꯤꯒꯤꯁꯤ ꯌꯦꯡꯀꯥꯟꯗ ꯄꯕ꯭ꯂꯤꯛꯀꯤ ꯊꯥꯖꯕꯁꯤ ꯈꯤꯇꯪ ꯍꯟꯊꯔꯛꯄ꯫ ꯃꯔꯝꯗꯤ ꯃꯅꯤꯄꯨꯔ ꯌꯨꯅꯤꯚꯔꯁꯤꯇꯤꯗ ꯇꯝꯃꯤꯁꯤ ꯃꯄꯥꯟꯗ ꯊꯥꯕꯒꯤ ꯄꯩꯁꯥ ꯂꯩꯇꯕꯗꯒꯤ, ꯅꯠꯇ꯭ꯔꯒ ꯏꯚꯟ ꯑꯩꯒꯤ ꯏꯆꯥꯅꯨꯄꯤꯕꯨ ꯑꯩ ꯉꯁꯥꯏ ꯍꯥꯏꯗꯣ ꯃꯅꯤꯄꯨꯔ ꯌꯨꯅꯤꯚꯔꯁꯤꯇꯤꯗ ꯑꯩ ꯀꯧꯁꯤꯟꯒꯦ ꯇꯧꯔꯝꯃꯤꯗꯣ ꯗꯤꯜꯂꯤ ꯂꯩꯕꯒꯤ ꯈꯣꯔꯁꯥꯗꯣ ꯇꯤꯡꯗꯅꯕ ꯃꯅꯤꯄꯨꯔ ꯌꯨꯅꯤꯚꯔꯁꯤꯇꯤ ꯊꯝꯒꯦ ꯍꯥꯏꯕꯅꯦ꯫ ꯁꯨꯃꯥꯏꯅ ꯁꯤꯒꯨꯝꯕ ꯋꯥꯈꯜꯂꯣꯟꯁꯤꯗ ꯂꯩꯕꯗꯧꯅ ꯑꯌꯥꯝꯕ ꯂꯣꯏꯅ ꯇꯧꯔꯦꯕ꯫ ꯑꯗꯨꯅ ꯃꯁꯤ ꯃꯄꯨꯡ ꯑꯣꯏꯅ ꯁꯤꯒꯤ ꯄ꯭ꯔꯗꯛꯁꯤ ꯃꯅꯤꯄꯨꯔ ꯌꯨꯅꯤꯚꯔꯁꯤꯇꯤꯗꯒꯤ ꯑꯩꯈꯣꯏꯒꯤ ꯐꯤꯖꯤꯛꯁꯇ, ꯀꯦꯃꯤꯁꯇ꯭ꯔꯤꯗ ꯑꯣꯔ ꯋꯥꯠꯑꯦꯚꯔ ꯁꯕꯖꯦꯛ ꯑꯃꯈꯛꯇꯗ ꯃꯁꯤꯗ PhD ꯇꯧꯔꯛꯄꯗꯤ ꯃꯁꯤ ꯑꯐꯕ ꯁꯥꯇ꯭ꯔꯅꯤ, ꯁꯥꯇ꯭ꯔꯅꯤ ꯍꯥꯏꯕꯒꯤ ꯀꯩꯅꯣꯗꯨꯃꯗꯤ ꯑꯩꯈꯣꯏꯗ ꯍꯧꯖꯤꯛꯐꯥꯎꯗꯤ ꯐꯥꯎꯗ꯭ꯔꯤꯕ꯫ ꯁꯦ, ꯈꯨꯗꯝ ꯑꯣꯏꯅ DUꯗꯒꯤ ꯏꯪꯂꯤꯁꯇ ꯃꯥꯁꯇꯔ ꯇꯧꯔ ꯊꯣꯛꯂꯛꯑꯦ ꯍꯥꯏꯔꯒꯗꯤ ꯑꯩꯈꯣꯏꯗ ꯈꯤꯇꯪ ꯀꯟꯐꯤꯗꯦꯟ ꯑꯃ ꯂꯩꯍꯜꯂꯤꯗꯅ꯫ ꯃꯗꯨꯒꯤ ꯂꯩꯍꯟꯕꯗꯨ ꯑꯩꯈꯣꯏ ꯈꯤꯇꯪ ꯋꯥꯠꯄꯗꯧꯅ ꯇꯧꯔꯤꯕ꯫ ꯑꯗꯨꯅ ꯁꯤꯒꯤ ꯑꯦꯔꯤꯌꯥꯁꯤ ꯁꯦꯝꯒꯠꯄꯁꯤ ꯃꯊꯧ ꯇꯥꯔꯤ, ꯅꯠꯇ꯭ꯔꯒꯗꯤ ꯌꯨꯅꯤꯚꯔꯁꯤꯇꯤꯁꯤ ꯑꯩꯈꯣꯏꯅ ꯑꯣꯖꯥ ꯑꯐꯕ ꯉꯥꯛꯇ ꯍꯥꯞꯄ, ꯑꯗꯨ ꯉꯥꯛꯇ ꯇꯧꯕ, ꯑꯗꯨꯅ ꯂꯣꯏ ꯌꯥꯗ꯭ꯔꯤ꯫ ꯑꯗꯒꯤ ꯁꯔꯥꯎꯟꯗꯤꯡꯁ, ꯉꯁꯥꯏ ꯑꯣꯖꯥꯅ ꯉꯁꯥꯏ ꯃꯥꯔꯀꯤꯡꯗꯁꯨ ꯌꯥꯎꯔꯤꯕ ꯁꯔꯥꯎꯟꯗꯤꯡꯁꯤ ꯏꯚꯟ ꯑꯩ ꯏꯁꯥꯃꯛ ꯑꯗꯨꯒ ꯏꯔꯥꯞ ꯂꯥꯞꯅꯗꯅ ꯂꯩꯖꯕ ꯑꯃꯅꯤ꯫ ꯑꯗꯨꯒ ꯁꯔꯥꯎꯟꯗꯤꯡꯁꯤꯒꯤ ꯁꯄꯣꯔꯠ ꯑꯃꯁꯨ ꯌꯥꯝ ꯆꯪꯉꯦꯕ꯫ ꯃꯔꯝꯗꯤ ꯁꯔꯥꯎꯟꯗꯤꯡꯁꯤꯅ ꯌꯥꯝ ꯇꯣꯏꯅ ꯗꯤꯁꯇꯔꯕ ꯇꯧꯕ ꯍꯥꯏꯁꯦ ꯌꯨꯅꯤꯚꯔꯁꯤꯇꯤꯁꯨ ꯑꯀꯥꯏꯕꯅꯦꯕ꯫ ꯑꯗꯨꯅ ꯁꯤꯒꯤ ꯄꯣꯠꯁꯤꯃꯁꯨ ꯆꯪꯉꯤ꯫ ꯑꯗꯨꯅ ꯁꯔꯥꯎꯟꯗꯤꯡ ꯂꯩꯕꯤꯔꯤꯕ ꯃꯤꯁꯤꯡꯗꯨꯒ ꯌꯨꯅꯤꯚꯔꯁꯤꯇꯤꯒ ꯑꯅꯤꯁꯤ ꯒꯨꯗ ꯔꯤꯂꯦꯁꯟ ꯑꯃ ꯇꯧꯀꯥꯟꯗꯗꯤ ꯉꯁꯥꯏ ꯑꯦꯗꯃꯤꯅꯤꯁꯇ꯭ꯔꯦꯁꯟꯁꯨ ꯑꯃꯨꯛ ꯂꯥꯛꯇꯣꯏꯅꯦꯕ꯫ ꯑꯣꯖꯥꯁꯤꯡꯗꯨꯗꯤ ꯂꯥꯛꯑꯒ ꯃꯍꯩꯔꯣꯏꯁꯤꯡ ꯇꯥꯛꯄꯤꯔꯝꯕꯗꯅꯤ꯫ ꯑꯗꯨꯒ ꯑꯦꯗꯃꯤꯅꯤꯁꯇ꯭ꯔꯦꯁꯟꯗꯨꯒꯗꯤ ꯑꯀꯣꯏꯕꯗ ꯂꯩꯔꯤꯕ ꯃꯤꯁꯤꯡꯗꯨꯒ ꯁꯝꯖꯤꯟꯅꯗꯣꯏꯅꯦꯕ꯫ ꯑꯗꯨꯅ ꯑꯦꯗꯃꯤꯅꯤꯁꯇ꯭ꯔꯦꯁꯟ ꯃꯃꯥꯡꯉꯩꯗ ꯑꯩ VC ꯑꯃ ꯂꯩꯕꯤꯔꯤꯉꯩꯗ ꯑꯦꯔꯤꯌꯥ ꯄꯥꯛꯅꯕ ꯍꯣꯠꯅꯕꯗ ꯋꯥꯔꯧꯅꯕ ꯃꯤ ꯌꯥꯝ ꯌꯥꯎꯋꯦꯕ꯫ ꯏꯚꯟ ꯈꯣꯡꯕꯥꯟꯁꯤ ꯃꯄꯥꯟꯗ ꯊꯝꯕꯤꯔꯝꯕ ꯌꯥꯕꯗꯨ ꯃꯅꯨꯡꯗ ꯀꯣꯟꯁꯤꯟꯈ꯭ꯔꯒ ꯍꯧꯖꯤꯛ ꯑꯆꯧꯕ ꯏꯁꯨ ꯑꯃ ꯂꯥꯛꯏꯁꯤ ꯑꯩꯈꯣꯏꯒꯤ ꯃꯦꯟ ꯒꯦꯠꯁꯤꯒꯤ ꯃꯅꯥꯛꯇ ꯂꯩꯔꯤꯕ ꯇꯨꯔꯦꯟ ꯑꯃꯟꯕꯤꯅ ꯑꯩꯈꯣꯏꯅ ꯈꯪꯅꯕꯁꯤ ꯌꯨꯅꯤꯚꯔꯁꯤꯇꯤ ꯀꯦꯝꯄꯁꯇ ꯄꯨꯁꯟꯈ꯭ꯔꯦ꯫ ꯑꯗꯨ ꯄꯨꯁꯟꯈ꯭ꯔꯒ ꯀꯩꯗꯧꯒꯦꯗ ꯌꯨꯅꯤꯚꯔꯁꯤꯇꯤꯅ ꯁꯤꯖꯤꯟꯅꯕ ꯌꯥꯕꯁꯨ ꯅꯠꯇꯕ꯫ ꯑꯗꯨꯅ ꯏꯁꯤꯡ ꯆꯥꯎꯔꯛꯑꯀꯥꯟꯗꯗꯤ ꯑꯩꯈꯣꯏꯒꯤ ꯋꯥꯜꯁꯤ ꯇꯠꯇꯅ ꯊꯨꯒꯥꯏꯔꯦꯕ꯫ ꯏꯁꯤꯡ ꯆꯦꯟꯊꯣꯛꯀꯗꯧꯕ ꯄꯣꯠꯇꯨ ꯃꯥꯅ ꯕ꯭ꯂꯣꯛ ꯇꯧꯔꯕꯅꯤꯅ, ꯃꯔꯝꯗꯤ ꯀꯩꯅꯣ ꯑꯃ, ꯑꯦꯔꯤꯌꯥ ꯑꯃꯈꯛ ꯃꯥꯅ ꯉꯥꯛꯈ꯭ꯔꯦꯕ꯫ ꯑꯗꯨꯅ ꯁꯤꯒꯨꯝꯕ ꯈꯔ ꯑꯩꯈꯣꯏꯒꯤ ꯑꯀꯣꯏꯕꯗꯨꯒꯤ ꯁꯄꯣꯔꯠ ꯂꯥꯛꯀꯗꯧꯕꯗꯣ ꯇꯧꯍꯟꯅꯤꯡꯗꯕ꯫ ꯍꯥꯏꯗꯤ ꯇꯨꯔꯦꯟꯕꯤꯗꯨ ꯀꯅꯥꯒꯨꯝꯕꯗꯤ ꯉꯥ ꯅꯨꯡ ꯐꯥꯖꯗꯅ ꯈꯣꯠꯇꯅ ꯍꯤꯡꯖꯕꯒ ꯌꯥꯎꯔꯤ꯫ ꯑꯗꯒꯤ ꯂꯪꯊꯕꯥꯜꯂꯣꯝ ꯊꯪꯕ ꯅꯥꯀꯟꯒꯤ ꯏꯁꯤꯡ ꯁꯤꯖꯤꯟꯅꯖꯕ ꯈꯣꯡꯕꯥꯜ ꯑꯃꯁꯨ ꯀꯣꯟꯁꯤꯟꯕ ꯑꯗꯨꯝ ꯌꯥꯎꯈ꯭ꯔꯕꯅꯦꯕ꯫ ꯁꯤꯒꯨꯝꯕꯁꯤꯅ ꯌꯨꯅꯤꯚꯔꯁꯤꯇꯤꯗ ꯄꯤꯕ ꯌꯥꯕ ꯇꯦꯡꯕꯥꯡꯁꯤ ꯄꯤꯍꯟꯅꯤꯡꯗꯕ, ꯄꯤꯅꯤꯡꯉꯛꯇꯕ ꯄꯣꯠꯁꯨ ꯌꯥꯎꯋꯦꯕ꯫ ꯁꯦ, ꯂꯧꯕꯨꯛ ꯂꯧꯕ ꯈꯣꯠꯄ ꯋꯥꯠꯑꯦꯚꯔ, ꯑꯗꯨꯗꯤ ꯈꯦꯇꯤꯄꯨꯔꯣꯟ ꯄꯤꯅꯕ ꯄꯣꯠ ꯉꯥꯛꯇꯅꯤ꯫ ꯑꯗꯨꯒ ꯈꯣꯡꯕꯥꯟ ꯅꯨꯡꯕꯥꯟꯗꯨꯗꯤ ꯒꯣꯔꯃꯦꯟ ꯄ꯭ꯔꯣꯄꯔꯇꯤꯅꯤꯅ, ꯒꯣꯔꯃꯦꯟ ꯄꯣꯠꯇꯨ ꯑꯃꯗꯨꯅꯗꯤ ꯒꯣꯔꯃꯦꯟꯒꯤꯅꯦ ꯂꯧꯁꯟꯈ꯭ꯔꯤꯕꯅꯤ꯫ ꯑꯗꯨꯒ ꯄꯕ꯭ꯂꯤꯛꯀꯤ ꯌꯨꯇꯤꯂꯤꯇꯤꯗꯨꯗꯤ ꯐꯪꯉꯛꯇ꯭ꯔꯕꯅꯤꯅ ꯄꯕ꯭ꯂꯤꯛꯅ ꯁꯄꯣꯔꯠ ꯇꯧꯅꯤꯡꯉꯛꯇꯕ ꯌꯥꯎꯔꯦꯕ꯫ ꯑꯗꯨꯅ ꯁꯨꯃꯥꯏꯅ ꯑꯦꯗꯃꯤꯅꯤꯁꯇ꯭ꯔꯦꯁꯟ ꯄꯥꯏꯔꯤꯕꯁꯤꯡꯗꯨꯅ ꯂꯣꯀꯦꯂꯤꯇꯤꯒ ꯒꯨꯗ ꯔꯤꯂꯦꯁꯟ ꯑꯃ ꯁꯥꯒꯠꯂꯀꯥꯟꯗ ꯑꯩꯈꯣꯏꯒꯤ ꯌꯨꯅꯤꯚꯔꯁꯤꯇꯤꯗ ꯗꯔꯀꯥꯔ ꯂꯩꯕ ꯁꯦ ꯁꯥꯇ꯭ꯔꯅ ꯁ꯭ꯇ꯭ꯔꯥꯏꯛ ꯇꯧꯔꯐꯥꯎꯗ ꯑꯩꯈꯣꯏ ꯄꯨꯂꯤꯁ ꯌꯥꯎꯗꯅ ꯄꯕ꯭ꯂꯤꯛꯅ ꯑꯗꯨꯝ ꯀꯟꯇ꯭ꯔꯣꯜ ꯇꯧꯕꯁꯨ ꯌꯥꯎ ꯄꯣꯠꯅꯦꯕ꯫ ꯑꯗꯨꯅ ꯁꯤꯒꯨꯝꯕ ꯄꯣꯠ ꯃꯌꯥꯝꯁꯤꯃꯗꯤ ꯌꯥꯝ ꯃꯊꯧ ꯇꯥꯏ ꯍꯥꯏꯅ ꯑꯩ ꯑꯗꯨꯃꯥꯏꯅ ꯊꯝꯖꯅꯤꯡꯉꯤ꯫ ꯑꯣꯖꯥ ꯄ꯭ꯔꯦꯝꯀꯨꯃꯥꯔ, ꯑꯩꯈꯣꯏꯒꯤ ꯃꯔꯨꯑꯣꯏꯅ ꯍꯧꯖꯤꯛ ꯁꯥꯇ꯭ꯔꯅ ꯀꯩꯅ ꯍꯧꯖꯤꯛꯀꯤ ꯁ꯭ꯇ꯭ꯔꯥꯏꯛ ꯇꯧꯕꯒꯤ ꯋꯥꯐꯝ ꯑꯃꯁꯨ ꯄꯟꯕꯤꯔꯦ ꯇꯥꯃꯣ ꯑꯃꯨꯕꯤꯅ꯫ ꯀꯔꯤꯒꯨꯝꯕ ꯀꯥꯟꯗ ꯑꯩꯈꯣꯏ ꯍꯧꯖꯤꯛ ꯑꯗꯨꯝ ꯍꯧꯖꯤꯛꯁꯤ ꯁꯥꯇ꯭ꯔ ꯃꯌꯥꯝꯁꯤꯡꯁꯤ ꯑꯩꯈꯣꯏꯒꯤ ꯑꯦꯅꯤ ꯀꯩꯅꯣ ꯇꯧꯕ ꯀꯥꯟꯗ ꯁ꯭ꯇ꯭ꯔꯥꯏꯛ ꯑꯌꯥꯝꯕꯗ ꯍꯥꯏꯇꯥꯔꯦꯅꯦ, ꯃꯁꯤ ꯁꯨꯝ ꯁꯤꯖꯤꯟꯅꯔꯛꯄ ꯃꯥꯟꯕꯒꯤ ꯀꯩꯅꯣ ꯑꯃꯁꯨ ꯋꯥ ꯉꯥꯡꯅꯗꯕ ꯅꯠꯇꯦ꯫ ꯁ꯭ꯋꯥꯏꯁꯤꯗ ꯑꯩꯈꯣꯏꯒꯤ ꯁꯥꯇ꯭ꯔꯒ ꯑꯣꯖꯥꯒꯒꯤ ꯔꯤꯂꯦꯁꯟꯁꯤ ꯐꯒꯗꯕꯅꯤ ꯍꯥꯏꯔꯒꯁꯨ, ꯃꯁꯥꯏꯁꯤꯗ ꯈꯔ ꯈꯔ ꯑꯗꯨꯃꯥꯏꯅ ꯑꯣꯟꯅ ꯇꯩꯅꯕꯒꯤ ꯀꯩꯅꯣ ꯑꯃꯁꯨ ꯂꯩ꯫ ꯁ꯭ꯇ꯭ꯔꯥꯏꯛ, ꯕꯟꯅꯆꯤꯡꯕꯁꯤꯡꯁꯤꯗ ꯊꯥꯗꯣꯛꯑꯒ ꯑꯩꯈꯣꯏꯁꯨ ꯈꯤꯇꯪ ꯃꯁꯤꯗꯩꯗ ꯑꯩꯈꯣꯏꯒꯤ ꯐ꯭ꯌꯨꯆꯔꯒꯤ ꯌꯦꯡꯉꯀꯥꯟꯗ, ꯐ꯭ꯌꯨꯆꯔꯒꯤ ꯃꯁꯤ ꯍꯥꯏꯕꯒꯤ ꯀꯩꯅꯣ ꯑꯃꯁꯨ ꯂꯩꯇꯕ ꯅꯠꯇꯦ ꯑꯣꯖꯥ꯫ ꯍꯣꯏ, ꯂꯩꯕꯥꯛꯀꯤ ꯑꯣꯏꯕ ꯇꯉꯥꯏ ꯐꯗꯕꯗꯨꯅ ꯑꯅꯗꯔ ꯀꯣꯏꯁꯟ ꯑꯣꯏꯔꯒꯁꯨ, ꯑꯌꯥꯝꯕꯗ ꯑꯗꯨꯒꯨꯝꯕꯒꯤ ꯄꯣꯠ ꯑꯃ ꯉꯥꯡꯅꯔꯛꯄꯁꯦ, ꯑꯣꯖꯥ, ꯁ꯭ꯋꯥꯏꯁꯤꯗ ꯑꯣꯖꯥꯒꯤ ꯋꯥꯈꯜꯗ ꯀꯔꯤꯅ ꯍꯥꯏꯕꯤꯅꯤꯡꯉꯤ? ꯃꯁꯤ ꯑꯩꯈꯣꯏꯒꯤ ꯌꯥꯝ ꯁꯝꯅ ꯍꯥꯏꯔꯕꯗ ꯑꯩꯈꯣꯏꯒꯤ ꯗꯥꯛꯇꯔ ꯔꯥꯙꯥꯀ꯭ꯔꯤꯁꯅꯅ ꯍꯥꯏꯔꯝꯃꯦ, ꯑꯩꯈꯣꯏꯒꯤ ꯌꯨꯅꯤꯚꯔꯁꯤꯇꯤ ꯍꯥꯏꯕꯁꯤ ꯅꯦꯁꯟ ꯕꯤꯜꯗꯤꯡ ꯋꯥꯔꯛ ꯊꯕꯛ ꯇꯧꯋꯦ, ꯃꯁꯤꯗ ꯑꯐꯕ ꯁꯤꯇꯤꯖꯟ ꯁꯨꯡꯉꯤꯕꯅꯤꯅ ꯃꯁꯤꯅ ꯐꯠꯂꯛꯇꯕ ꯂꯩꯕꯥꯛ ꯃꯥꯡꯉꯛꯀꯅꯤ ꯍꯥꯏ ꯃꯥ ꯍꯥꯏꯔꯝꯕꯗ꯫ ꯑꯗꯨꯅ ꯑꯩꯈꯣꯏꯅ ꯎꯕ ꯃꯇꯝꯗ ꯌꯨꯅꯤꯚꯔꯁꯤꯇꯤ ꯑꯃꯗ ꯂꯩꯐꯝ ꯊꯣꯛꯄ ꯉꯁꯥꯏꯒꯤ ꯑꯦꯀꯥꯗꯃꯤꯛ ꯑꯦꯟꯚꯥꯏꯔꯟꯃꯦꯟꯁꯦ, ꯃꯁꯤ ꯂꯩꯅꯕ ꯍꯣꯠꯅꯕꯗ ꯑꯣꯖꯥꯒꯤꯁꯨ ꯔꯣꯜ ꯂꯩ, ꯁꯥꯇ꯭ꯔꯒꯤꯁꯨ ꯔꯣꯜ ꯂꯩ, ꯏꯚꯟ ꯁꯔꯥꯎꯟꯗꯤꯡ ꯁꯞꯄꯣꯔꯠꯁꯨ ꯑꯗꯨꯝ ꯆꯪꯉꯤ꯫ ꯑꯗꯨꯕꯨ ꯑꯦꯟꯚꯥꯏꯔꯟꯃꯦꯟꯁꯤꯗꯤ ꯑꯐꯕ ꯂꯤꯗꯔꯁꯤꯞ ꯑꯃꯅ ꯑꯦꯟꯚꯥꯏꯔꯟꯃꯦꯟ ꯑꯃ ꯋꯥꯟꯁ ꯊꯝꯕꯤꯔꯝꯃꯒꯗꯤ ꯌꯥꯝ ꯀꯨꯏꯅ ꯆꯠꯂꯦ꯫ ꯑꯗꯣ ꯑꯦꯟꯚꯥꯏꯔꯟꯃꯦꯟꯁꯤ ꯀꯔꯤꯒꯨꯝꯕ ꯀꯥꯏꯈ꯭ꯔꯒꯗꯤ ꯃꯁꯤ ꯑꯃꯨꯛ ꯁꯦꯝꯒꯠꯄ ꯌꯥꯝ ꯋꯥꯏ꯫ ꯑꯗꯨꯅ ꯑꯩꯈꯣꯏꯅ ꯁ꯭ꯇ꯭ꯔꯥꯏꯛ, ꯕꯟ ꯅꯠꯇ꯭ꯔꯒ ꯑꯦꯅꯤ ꯏꯔꯥꯡ ꯇꯧꯕ ꯃꯇꯝꯗ ꯇꯣꯏꯅ ꯇꯧꯔꯒ ꯍꯦꯕꯤꯠ ꯑꯃ ꯂꯩꯔꯒꯗꯤ ꯑꯦꯀꯥꯗꯃꯤꯛ ꯑꯦꯟꯚꯥꯏꯔꯟꯃꯦꯟ ꯄꯨꯔꯥ ꯃꯥꯡꯉꯤ, ꯑꯗꯨꯒ ꯌꯨꯅꯤꯚꯔꯁꯤꯇꯤꯁꯨ ꯃꯥꯡꯅ ꯃꯆꯥꯛ ꯑꯣꯏꯌꯦꯕ꯫ ꯑꯗꯨꯅ ꯍꯧꯖꯤꯛ ꯍꯧꯖꯤꯛ ꯑꯩꯈꯣꯏꯒꯤ ꯁꯥꯇ꯭ꯔ ꯈꯪꯗꯦ, ꯑꯣꯖꯥ ꯈꯪꯗꯦ, ꯃꯌꯥꯝꯁꯤꯗ ꯈꯟꯃꯤꯟꯅꯒꯗꯕꯗꯤ ꯑꯦꯀꯥꯗꯃꯤꯛ ꯑꯦꯟꯚꯥꯏꯔꯟꯃꯦꯟꯁꯦ ꯀꯃꯥꯏꯅ ꯃꯥꯡꯑꯣꯏꯗꯒꯦꯁꯦ, ꯃꯁꯤ ꯑꯦꯅꯤ ꯁ꯭ꯇ꯭ꯔꯥꯏꯛ ꯕꯟ ꯇꯧꯔꯝꯗꯥꯏꯗ ꯈ꯭ꯋꯥꯏꯗꯒꯤ ꯃꯥꯡꯑꯣꯏꯗꯕ ꯋꯦꯁꯤ ꯄꯨꯊꯣꯛꯄꯅ ꯑꯁꯤꯅ ꯈ꯭ꯋꯥꯏꯗꯒꯤ ꯂꯩꯕꯥꯛꯀꯤ ꯏꯟꯇꯔꯦꯁ ꯑꯣꯏꯅꯦꯕ꯫ ꯃꯁꯤꯃ ꯑꯩ ꯊꯝꯖꯒꯦ꯫ ꯑꯗꯨꯒ ꯑꯅꯤꯁꯨꯕꯗ ꯉꯁꯥꯏꯒꯤ ꯑꯣꯖꯥꯒ ꯁꯥꯇ꯭ꯔꯒꯤ ꯔꯤꯂꯦꯁꯟꯗ, ꯑꯣꯖꯥꯁꯤ ꯍꯥꯌꯔ ꯏꯗꯨꯀꯦꯁꯟ ꯁꯦꯛꯇꯔꯗꯗꯤ ꯑꯣꯖꯥꯁꯤ ꯁꯕꯖꯦꯛꯁꯤꯒꯤ ꯁ꯭ꯄꯦꯁꯤꯌꯦꯂꯤꯁ ꯑꯣꯏꯒꯗꯕꯅꯤ꯫ ꯌꯥꯝ ꯌꯥꯝ ꯃꯃꯨꯠ ꯇꯥꯅ ꯈꯪꯕ ꯑꯣꯖꯥ ꯑꯣꯏꯒꯗꯕꯅꯤ, ꯅꯝꯕꯔ 1ꯗ꯫ ꯅꯝꯕꯔ 2ꯗ, ꯑꯣꯖꯥꯁꯤꯅ ꯁꯥꯇ꯭ꯔꯁꯤꯡꯕꯨ ꯃꯣꯇꯤꯚꯦꯠ ꯇꯧꯕ ꯉꯝꯕꯒꯤ ꯒꯨꯟꯁꯨ ꯂꯩꯒꯗꯕꯅꯦ꯫ ꯃꯣꯇꯤꯚꯦꯁꯟ, "ꯑꯁ, ꯑꯩ ꯂꯥꯏꯔꯤꯛ ꯄꯥꯔꯨꯔꯒꯦ" ꯈꯜꯍꯟꯕꯁꯦ꯫ ꯑꯗꯨꯅ ꯑꯁꯤꯒꯨꯝꯕꯒꯤ ꯀꯥꯎꯟꯁꯦꯂꯤꯡꯒꯤ ꯔꯣꯜꯅꯦ, ꯑꯗꯒꯤ ꯁꯕꯖꯦꯛꯇ ꯃꯨꯟꯅ ꯈꯪꯕꯅꯦ, ꯑꯗꯒꯤ ꯍꯥꯏꯔꯤꯕ ꯃꯌꯥꯝꯁꯤ ꯄꯨꯜꯂꯀꯥꯟꯗ ꯁꯥꯇ꯭ꯔ ꯑꯣꯖꯥꯒꯤ ꯔꯤꯂꯦꯁꯟꯁꯤꯞ ꯐꯔꯛꯄ ꯃꯇꯝꯗꯗꯤ ꯉꯁꯥꯏꯒꯤ ꯑꯦꯟꯚꯥꯏꯔꯟꯃꯦꯟꯁꯤ ꯁꯨꯡꯕꯗ ꯃꯇꯦꯡ ꯄꯥꯡꯉꯦꯕ, ꯑꯐꯕ ꯑꯦꯟꯚꯥꯏꯔꯟꯃꯦꯟ ꯑꯃ꯫ ꯑꯗ ꯑꯩ ꯁꯨꯝ ꯈꯟ ꯃꯇꯝꯗ, ꯑꯩꯈꯣꯏꯅ ꯌꯥꯝ ꯐꯕ ꯌꯨꯅꯤꯚꯔꯁꯤꯇꯤ ꯑꯃꯗ ꯆꯠꯄ ꯃꯇꯝꯗ ꯀꯣ, ꯀꯔꯤ ꯎꯒꯦꯕꯨ, ꯌꯨꯅꯤꯚꯔꯁꯤꯇꯤ ꯂꯩꯔꯤꯕ ꯑꯦꯟꯚꯥꯏꯔꯟꯃꯦꯟꯁꯦ, ꯁꯤ ꯂꯝꯕꯤꯒꯁꯤ ꯄꯨꯛꯆꯤꯛ ꯆꯤꯛꯑꯀꯥꯟꯗ ꯁꯥꯇ꯭ꯔ ꯃꯌꯥꯝꯁꯤ ꯂꯣꯏ ꯂꯥꯏꯔꯤꯛ ꯄꯥ ꯂꯩꯕ, ꯑꯣꯖꯥꯁꯨ ꯃꯥꯏ ꯃꯥꯏ ꯂꯥꯏꯔꯤꯛ ꯄꯥ ꯂꯩꯕ, ꯃꯊꯧ ꯂꯣꯏ ꯇꯧ ꯂꯩꯕ, ꯕꯤꯖꯤ ꯑꯣꯏꯕ꯫ ꯑꯗꯨ ꯃꯇꯝꯗꯨꯗ ꯑꯩꯈꯣꯏꯁꯨ ꯃꯐꯝ ꯑꯃ ꯆꯠꯄ ꯃꯇꯝꯗ ꯑꯩꯈꯣꯏ ꯂꯦꯝꯅ ꯂꯩꯊꯣꯛꯅꯤꯡꯗꯦ꯫ ꯑꯩꯈꯣꯏꯁꯨ ꯀꯔꯤꯒꯨꯝꯕ ꯑꯃ ꯁꯨ ꯂꯩꯅꯤꯡꯉꯦ꯫ ꯑꯗꯨꯅ ꯑꯦꯟꯚꯥꯏꯔꯟꯃꯦꯟꯁꯤ is very important. ꯃꯗꯨ ꯑꯦꯟꯚꯥꯏꯔꯟꯃꯦꯟꯁꯤꯗꯤ ꯍꯥꯟꯅ ꯐꯥꯎꯟꯗꯔ ꯃꯦꯝꯕꯔꯅ ꯂꯤꯡꯉꯝꯕ ꯃꯇꯝꯗ ꯃꯥꯒꯤ ꯚꯤꯖꯟ ꯑꯃꯒꯤ ꯃꯇꯨꯡ ꯏꯟꯅ ꯊꯝꯃꯝꯃꯒꯗꯤ ꯑꯦꯟꯚꯥꯏꯔꯟꯃꯦꯟꯁꯤ ꯀꯨꯏꯅ ꯆꯠꯂꯦ꯫ ꯑꯗꯨꯒ ꯀꯔꯤꯒꯨꯝꯕ ꯌꯨꯅꯤꯚꯔꯁꯤꯇꯤꯁꯤ ꯃꯊꯣꯡ ꯃꯔꯝ ꯈꯪꯗꯕ, ꯑꯩꯈꯣꯏꯒꯤ ꯚꯤꯖꯟ ꯌꯥꯎꯗꯅ ꯂꯤꯡꯈ꯭ꯔꯒꯗꯤ ꯑꯗꯨꯝ ꯀꯥꯡꯈꯣꯡ ꯆꯥꯏꯗꯅ ꯇꯧꯔꯒ ꯂꯩꯒꯜꯂꯦꯕ꯫ ꯑꯗꯨꯅꯗꯤ ꯃꯁꯤ ꯆꯨꯝꯊꯣꯛꯅꯕ ꯍꯣꯠꯅꯕ ꯃꯇꯝꯗ ꯈ꯭ꯋꯥꯏ ꯃꯔꯨ ꯑꯣꯏꯔꯤꯁꯤ ꯌꯥꯝ ꯐꯕ ꯇꯤꯆꯔꯁꯦ ꯃꯁꯤ ꯊꯤꯔꯀꯥꯟꯗ ꯌꯨꯅꯤꯚꯔꯁꯤꯇꯤꯁꯤꯒꯤ ꯅ꯭ꯌꯨꯀ꯭ꯂꯤꯌꯁ ꯑꯣꯏꯅ ꯊꯝꯅꯦꯕ꯫ ꯈꯨꯗꯝ ꯑꯣꯏꯅ ꯍꯥꯏꯔꯕꯗ, ꯖꯄꯥꯟꯗ ꯍꯤꯔꯣꯁꯤꯃꯥꯁꯤꯒ ꯅꯥꯒꯥꯁꯥꯀꯤꯒꯁꯤ ꯑꯩꯈꯣꯏꯒꯤ ꯏꯟꯗꯁꯇ꯭ꯔꯤꯌꯦꯜ ꯇꯥꯎꯟ ꯑꯅꯤꯁꯤ ꯑꯦꯇꯣꯝ ꯕꯝ ꯊꯥꯗꯔ ꯃꯇꯨꯡꯗ ꯖꯄꯥꯟꯁꯦ ꯄꯨꯡꯆꯥꯏ ꯆꯥꯏꯗꯅ ꯄꯨꯔꯥ ꯑꯩꯈꯣꯏꯒꯤ ꯏꯀꯣꯅꯣꯃꯤꯛꯀꯁꯦ ꯀꯩꯅꯣ ꯑꯣꯏꯗꯅ ꯃꯇꯝꯗ ꯉꯁꯥꯏꯒꯤ ꯃꯥꯒꯤ ꯑꯦꯝꯄꯔꯔꯁꯤꯅ ꯌꯥꯝ ꯅꯨꯡꯉꯥꯏꯇꯅ ꯃꯊ꯭ꯋꯥꯏꯁꯦ, ꯊꯃꯣꯏꯁꯦ ꯀꯥꯏꯔꯀꯥꯟꯗ ꯃꯥꯅ ꯈꯜꯂꯦꯕ, "ꯑꯩ ꯖꯄꯥꯟꯁꯦ ꯑꯃꯨꯛ ꯁꯦꯝꯒꯠꯀꯅꯦꯅ"꯫ ꯑꯗ ꯃꯥꯒꯤ ꯃꯅꯨꯡꯗ, ꯃꯥꯒꯤ ꯇ꯭ꯔꯦꯖꯔꯤꯗ ꯂꯩꯕ ꯁꯅꯥ ꯂꯨꯄꯥ ꯄꯩꯁꯥ ꯂꯣꯏꯅ ꯀꯥꯏꯊꯣꯛꯑꯀꯥꯟꯗ ꯃꯥꯅ ꯖꯄꯥꯟꯗ ꯈ꯭ꯋꯥꯏꯗꯒꯤ ꯂꯥꯏꯔꯤꯛ ꯐꯕ ꯑꯉꯥꯡꯁꯤꯡꯁꯤ ꯊꯤꯌꯦꯕ ꯃꯥꯅ꯫ ꯊꯤꯔꯀꯥꯟꯗ ꯃꯄꯥꯟꯗ ꯃꯥꯅ ꯈ꯭ꯋꯥꯏꯗꯒꯤ ꯐꯅ ꯂꯥꯏꯔꯤꯛ ꯇꯝꯃꯨ ꯆꯨꯀꯣꯟ ꯏꯕꯨꯡꯉꯣ, ꯑꯩꯅ ꯂꯥꯏꯔꯤꯛ ꯄꯩꯁꯥ ꯄꯤꯅꯤ, ꯄꯤꯌꯦꯕ꯫ ꯑꯇꯧꯕꯗꯤ ꯑꯟꯗꯔꯁ꯭ꯇꯦꯟꯗꯤꯡꯗꯤ, ꯑꯦꯒ꯭ꯔꯤꯃꯦꯟꯗꯤ ꯀꯩꯅꯣ, ꯅꯪ ꯂꯥꯏꯔꯤꯛ ꯇꯝ ꯂꯣꯏꯔꯕ ꯃꯇꯨꯡꯗꯨꯗ ꯖꯄꯥꯟꯗ ꯂꯥꯛꯑꯒ ꯁꯦꯕꯥ ꯇꯧꯔꯗꯧꯅꯤꯀꯣ꯫ ꯑꯗꯨꯃꯥꯏꯅ ꯇꯧꯔꯀꯥꯟꯗ ꯂꯩꯕꯥꯛ ꯁꯦꯝꯒꯠꯄ ꯉꯁꯤ ꯖꯄꯥꯟꯁꯦ ꯄ꯭ꯔꯤꯊꯤꯕꯤ ꯂꯤꯗꯤꯡ ꯀꯩꯅꯣ ꯑꯃ ꯑꯣꯏꯌꯦꯕ꯫ ꯑꯗꯨꯅ ꯃꯤ ꯁꯦꯝꯒꯠꯄ ꯍꯥꯏꯕꯁꯦ ꯅꯦꯁꯟ ꯑꯃ ꯁꯦꯝꯕꯗ ꯌꯥꯝ ꯃꯔꯨ ꯑꯣꯏꯕ꯫ ꯑꯗꯣ ꯃꯗꯨꯒꯤꯗ ꯏꯗꯨꯀꯦꯁꯟ ꯍꯥꯏꯕꯁꯤ ꯌꯥꯝ ꯃꯔꯨ ꯑꯣꯏꯕ, ꯍ꯭ꯌꯨꯃꯦꯟ ꯔꯤꯁꯣꯔꯁꯁꯦ꯫ ꯑꯗꯨꯅ ꯍ꯭ꯌꯨꯃꯦꯟ ꯔꯤꯁꯣꯔꯁ ꯁꯦꯝꯒꯠꯄ ꯍꯥꯏꯕꯁꯦ ꯑꯩꯈꯣꯏ ꯃꯅꯤꯄꯨꯔꯁꯨ ꯍ꯭ꯌꯨꯃꯦꯟ ꯔꯤꯁꯣꯔꯁ ꯁꯦꯝꯕ ꯃꯇꯝꯗ ꯑꯩꯈꯣꯏ ꯌꯨꯅꯤꯚꯔꯁꯤꯇꯤꯁꯤꯡꯁꯤꯅ ꯌꯥꯝ ꯁꯤꯟꯁꯤꯌꯔꯂꯤ, ꯃꯔꯨꯑꯣꯏꯅ ꯁꯥꯇ꯭ꯔ ꯑꯃꯗꯤ ꯑꯣꯖꯥ ꯂꯣꯏꯅꯃꯛ ꯄꯨꯜꯂꯀꯥꯟꯗ ꯑꯩꯈꯣꯏ ꯂꯩꯕꯥꯛ ꯁꯦꯝꯒꯠꯁꯤ ꯍꯥꯏꯕ ꯄꯣꯠ ꯑꯃ, ꯑꯗꯨꯒꯤ ꯇꯦꯝꯄꯣ ꯑꯃ, ꯏꯃꯣꯁꯟ ꯑꯃ ꯌꯥꯎꯗ꯭ꯔꯒꯗꯤ ꯑꯩꯈꯣꯏ ꯍꯧꯖꯤꯛ ꯍꯧꯖꯤꯛ ꯃꯅꯤꯡ ꯍꯟꯅ ꯆꯠꯂꯤꯁꯤ ꯑꯩꯈꯣꯏ ꯂꯥꯏꯕꯛ ꯊꯤꯕꯅꯤ ꯂꯧꯋꯦꯕ ꯍꯧꯖꯤꯛ꯫ ꯑꯣꯖꯥ ꯗꯣꯔꯦꯟꯗ꯭ꯔꯖꯤꯠꯇ ꯂꯥꯛꯆꯅꯤꯡꯉꯤꯁꯦ, ꯑꯩꯈꯣꯏ ꯃꯅꯤꯄꯨꯔꯗ ꯂꯩꯔꯤꯕ ꯌꯨꯅꯤꯚꯔꯁꯤꯇꯤꯁꯤꯡ, ꯑꯩꯈꯣꯏꯒꯤ ꯃꯔꯨꯑꯣꯏꯅ ꯑꯩꯈꯣꯏꯒꯤ ꯌꯨꯅꯤꯚꯔꯁꯤꯇꯤꯁꯤꯡꯁꯤ ꯀꯃꯥꯏꯅ ꯇꯧꯔꯒ ꯍꯦꯟꯅ ꯏꯝꯄ꯭ꯔꯨꯞ ꯇꯧꯅꯅꯕꯁꯦ ꯑꯣꯖꯥ, ꯉꯁꯥꯏꯒꯤ ꯀ꯭ꯔꯥꯏꯇꯦꯔꯤꯌꯥ, ꯃꯥꯒꯤ ꯄꯦꯔꯥꯃꯤꯇꯔ ꯃꯌꯥꯝꯗꯨꯕꯨꯗꯤ ꯂꯩꯈ꯭ꯔꯦ꯫ ꯇꯁꯦꯡꯅ ꯑꯩꯈꯣꯏꯒꯤ ꯑꯥꯎꯠꯔꯤꯆ ꯑꯦꯟ ꯏꯟꯀ꯭ꯂꯨꯁꯤꯚꯤꯇꯤꯒꯤ ꯃꯇꯥꯡꯗꯁꯨ ꯑꯩꯈꯣꯏꯒꯤ ꯗꯤꯁꯦꯕꯤꯂꯤꯇꯤꯁꯀꯤ, ꯐꯤꯖꯤꯀꯦꯂꯤ ꯆꯦꯂꯦꯟꯖ ꯁ꯭ꯇꯨꯗꯦꯟꯠꯁꯤꯡꯒꯤ, ꯑꯗꯨꯒ ꯇꯁꯦꯡꯅ ꯑꯩꯈꯣꯏꯒꯤ ꯋꯨꯃꯦꯟ ꯗꯥꯏꯚꯔꯁꯤꯇꯤꯒꯤꯁꯨ ꯌꯥꯎꯔꯤ ꯁ꯭ꯋꯥꯏꯁꯤꯗꯩꯗ, ꯃꯁꯤꯒꯤ ꯀꯩꯅꯣꯁꯤꯗꯩꯗꯗꯤ ꯑꯩꯈꯣꯏꯒꯤ ꯀꯦꯇꯦꯒꯣꯔꯤ ꯍꯥꯏꯇꯥꯔꯦ꯫ ꯇꯁꯦꯡꯅ ꯑꯣꯖꯥ, ꯑꯩꯈꯣꯏ ꯍꯧꯖꯤꯛꯁꯤ ꯃꯔꯨꯑꯣꯏꯅ ꯑꯩꯈꯣꯏꯒꯤ ꯇꯨꯡꯒꯤ ꯖꯦꯅꯦꯔꯦꯁꯟꯁꯤ ꯀꯟꯗꯕ ꯌꯥꯗꯕꯒꯤ ꯋꯥꯈꯜꯂꯣꯟꯁꯤꯡꯁꯤꯗꯩꯗ ꯃꯔꯩꯕꯥꯛ ꯏꯔꯝꯗꯝ ꯑꯁꯤꯕꯨ ꯅꯨꯡꯁꯤꯕꯒꯤ ꯋꯥꯈꯜꯂꯣꯟ ꯑꯃ ꯑꯗꯨꯝ ꯂꯣꯏꯅ ꯆꯦꯟꯕꯤꯕ ꯉꯥꯛꯇꯅꯤ꯫ ꯃꯁꯤꯗꯩꯗ ꯐꯣꯀꯁ ꯇꯧꯔꯒ ꯑꯩꯈꯣꯏꯒꯤ ꯌꯨꯅꯤꯚꯔꯁꯤꯇꯤꯁꯤꯡꯁꯤ ꯍꯦꯟꯅ ꯐꯒꯠꯅꯅꯕꯁꯦ ꯑꯣꯖꯥ, ꯀꯃꯥꯏ ꯀꯃꯥꯏꯅ ꯇꯧꯔꯒꯗꯤ ꯍꯦꯟꯅ ꯐꯒꯠꯄ ꯑꯃ ꯆꯪꯉꯦꯅ ꯑꯣꯖꯥ ꯑꯩꯈꯣꯏ ꯁ꯭ꯋꯥꯏꯁꯤꯗꯩꯗ ꯊꯝꯕꯤꯕ ꯌꯥꯏ? ꯌꯨꯅꯤꯚꯔꯁꯤꯇꯤꯁꯤ ꯐꯒꯠꯅꯅꯕ ꯃꯁꯤꯗ ꯑꯣꯖꯥꯅ ꯉꯁꯥꯏ ꯍꯥꯏꯈꯤꯕ ꯑꯦꯟꯚꯥꯏꯔꯣꯟꯃꯦꯟ ꯐꯖꯅ ꯐꯕ ꯍꯥꯏꯕꯗꯣ ꯃꯁꯤ ꯆꯪꯉꯤ꯫ ꯑꯗꯨ ꯍꯧꯖꯤꯛ ꯃꯅꯤꯄꯨꯔ ꯌꯨꯅꯤꯚꯔꯁꯤꯇꯤꯗꯁꯨ ꯑꯣꯖꯥ ꯁꯦꯛꯁꯟ ꯈꯔ ꯑꯃꯗꯤ ꯃꯗꯨꯗ ꯂꯦꯡꯗꯅ ꯉꯁꯥꯏꯒꯤ ꯌꯨꯅꯤꯚꯔꯁꯤꯇꯤꯒꯤ ꯀꯩꯅꯣꯁꯤ ꯉꯥꯛꯅꯅꯕ, ꯃꯗꯨꯗ ꯉꯟꯅ ꯂꯥꯛꯑꯒ ꯃꯥꯒꯤ ꯗ꯭ꯌꯨꯇꯤꯁꯤ ꯇꯧꯔꯒ ꯇꯧꯕ ꯃꯌꯥꯝ ꯑꯃ ꯂꯩꯔꯤꯑꯕ꯫ ꯑꯗꯩ ꯉꯁꯥꯏ ꯑꯩꯈꯣꯏ ꯀꯩꯅꯣꯅ, ꯁꯤꯅꯤꯌꯔ ꯖꯔꯅꯦꯂꯤꯁꯅ ꯍꯥꯏꯕꯤꯕꯗ, ꯉꯁꯥꯏ ꯃꯅꯤꯄꯨꯔ ꯌꯨꯅꯤꯚꯔꯁꯤꯇꯤꯗ ꯇꯝꯃꯨꯔꯒꯗꯤ ꯇꯨꯡꯗ ꯃꯥꯒꯤ ꯊꯕꯛꯀꯤ ꯀꯔꯤꯒꯤ ꯋꯥꯒꯗ꯭ꯔꯥ ꯍꯥꯏꯁꯤ, ꯍꯧꯖꯤꯛ ꯑꯩꯈꯣꯏ ꯅꯣꯔꯠ ꯏꯁꯀꯤ ꯌꯨꯅꯤꯚꯔꯁꯤꯇꯤꯁꯤꯡꯁꯤꯗ ꯐꯦꯀꯜꯇꯤ ꯃꯅꯤꯄꯨꯔ ꯃꯆꯥ ꯀꯌꯥꯝ ꯂꯩ ꯑꯁꯤ ꯌꯦꯡꯉꯀꯥꯟꯗ ꯃꯅꯤꯄꯨꯔ ꯌꯨꯅꯤꯚꯔꯁꯤꯇꯤꯗꯒꯤ ꯇꯝꯈꯤꯕ ꯃꯌꯥꯝ ꯑꯃꯅꯤ꯫ ꯑꯩꯒꯤ ꯁꯥꯇ꯭ꯔꯃꯛꯇꯗꯁꯨ, ꯑꯩꯒꯤ ꯔꯤꯁꯔꯁ ꯁ꯭ꯀꯣꯂꯔꯃꯛꯇꯗꯁꯨ ꯅꯦꯍꯨꯗ ꯐꯤꯖꯤꯛꯁ ꯂꯧꯈꯤꯕ ꯃꯥꯅ ꯅꯦꯅꯣ ꯁꯥꯏꯟꯁ ꯈꯔ ꯇꯧꯔꯒ ꯗꯤꯄꯥꯔꯠꯃꯦꯟ ꯑꯣꯐ ꯅꯦꯅꯣ ꯇꯦꯛꯅꯣꯂꯣꯖꯤꯗ ꯍꯦꯗ ꯑꯣꯏꯔ ꯂꯩꯔꯤꯕꯅꯤ꯫ ꯑꯗꯩ ꯅꯦꯍꯨꯗ ꯂꯩꯔꯤꯕꯅꯤ꯫ ꯑꯩꯒꯤ ꯁꯥꯇ꯭ꯔ ꯅꯥꯒꯥꯂꯦꯟ ꯌꯨꯅꯤꯚꯔꯁꯤꯇꯤꯗ ꯐꯦꯀꯜꯇꯤ ꯑꯣꯏꯔ ꯂꯩꯔꯤꯕꯅꯤ꯫ ꯑꯗꯒꯤ ꯃꯤꯖꯣꯔꯥꯝꯒꯤ ꯀꯣꯂꯦꯖꯁꯤꯡꯗꯨꯗ, ꯉꯁꯥꯏꯒꯤ ꯌꯨꯅꯤꯚꯔꯁꯤꯇꯤ ꯀꯣꯂꯦꯖꯇꯨꯗ ꯑꯅꯤ ꯑꯍꯨꯝ ꯑꯃ ꯂꯩꯔꯤꯕꯅꯤ꯫ ꯁꯨꯃꯥꯏꯅ ꯇꯧꯗꯅ ꯄ꯭ꯂꯦꯁꯃꯦꯟꯁꯦ, ꯍꯥꯏꯗꯤ ꯃꯁꯤꯡꯗꯤ ꯈꯔ ꯍꯦꯜꯍꯟꯅꯤꯡꯉꯤ, ꯂꯩꯇꯕ ꯅꯠꯇꯦꯕ, ꯂꯩꯌꯦꯕ꯫ ꯑꯗꯒꯤ ꯑꯩꯈꯣꯏꯒꯤ ꯌꯨꯅꯤꯚꯔꯁꯤꯇꯤꯗ ꯑꯦꯗꯃꯤꯁꯟꯁꯦ ꯑꯌꯥꯝꯕꯅ ꯃꯁꯤ ꯌꯥꯝꯅ ꯁ꯭ꯇ꯭ꯔꯤꯛꯂꯤ ꯉꯁꯥꯏꯒꯤ ꯀꯩꯅꯣꯗꯨꯗ ꯂꯧꯕꯅꯤ꯫ ꯑꯗꯨꯒ PhDꯁꯤ ꯑꯩꯈꯣꯏ, ꯍꯣꯏ, ꯃꯃꯥꯡꯒꯤ ꯆꯍꯤ 3-4ꯗ ꯆꯍꯤ ꯈꯨꯗꯤꯡꯒꯤ PhD ꯂꯧꯒꯗꯧꯗ ꯂꯧꯗꯕꯒꯤ, PhD, master ꯂꯣꯏꯔꯒ PhD ꯇꯧꯕ ꯐꯪꯗꯕ, ꯆꯍꯤ 2ꯒꯤ ꯃꯅꯨꯡꯗ ꯑꯃꯨꯛꯇꯪ ꯀꯧꯕ, ꯑꯗꯨꯝꯕꯒꯤ ꯈꯨꯗꯣꯡꯆꯥꯗꯕ ꯑꯃꯗꯤ ꯂꯩꯈ꯭ꯔꯦ꯫ ꯑꯗꯨꯕꯨ ꯑꯩꯈꯣꯏ ꯑꯣꯖꯥ ꯈꯔꯒꯤ ꯁꯥꯏꯠꯇꯒꯤ ꯆꯍꯤ ꯈꯨꯗꯤꯡꯒꯤ ꯂꯧꯁꯤ ꯍꯥꯏꯕꯒꯤ ꯄ꯭ꯔꯦꯁꯔꯁꯤꯗꯤ ꯄꯤꯌꯦꯕ꯫ ꯄ꯭ꯔꯦꯁꯔ ꯄꯤꯔꯒ ꯀꯔꯤꯒꯨꯝꯕ ꯀꯥꯟꯗ ꯉꯁꯥꯏꯒꯤ ꯁ꯭ꯀꯣꯂꯔ ꯈꯨꯗꯤꯡꯃꯛ ꯄꯩꯁꯥ ꯄꯤꯗꯧꯅꯤ ꯍꯥꯏꯕꯗꯨꯗ UGCꯅ ꯄꯤꯔꯛꯄ ꯄꯩꯁꯥꯒ ꯆꯥꯟꯅꯗꯕꯗꯒꯤ ꯉꯁꯥꯏ ꯐꯦꯂꯣꯁꯤꯞ ꯄꯤꯕ ꯉꯝꯃꯣꯏ ꯍꯥꯏꯗꯅ ꯃꯗꯨꯗ ꯀꯩꯅꯣ ꯀꯧꯅꯤꯡꯗꯕꯒ ꯐꯥꯎꯕ ꯑꯣꯊꯣꯔꯤꯇꯤꯗ ꯑꯗꯨꯒꯨꯝꯕ ꯑꯃ ꯂꯩꯈꯤ ꯆꯍꯤ 3ꯃꯨꯛꯀꯤ ꯃꯃꯥꯡꯗ꯫ ꯑꯗꯨꯒꯨꯝꯕ ꯈꯔ ꯂꯩꯈꯤ꯫ ꯑꯗꯨ ꯅꯠꯇ꯭ꯔꯒꯗꯤ ꯌꯨꯅꯤꯚꯔꯁꯤꯇꯤꯁꯤꯗ ꯑꯦꯀꯥꯗꯃꯤꯛ ꯑꯦꯠꯃꯣꯁꯐꯤꯌꯔ ꯐꯅꯅꯕꯒꯤ ꯃꯗꯨꯒꯤ ꯐꯖꯅ ꯈꯟꯕ ꯃꯌꯥꯝ ꯑꯃ ꯂꯩ꯫ ꯑꯗꯨ ꯍꯧꯖꯤꯛ ꯃꯅꯤꯄꯨꯔꯗ ꯃꯅꯤꯄꯨꯔ ꯌꯨꯅꯤꯚꯔꯁꯤꯇꯤ ꯂꯩꯔꯦ, ꯃꯅꯤꯄꯨꯔ ꯇꯦꯛꯅꯤꯀꯦꯜ ꯌꯨꯅꯤꯚꯔꯁꯤꯇꯤ ꯂꯩꯔꯦ, DM university ꯂꯩꯔꯦ꯫ ꯃꯁꯤ ꯌꯨꯅꯤꯚꯔꯁꯤꯇꯤꯁꯤꯡꯁꯤ ꯑꯗꯒꯤ ꯀꯥꯎ ꯉꯁꯥꯏꯒꯤ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤꯒꯤ ꯁꯦꯟꯇꯔ ꯂꯩꯔꯦ꯫ ꯂꯩꯔꯤꯁꯤꯗ DM ꯌꯨꯅꯤꯚꯔꯁꯤꯇꯤꯁꯨ ꯍꯥꯟꯅ DM college ꯍꯥꯏꯔꯤꯉꯩꯗ ꯒꯧꯍꯥꯇꯤꯒꯤ ꯀꯣꯂꯦꯖ, ꯀꯇꯟ ꯀꯣꯂꯦꯖꯀ ꯀꯝꯄꯤꯠ ꯇꯧꯔꯝꯃꯤꯕꯅꯤ꯫ ꯃꯌꯥꯝꯅ ꯊꯥꯖꯅꯔꯝꯃꯤꯕꯅꯦꯕ꯫ ꯑꯗꯨꯒꯨꯝꯕ ꯀꯣꯂꯦꯖꯗꯣ ꯃꯗꯨ ꯉꯁꯥꯏ ꯀꯣꯂꯦꯖ ꯃꯉꯥ ꯄꯨꯟꯁꯤꯜꯂꯒ ꯀ꯭ꯂꯁꯇꯔ ꯌꯨꯅꯤꯚꯔꯁꯤꯇꯤ ꯑꯣꯏꯅ DM university ꯂꯩꯈ꯭ꯔꯦ꯫ ꯃꯁꯤ ꯁꯔꯀꯥꯔꯒꯤ ꯁꯥꯏꯠꯇꯁꯨ ꯍꯥꯏꯖꯅꯤꯡꯕꯁꯤ, ꯉꯁꯥꯏꯒꯤ ꯌꯨꯅꯤꯚꯔꯁꯤꯇꯤꯁꯦ ꯌꯨꯅꯤꯚꯔꯁꯤꯇꯤ ꯑꯃ ꯑꯣꯏꯅ ꯁꯦꯝꯕꯤꯌꯨ꯫ ꯂꯤꯡꯈꯠꯂꯤꯕ ꯌꯨꯅꯤꯚꯔꯁꯤꯇꯤ ꯃꯑꯣꯡꯁꯦ ꯌꯨꯅꯤꯚꯔꯁꯤꯇꯤ ꯑꯐꯕ ꯌꯨꯅꯤꯚꯔꯁꯤꯇꯤ ꯑꯣꯏꯅꯅꯕ ꯁꯦꯝꯕ ꯅꯠꯇꯦ꯫ ꯆꯨꯝꯅꯒꯤ ꯔꯨꯁꯥꯒꯤ ꯄꯩꯁꯥ ꯂꯥꯛꯄꯗꯣ ꯃꯗꯨꯅ ꯌꯨꯅꯤꯚꯔꯁꯤꯇꯤ ꯑꯣꯏꯅꯤ ꯍꯥꯏꯕꯒꯤ ꯁꯤꯁꯇꯦꯝꯗ ꯃꯗꯨꯗ ꯌꯨꯅꯤꯚꯔꯁꯤꯇꯤ ꯆꯂꯥꯏꯔꯒꯗꯤ ꯌꯥꯔꯣꯏ꯫ ꯌꯨꯅꯤꯚꯔꯁꯤꯇꯤ ꯍꯥꯏꯕ ꯑꯃ ꯂꯩꯇꯥꯔꯗꯤ ꯌꯨꯅꯤꯚꯔꯁꯤꯇꯤꯒꯤ VC ꯑꯃ ꯂꯩꯅꯤ, ꯑꯦꯀꯥꯗꯃꯤꯁꯤꯌꯥꯟ ꯑꯃ ꯂꯩꯅꯤ꯫ IAS ꯑꯃꯅ ꯀꯌꯥꯝ ꯀꯨꯏꯅ ꯀꯩꯅꯣ VC ꯑꯣꯏ ꯂꯩꯗꯣꯏꯅꯣ? ꯍꯟꯖꯤꯟ ꯍꯟꯖꯤꯟ ꯍꯥꯏꯅꯔꯝꯅꯤ꯫ ꯔꯦꯖꯤꯁꯇ꯭ꯔꯥꯔ, ꯃꯇꯤꯛ ꯆꯥꯕ ꯔꯦꯖꯤꯁꯇ꯭ꯔꯥꯔ ꯈꯟꯗꯧꯅꯤ꯫ ꯍꯧꯖꯤꯛ ꯉꯁꯥꯏ DM ꯌꯨꯅꯤꯚꯔꯁꯤꯇꯤꯗꯁꯨ ꯉꯁꯥꯏꯒꯤ MCS, IAS ꯑꯣꯏꯕ ꯑꯗꯨꯒꯨꯝꯕꯁꯤꯡꯗꯨꯅ ꯑꯣꯏꯔꯤ꯫ ꯑꯗꯒꯤ ꯃꯅꯤꯄꯨꯔ ꯇꯦꯛꯅꯤꯀꯦꯜ ꯌꯨꯅꯤꯚꯔꯁꯤꯇꯤꯗꯁꯨ ꯔꯦꯖꯤꯁꯇ꯭ꯔꯥꯔꯗꯣ ꯑꯗꯨꯃꯥꯏꯅ ꯑꯣꯏꯔꯤ꯫ ꯑꯗꯨꯗꯤ ꯌꯨꯅꯤꯚꯔꯁꯤꯇꯤ ꯂꯤꯡꯒꯦ ꯍꯥꯏꯔꯗꯤ ꯀꯇꯟ ꯀꯣꯂꯦꯖꯗꯒꯤ ꯀꯇꯟ ꯌꯨꯅꯤꯚꯔꯁꯤꯇꯤ ꯂꯤꯡꯕ ꯃꯇꯝꯗ ꯚꯥꯏꯁ ꯆꯥꯟꯁꯦꯂꯔ ꯑꯃ ꯍꯥꯟꯅ ꯈꯜꯂꯤ, ꯔꯦꯖꯤꯁꯇ꯭ꯔꯥꯔ ꯑꯃ ꯈꯜꯂꯤ, ꯑꯗꯨꯒ ꯑꯣꯖꯥ ꯈꯟꯕꯅꯤ꯫ ꯍꯧꯖꯤꯛ DM university ꯂꯩꯔꯝꯅꯤꯅ DM ꯌꯨꯅꯤꯚꯔꯁꯤꯇꯤꯒꯤ ꯑꯦꯀꯥꯗꯃꯤꯛꯁꯀꯤ ꯑꯣꯏꯕ ꯃꯤ ꯚꯥꯏꯁ ꯆꯥꯟꯁꯦꯂꯔ ꯑꯣꯏꯍꯟꯕꯤꯔꯣ, ꯔꯦꯖꯤꯁꯇ꯭ꯔꯥꯔ ꯑꯃ ꯈꯟꯕꯤꯔꯣ꯫ ꯑꯗꯨꯒ ꯍꯧꯖꯤꯛ DM ꯌꯨꯅꯤꯚꯔꯁꯤꯇꯤꯅꯤ ꯍꯥꯏꯔꯤꯁꯤꯗ ꯑꯦꯀꯥꯗꯃꯤꯛ ꯀꯥꯎꯟꯁꯤꯜ ꯍꯥꯏꯕ ꯌꯨꯅꯤꯚꯔꯁꯤꯇꯤ ꯑꯃ ꯂꯩꯕꯒꯤ ꯑꯗꯒꯤ Executive Council or Board of Governors ꯍꯥꯏꯕ ꯑꯗꯨꯒꯨꯝꯕ ꯑꯃꯠꯇ ꯂꯩꯇꯦ꯫ ꯂꯩꯔꯤꯁꯤ ꯉꯁꯥꯏꯒꯤ VC ꯍꯥꯏꯕ ꯑꯃꯅꯦ, ꯑꯗꯩ ꯔꯦꯖꯤꯁꯇ꯭ꯔꯥꯔ ꯍꯥꯏꯕ ꯑꯃꯅꯦ, ꯀꯟꯇ꯭ꯔꯣꯂꯔ ꯍꯥꯏꯕ ꯑꯃꯅꯦ꯫ ꯑꯗꯨ ꯅꯠꯇꯅ ꯂꯩꯇꯦ꯫ ꯑꯣꯖꯥ ꯑꯅꯧꯕꯁꯨ ꯂꯧꯗꯦ꯫ ꯍꯥꯟꯅ ꯑꯣꯅꯔꯁ ꯇꯝꯕꯤꯕꯒꯤ ꯑꯣꯖꯥ ꯃꯁꯤꯡ ꯁꯨꯗ꯭ꯔꯤꯉꯩꯗ ꯍꯧꯖꯤꯛ ꯃꯥꯁꯇꯔ ꯑꯃꯨꯛ ꯍꯥꯡꯉꯛꯑꯀꯥꯟꯗ ꯀꯔꯝꯍꯥꯏꯅ ꯇꯝꯕꯤꯗꯣꯏꯅꯣ? ꯑꯗꯩ ꯌꯨꯅꯤꯚꯔꯁꯤꯇꯤ, DM university, ꯁ꯭ꯇꯦꯠꯀꯤ ꯌꯨꯅꯤꯚꯔꯁꯤꯇꯤ ꯂꯤꯡꯒꯦ ꯍꯥꯏꯔꯗꯤ ꯐꯖꯅ ꯅꯤꯌꯣꯝ ꯆꯨꯝꯕ ꯆꯪꯉꯦ꯫ ꯂꯧꯖꯈꯤꯒꯦ ꯑꯣꯖꯥ, ꯑꯗꯨꯒ ꯑꯃꯨꯛ ꯔꯥꯎꯟꯗ ꯑꯃꯨꯛ ꯑꯩ ꯂꯥꯛꯆꯒꯦ꯫ ꯍꯧꯖꯤꯛ ꯇꯣꯀꯤꯡ ꯄꯣꯏꯟꯠꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯃꯌꯥꯝ ꯃꯤꯠꯌꯦꯡ ꯇꯥꯃꯤꯟꯅꯁꯤ꯫ ꯑꯅꯧꯕ ꯑꯃꯗꯤ ꯅꯨꯡꯉꯥꯏꯕ ꯄꯥꯎ, ꯒꯣꯔꯃꯦꯟꯒꯤ ꯊꯕꯛ ꯑꯃ ꯁꯣꯏꯗꯅ ꯐꯪꯕ ꯌꯥꯔꯒꯅꯤ꯫ ICS coaching ꯁꯦꯟꯇꯔꯅ 100% job ꯐꯪꯅꯕꯒꯤꯗꯃꯛꯇ ꯒꯦꯔꯦꯟꯇꯤ ꯄꯤꯗꯨꯅ ꯂꯥꯛꯂꯤ꯫ ꯏꯟꯗꯤꯌꯥꯒꯤ ꯑꯣꯏꯅ ꯁꯔꯀꯥꯔꯒꯤ ꯊꯕꯛ ꯈ꯭ꯋꯥꯏꯗꯒꯤ ꯃꯁꯤꯡ ꯍꯦꯟꯅ ꯐꯪꯍꯜꯂꯤꯕ ICS coaching centre ꯏꯝꯐꯥꯜꯗꯁꯨ ꯍꯥꯡꯂꯒꯅꯤ꯫ ICSꯀꯤ ꯊꯣꯏꯗꯣꯛꯄ ꯐꯤꯆꯔꯁꯤꯡꯗꯤ ꯀꯣꯔꯁ ꯑꯃꯈꯛꯀꯤ ꯄ꯭ꯔꯤꯄꯦꯔꯦꯁꯟ ꯇꯧꯕꯤꯔꯒ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ, ꯍꯥꯏꯕꯗꯤ banking, railway, post office, home, teaching, defence, court ꯍꯥꯏꯔꯤꯕꯁꯤꯡ ꯑꯁꯤꯗꯩꯁꯤꯗ ꯊꯕꯛ ꯂꯥꯏꯅ ꯐꯪꯍꯜꯂꯒꯅꯤ꯫ ICSꯀꯤ ꯇꯤꯆꯤꯡ ꯃꯦꯊꯗꯅ ꯃꯤꯅꯤꯠ 4 ꯅꯠꯇ꯭ꯔꯒ 5 ꯆꯪꯒꯗꯕ ꯀꯣꯏꯁꯟꯁꯤꯡꯕꯨ ꯁꯦꯀꯦꯟ 3 ꯅꯠꯇ꯭ꯔꯒ 4ꯗ ꯁꯣꯜꯚ ꯇꯧꯕ ꯉꯝꯍꯜꯂꯤ꯫ ꯏꯝꯐꯥꯜꯗ ꯂꯩꯔꯤꯕ ICS coaching ꯁꯦꯟꯇꯔꯗ ꯕꯣꯔꯗꯤꯡꯒꯤ ꯈꯨꯗꯣꯡꯆꯥꯕꯁꯨ ꯊꯝꯖꯔꯤ꯫ For details, please contact ICS Coaching Centre, Imphal, Kaishamthong ꯍꯣꯗꯥꯝ ꯂꯩꯔꯛ꯫ Good afternoon, ma'am. Hi. Wedding sets ꯈꯔ ꯌꯦꯡꯒꯦ꯫ Sure, ma'am. ꯁꯤꯒꯤ ꯁꯦꯠꯁꯤ ꯑꯅꯧ ꯌꯧꯔꯛꯄꯅꯤ, ꯃꯦꯝ꯫ ꯌꯦꯡꯕꯤꯌꯨ꯫ ꯆꯦ, ꯁꯤꯁꯦ ꯌꯥꯝ ꯐꯖꯗ꯭ꯔꯣ? ꯁꯤꯁꯦ ꯌꯥꯝ ꯐꯖꯗ꯭ꯔꯣ, ꯆꯦ? ꯌꯥꯝ ꯏꯂꯤꯒꯦꯟꯁ ꯎꯏ꯫ ꯃꯣꯕꯦꯜ ꯐꯔꯅꯤꯆꯔꯅ ꯋꯦꯗꯤꯡ ꯁꯤꯖꯟ ꯑꯁꯤꯒꯤ ꯑꯣꯏꯅ ꯗꯤꯁꯀꯥꯎꯟꯠ ꯑꯞ ꯇꯨ 30%ꯀꯤ ꯈꯨꯗꯣꯡꯆꯥꯕ ꯄꯤꯖꯔꯤ꯫ ꯐꯔꯦ, ꯑꯗꯨꯗꯤ ꯁꯤ ꯇꯧꯔꯁꯤꯔꯥ? ꯍꯣꯏ, ꯌꯥꯏꯌꯦ, ꯆꯦ꯫ ꯁꯤ ꯑꯣꯏꯅ ꯇꯧꯔꯁꯤ꯫ ꯁꯤꯒꯤꯁꯦ ꯕꯨꯀꯤꯡ ꯇꯧꯁꯤꯟꯖꯔꯒꯦ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯃꯨꯛ ꯍꯟꯅ ꯑꯣꯛꯆꯔꯤ꯫ ꯑꯣꯖꯥ ꯗꯨꯔꯦꯟꯗ꯭ꯔꯖꯤꯠꯅ ꯍꯧꯖꯤꯛ ꯇꯥꯛꯄꯤꯈꯤꯕꯗꯨꯗ ꯃꯅꯤꯄꯨꯔ ꯁ꯭ꯇꯦꯠꯀꯤ ꯃꯈꯥꯗ ꯂꯩꯕ ꯑꯩꯈꯣꯏꯒꯤ ꯌꯨꯅꯤꯚꯔꯁꯤꯇꯤꯒꯤ ꯆꯥꯎꯔꯥꯛꯄ ꯑꯃꯗꯤ ꯄꯟꯕꯤꯈ꯭ꯔꯦ꯫ ꯑꯣꯖꯥ, ꯍꯧꯖꯤꯛ ꯑꯣꯖꯥꯅ ꯍꯧꯖꯤꯛ ꯂꯩꯕꯤꯔꯤꯕ ꯃꯅꯤꯄꯨꯔ ꯌꯨꯅꯤꯚꯔꯁꯤꯇꯤꯁꯤꯒꯤ ꯃꯇꯥꯡꯁꯤꯗꯗꯤ ꯍꯦꯟꯅ ꯐꯒꯠꯅꯅꯕꯁꯦ ꯑꯣꯖꯥ, ꯁꯤꯗꯩꯗ ꯄꯣꯏꯟꯠ ꯑꯅꯤ ꯑꯍꯨꯝꯈꯛ ꯑꯣꯖꯥ ꯊꯝꯕꯤꯔꯒꯗꯤ ꯍꯦꯟꯅ ꯅꯨꯡꯉꯥꯏ꯫ ꯃꯅꯤꯄꯨꯔ ꯌꯨꯅꯤꯚꯔꯁꯤꯇꯤꯒꯤ ꯐꯒꯠꯅꯕ ꯍꯣꯠꯅꯕꯗ ꯑꯍꯥꯟꯕꯗ ꯑꯩꯈꯣꯏ ꯐꯦꯀꯜꯇꯤ ꯁ꯭ꯇꯔꯦꯡꯁꯦ ꯃꯁꯤ ꯐꯖꯅ ꯍꯦꯟꯒꯠꯍꯟꯕ ꯑꯃ ꯆꯪꯉꯤ꯫ ꯗꯤꯄꯥꯔꯠꯃꯦꯟ ꯑꯃꯗ ꯌꯥꯝꯗ꯭ꯔꯕꯗ ꯐꯦꯀꯜꯇꯤ 10ꯗꯒꯤ ꯍꯦꯟꯅ ꯂꯩꯒꯗꯧꯅꯤ꯫ ꯑꯗꯨꯗ ꯗꯤꯄꯥꯔꯠꯃꯦꯟ ꯑꯃ ꯂꯤꯡꯈꯠꯂꯛꯄ ꯃꯇꯝꯗ ꯑꯣꯖꯥ ꯃꯔꯤ ꯃꯔꯤꯅ ꯄꯨꯔꯒ ꯆꯍꯤ 10, 15 ꯃꯗꯨꯗ ꯆꯠꯄꯁꯤꯗ ꯗꯤꯄꯥꯔꯠꯃꯦꯟꯗꯨꯗ ꯇꯤꯆꯤꯡ ꯑꯦꯟ ꯔꯤꯁꯥꯔꯆꯇ ꯌꯥꯝ ꯋꯥꯔꯛꯏ꯫ ꯑꯗꯨꯅ ꯍꯧꯖꯤꯛ ꯗꯤꯄꯥꯔꯠꯃꯦꯟ ꯆꯥꯎꯔꯥꯛꯅ 35ꯒꯨꯝꯕ ꯂꯩꯔꯦ꯫ ꯑꯗꯩ ꯂꯩꯔꯤꯕ ꯗꯤꯄꯥꯔꯠꯃꯦꯟꯁꯤꯗ ꯉꯁꯥꯏꯒꯤ ꯐꯦꯀꯜꯇꯤ ꯁ꯭ꯇꯔꯦꯡꯁꯤ ꯋꯥꯡꯈꯠꯍꯜꯂꯒꯗꯤ ꯃꯗꯨꯅ ꯐꯦꯀꯜꯇꯤ ꯃꯌꯥꯝꯗꯨꯅ ꯔꯤꯁꯥꯔꯆ ꯒꯥꯏꯗ ꯇꯧꯔꯛꯄ, ꯃꯗꯨ ꯇꯧꯔꯛꯄ ꯃꯇꯝꯗ ꯃꯗꯨꯒꯤ ꯄꯕ꯭ꯂꯤꯀꯦꯁꯟ ꯍꯧꯖꯤꯛ ꯂꯩꯔꯤꯕꯁꯤꯗꯒꯤ ꯍꯦꯟꯅ ꯃꯁꯤꯡ ꯍꯦꯟꯅ ꯄꯨꯊꯣꯛꯄ ꯉꯝꯕ, ꯇꯤꯆꯤꯡ ꯑꯦꯟ ꯂꯔꯅꯤꯡꯁꯤꯗ ꯃꯗꯨꯗ ꯍꯦꯟꯅ ꯈꯨꯗꯣꯡꯆꯥꯕ ꯑꯣꯏꯅꯤ ꯍꯥꯏꯅ ꯈꯜꯂꯤ꯫ ꯑꯗꯨꯅ ꯐꯦꯀꯜꯇꯤ ꯁ꯭ꯇꯔꯦꯡꯁꯤ ꯐꯒꯠꯍꯟꯕ, ꯑꯗꯨꯒ ꯌꯨꯅꯤꯚꯔꯁꯤꯇꯤ ꯐꯦꯀꯜꯇꯤ ꯁ꯭ꯇꯔꯦꯡꯇꯨ ꯍꯦꯟꯒꯠꯂꯕ ꯃꯇꯨꯡꯗꯗꯤ ꯉꯁꯥꯏꯒꯤ ꯗꯤꯐꯔꯦꯟ ꯐꯟꯗꯤꯡ ꯑꯦꯖꯦꯟꯁꯤꯗꯒꯤ ꯃꯗꯨꯗ ꯄ꯭ꯔꯣꯖꯦꯛ ꯃꯌꯥꯝ ꯑꯃ ꯂꯧꯔꯒ ꯃꯗꯨꯗꯒꯤ ꯁꯦꯝꯒꯠꯂꯛꯄ ꯈꯨꯠꯁꯨ ꯈꯨꯠꯂꯥꯏ, ꯑꯗꯒꯤ ꯃꯔꯛꯁꯤꯗ ꯑꯩꯈꯣꯏꯅ ꯍꯣꯠꯅꯖꯔꯤꯁꯤ ꯄꯤꯔꯛꯇ꯭ꯔꯤꯕꯩꯅꯤ꯫ ꯑꯩꯈꯣꯏ ꯁꯦꯟꯇ꯭ꯔꯦꯜ ꯏꯟꯁꯇ꯭ꯔꯨꯃꯦꯟꯇꯦꯁꯟ ꯐꯦꯁꯤꯂꯤꯇꯤꯒꯨꯝꯕ ꯁꯥꯏꯟꯁ ꯗꯤꯄꯥꯔꯠꯃꯦꯟꯒꯤ ꯑꯣꯏꯅ ꯃꯗꯨ ꯑꯩꯈꯣꯏ ꯄ꯭ꯔꯄꯣꯖꯦꯜ ꯊꯥꯈꯤ, ꯍꯧꯖꯤꯛ ꯂꯥꯛꯇ꯭ꯔꯤ꯫ ꯑꯗꯨꯒꯨꯝꯕꯁꯤꯡ ꯉꯁꯥꯏ ꯁꯔꯀꯥꯔꯅꯁꯨ ꯁꯦꯟꯇ꯭ꯔꯦꯜ ꯌꯨꯅꯤꯚꯔꯁꯤꯇꯤ ꯑꯁꯤꯗ ꯁꯦꯟꯇ꯭ꯔꯦꯜ ꯌꯨꯅꯤꯚꯔꯁꯤꯇꯤ ꯑꯣꯏꯔꯕꯅꯤꯅ ꯃꯗꯨꯗ ꯈꯨꯠꯁꯨ ꯈꯨꯠꯂꯥꯏ ꯃꯗꯨꯗ ꯗꯔꯀꯥꯔ ꯑꯣꯏꯔꯤꯕꯁꯤꯡꯗꯨ ꯇꯥꯟꯕ ꯃꯇꯝꯗ ꯈꯔ ꯈꯔ ꯄꯤꯕꯤꯕ, ꯃꯗꯨ ꯄꯤꯕꯤꯔꯒꯗꯤ, ꯃꯗꯨ ꯑꯣꯏꯔꯒꯗꯤ ꯃꯁꯤ ꯁꯦꯝꯒꯠꯄ ꯌꯥꯅꯤ ꯍꯥꯏꯅ ꯈꯜꯂꯤ꯫ ꯑꯗꯨꯅ ꯁꯥꯏꯟꯁ ꯗꯤꯄꯥꯔꯠꯃꯦꯟꯁꯤꯡ ꯂꯦꯕꯣꯔꯦꯇꯔꯤ ꯃꯇꯤꯛ ꯆꯥꯅ ꯂꯩꯍꯟꯕ, ꯑꯗꯨꯒ ꯇꯣꯉꯥꯟ ꯇꯣꯉꯥꯟꯕ ꯗꯤꯄꯥꯔꯠꯃꯦꯟ, ꯑꯗꯒꯤ ꯍꯧꯖꯤꯛꯃꯛꯇꯗ ꯑꯩꯈꯣꯏ ꯁꯥꯎꯠ ꯏꯁ ꯑꯦꯁꯤꯌꯥꯟ ꯁ꯭ꯇꯗꯤꯁ ꯂꯩꯔꯦ, ꯍꯧꯔꯛꯑꯦ꯫ ꯁꯣꯝꯗ ꯑꯦꯛ ꯏꯁ ꯄꯣꯂꯤꯁꯤ ꯂꯥꯛꯄ ꯃꯇꯝꯗ ꯁꯥꯎꯠ ꯏꯁ ꯑꯦꯁꯤꯌꯥꯗ ꯂꯩꯔꯤꯕ ꯀꯟꯇ꯭ꯔꯤꯁꯤꯡꯁꯤꯒ ꯑꯩꯈꯣꯏꯒ ꯀꯔꯝꯍꯥꯏꯅ ꯇꯧꯅꯤ? ꯑꯗꯨꯗꯤ ꯃꯈꯣꯏꯗꯒꯤ ꯉꯁꯥꯏꯒꯤ ꯃꯦꯗꯤꯀꯦꯜ ꯇꯨꯔꯤꯖꯝ ꯂꯥꯛꯄ ꯁꯨꯃꯥꯏꯅ ꯏꯗꯨꯀꯦꯁꯟꯗꯁꯨ ꯉꯁꯥꯏꯒꯤ ꯗꯦꯜꯂꯤꯗ ꯆꯠꯄꯒꯤ ꯃꯍꯨꯠꯇ ꯁꯥꯎꯠ ꯏꯁꯇ ꯂꯩꯔꯤꯕ ꯑꯇꯣꯞꯄ ꯀꯟꯇ꯭ꯔꯤꯒꯤ ꯃꯤꯁꯤꯡꯗꯨꯅ ꯃꯅꯤꯄꯨꯔ ꯌꯨꯅꯤꯚꯔꯁꯤꯇꯤꯗ ꯀꯔꯝꯅ ꯃꯗꯨꯗ ꯇꯝꯅꯤꯡꯉꯛꯀꯅꯤ ꯍꯥꯏꯕꯒꯤ ꯍꯧꯖꯤꯛ ꯔꯤꯁꯔꯆ ꯁ꯭ꯀꯣꯂꯔ ꯉꯁꯥꯏꯒꯤ ꯂꯥꯛꯄ, ꯑꯇꯣꯞꯄ ꯀꯟꯇ꯭ꯔꯤꯁꯤꯡꯗꯒꯤ ꯂꯥꯛꯄ ꯍꯧꯔꯦ꯫ ꯏꯪꯂꯤꯁ ꯗꯤꯄꯥꯔꯠꯃꯦꯟꯗ, ꯃꯔꯨꯑꯣꯏꯅ ꯍ꯭ꯌꯨꯃꯦꯅꯤꯇꯤꯁ ꯑꯦꯟ ꯁꯣꯁꯤꯌꯦꯜ ꯁꯥꯏꯟꯁ ꯗꯤꯄꯥꯔꯠꯃꯦꯟꯁꯤꯗ ꯉꯁꯥꯏꯒꯤ ꯊꯥꯏꯂꯦꯟꯗꯒꯤ ꯂꯥꯛꯄ, ꯃ꯭ꯌꯥꯟꯃꯥꯔꯗꯒꯤ ꯂꯥꯛꯄ ꯔꯤꯁꯔꯆ ꯁ꯭ꯀꯣꯂꯔ ꯃꯌꯥꯝ ꯑꯃ ꯂꯥꯛꯄ ꯍꯧꯔꯦ꯫ ꯁꯨꯃꯥꯏꯅ ꯇꯧꯗꯅ ꯑꯇꯣꯞ ꯑꯇꯣꯞꯄ ꯃꯐꯝꯗꯒꯤ, ꯅꯥꯏꯕꯔꯤꯡ ꯀꯟꯇ꯭ꯔꯤꯁꯇꯒꯤ ꯃꯗꯨꯗ ꯄꯨꯔꯛꯀꯦ ꯍꯥꯏ ꯇꯥꯔꯗꯤ, ꯃꯗꯨꯗ ꯑꯩꯈꯣꯏ ꯐꯖꯅ ꯁꯦꯝꯒꯠꯄ ꯑꯃ ꯆꯪꯉꯤ꯫ ꯃꯗꯨꯗ ꯉꯁꯥꯏꯒꯤ ꯐꯦꯀꯜꯇꯤ ꯁ꯭ꯇ꯭ꯔꯦꯡꯇꯨ ꯂꯩꯇ꯭ꯔꯒꯗꯤ ꯌꯨꯅꯤꯚꯔꯁꯤꯇꯤ ꯗꯤꯄꯥꯔꯠꯃꯦꯟꯁꯦ ꯒ꯭ꯔꯣ ꯇꯧꯕ ꯌꯥꯔꯣꯏ꯫ ꯑꯗꯨꯅ ꯑꯩꯈꯣꯏꯅ ꯑꯦꯄꯣꯏꯟꯃꯦꯟ ꯇꯧꯕ ꯃꯇꯝꯗꯁꯨ ꯌꯥꯔꯤꯕꯃꯈꯩ ꯈ꯭ꯋꯥꯏꯗꯒꯤ ꯐꯕ ꯑꯗꯨꯒꯨꯝꯕ ꯃꯤꯁꯛꯁꯤꯡꯗꯣ ꯑꯩꯈꯣꯏ ꯂꯧꯅꯅꯕ ꯍꯣꯠꯅꯔꯤꯕꯅꯤ꯫ ꯍꯧꯖꯤꯛ ꯍꯧꯖꯤꯛꯁꯨ ꯑꯩꯈꯣꯏ ꯉꯁꯥꯏ ꯁꯣꯁꯤꯌꯦꯜ ꯁꯥꯏꯟꯁꯀꯤ ꯗꯤꯄꯥꯔꯠꯃꯦꯟ ꯃꯌꯥꯝ ꯑꯃꯒꯤ ꯑꯍꯥꯡꯕ ꯁꯤꯠꯇꯨ ꯃꯦꯟꯁꯤꯟꯅꯅꯕ ꯏꯟꯇꯔꯚ꯭ꯌꯨ ꯂꯣꯏꯈ꯭ꯔꯦ, ꯈꯟꯈ꯭ꯔꯦ, ꯈꯔ ꯃꯈꯩ ꯍꯥꯏꯗꯣꯛꯈ꯭ꯔꯦ꯫ ꯍꯧꯖꯤꯛ ꯁꯥꯏꯟꯁ ꯗꯤꯄꯥꯔꯠꯃꯦꯟ, ꯐꯤꯖꯤꯀꯦꯜ ꯁꯥꯏꯟꯁ ꯁꯦꯛꯁꯟꯒꯤ, ꯑꯗꯒꯤ ꯂꯥꯏꯐ ꯁꯥꯏꯟꯁ ꯁꯦꯛꯁꯟꯒꯤ, ꯑꯗꯒꯤ ꯍ꯭ꯌꯨꯃꯟ ꯑꯦꯟ ꯑꯦꯟꯚꯥꯏꯔꯟꯃꯦꯟꯠꯀꯤ ꯑꯗꯨꯝꯕ ꯗꯤꯄꯥꯔꯠꯃꯦꯟ ꯈꯔꯒꯤ ꯏꯟꯇꯔꯚ꯭ꯌꯨꯁꯤꯡ ꯈꯔ ꯋꯥꯠꯂꯤ꯫ ꯃꯗꯨ ꯑꯣꯏꯔꯒꯗꯤ ꯑꯩꯈꯣꯏꯒꯤ ꯂꯩꯖꯔꯤꯕ ꯁꯦꯡꯁꯟ ꯄꯣꯁꯁꯤꯡꯁꯦ ꯃꯁꯤ ꯂꯣꯏꯅ ꯐꯤꯜ ꯑꯞ ꯇꯧꯕ ꯉꯝꯃꯛꯑꯅꯤ꯫ ꯃꯗꯨ ꯉꯝꯃꯛꯑꯀꯥꯟꯗꯗꯤ ꯉꯁꯥꯏꯒꯤ ꯗꯤꯄꯥꯔꯠꯃꯦꯟ ꯑꯃꯗ ꯌꯥꯝꯗ꯭ꯔꯕꯗ ꯑꯣꯖꯥ 10ꯗꯒꯤ ꯇꯥꯗꯅ ꯂꯥꯛꯑꯕ ꯃꯇꯝꯗꯗꯤ ꯂꯥꯏꯔꯤꯛ ꯇꯝꯕꯤꯕ, ꯇꯥꯛꯄꯤꯕ, ꯑꯗꯨꯒ ꯁ꯭ꯀꯣꯂꯔꯁꯤꯡꯗ ꯔꯤꯁꯔꯆꯀꯤ ꯃꯗꯨꯒꯤ ꯒꯥꯏꯗꯦꯟꯁ ꯄꯤꯕ ꯃꯇꯝꯗ ꯃꯗꯨꯗ ꯌꯥꯝꯅ ꯀꯥꯟꯅꯕ ꯗꯥꯏꯅꯥꯃꯤꯛ ꯑꯣꯏꯕ ꯐꯤꯕꯝ ꯑꯃꯗ ꯂꯥꯛꯀꯅꯤꯅ ꯈꯜꯂꯤ꯫ ꯑꯗꯨ ꯍꯧꯖꯤꯛ ꯂꯩꯔꯤꯕꯁꯤꯗꯒꯤ ꯌꯨꯅꯤꯚꯔꯁꯤꯇꯤꯅ ꯔꯤꯀ꯭ꯋꯦꯁ ꯇꯧꯕ ꯃꯇꯝꯗ MHRDꯅꯁꯨ ꯃꯗꯨꯗ ꯌꯥꯕꯤꯗꯨꯅ ꯃꯗꯨꯗ ꯃꯇꯦꯡ ꯄꯥꯡꯕꯤꯔꯒꯗꯤ ꯁꯣꯏꯗꯅꯃꯛꯀꯤ ꯃꯗꯨꯗ ꯆꯥꯎꯈꯠꯅꯕ ꯌꯥꯒꯅꯤꯅ ꯈꯜꯂꯤ꯫ ꯑꯗꯨ ꯆꯨꯝꯅꯒꯤ MHRDꯅ ꯀꯔꯤꯅ ꯄꯣꯂꯤꯁꯤꯗ ꯄꯪꯂꯥꯎꯗ ꯂꯥꯎꯊꯣꯛꯄ, ꯑꯗꯨꯒ ꯔꯤꯀ꯭ꯋꯦꯁ ꯇꯧꯔꯨꯕ ꯃꯇꯝꯗꯅ ꯄꯤꯔꯛꯇꯕꯒꯤ ꯐꯤꯕꯝꯗ ꯂꯩꯔꯒꯗꯤ ꯍꯥꯟꯅꯒꯤ ꯐꯤꯕꯝꯗꯒꯤ ꯂꯦꯡꯕ ꯌꯥꯔꯣꯏ꯫ ꯑꯗꯨꯅ ꯑꯩꯈꯣꯏꯅ ꯉꯁꯥꯏꯒꯤ ꯁꯦꯞ ꯊꯥꯔꯨꯕ ꯃꯇꯝꯗ ꯁꯦꯞꯀꯤ ꯄꯩꯁꯥ ꯆꯍꯤ 3 ꯍꯧꯖꯤꯛ ꯐꯥꯎꯕ ꯄꯤꯗꯅ ꯂꯩꯔꯤꯁꯦ ꯀ꯭ꯔꯣꯔ ꯑꯃꯒ ꯁꯝꯊꯤꯡ ꯈꯛꯇꯅꯤ꯫ ꯀꯩꯁꯨ ꯅꯠꯇꯦ ꯚꯥꯔꯠ ꯁꯔꯀꯥꯔꯗ꯫ ꯀꯔꯤꯒꯤꯅꯣꯕ ꯄꯩꯁꯥ ꯊꯥꯗꯔꯛꯇ꯭ꯔꯤꯁꯦ? ꯑꯗꯨꯗꯤ ꯃꯗꯨ ꯂꯥꯛꯑꯒ ꯃꯗꯨꯗ ꯑꯩꯈꯣꯏꯒꯤ ꯈꯤꯟꯒꯗꯧꯕ ꯇꯦꯂꯦꯁꯀꯣꯞ ꯑꯣꯏꯔꯣ, ꯀꯔꯤ ꯑꯣꯏꯔꯣ, ꯃꯗꯨꯗ ꯂꯩꯒꯗꯧꯔꯤꯕ ꯃꯌꯥꯝꯗꯨ ꯊꯝꯗꯣꯔꯤꯅꯦꯕ꯫ ꯑꯗꯨꯃꯥꯏꯅ ꯇꯣꯉꯥꯟ ꯇꯣꯉꯥꯟꯕ ꯗꯤꯄꯥꯔꯠꯃꯦꯟꯁꯤꯡꯅ ꯃꯥꯅ ꯃꯥꯅ ꯄꯥꯝꯕ ꯃꯗꯨꯒꯤ ꯔꯤꯁꯔꯆ ꯑꯦꯛꯇꯤꯚꯤꯇꯤꯁꯗꯣ ꯃꯗꯨꯗ ꯆꯪꯁꯤꯟꯕ, ꯂꯣꯏꯅꯅ ꯃꯅꯤꯄꯨꯔ ꯁꯔꯀꯥꯔ ꯑꯗꯨꯒ ꯃꯅꯤꯄꯨꯔ ꯄ꯭ꯔꯖꯥꯗꯁꯨ ꯉꯁꯥꯏꯒꯤ ꯑꯦꯀꯥꯗꯃꯤꯁꯤꯌꯥꯟ ꯑꯃ ꯑꯣꯏꯅ ꯃꯗꯨꯗ ꯉꯁꯥꯏꯒꯤ ꯃꯇꯦꯡ ꯄꯥꯡꯕ ꯉꯝꯅꯅꯕꯒꯤ ꯄꯥꯡꯒꯜꯗꯣ ꯃꯗꯨ ꯐꯪꯅꯅꯕꯒꯤꯗꯃꯛꯇ ꯁꯔꯀꯥꯔꯅꯁꯨ ꯍꯣꯠꯅꯕꯤꯕ, ꯑꯗꯨꯒ ꯌꯨꯅꯤꯚꯔꯁꯤꯇꯤ ꯂꯩꯔꯤꯕ ꯑꯩꯈꯣꯏꯅꯁꯨ ꯉꯁꯥꯏꯒꯤ ꯄ꯭ꯔꯖꯥꯁꯤꯡꯒ ꯑꯃꯠꯇ ꯑꯣꯏꯅ ꯆꯠꯃꯤꯟꯅꯔꯦ ꯍꯥꯏꯔꯒ, ꯃꯗꯨꯗ ꯑꯩꯈꯣꯏꯒꯤ ꯏꯆꯥ ꯏꯁꯨꯁꯤꯡꯁꯦ, ꯑꯗꯩ ꯃꯅꯤꯄꯨꯔꯗ ꯂꯩꯔꯤꯕ ꯁꯥꯇ꯭ꯔ ꯅꯍꯥꯔꯣꯜꯁꯤꯡꯁꯦ ꯃꯁꯤ ꯑꯆꯨꯝꯕ ꯗꯥꯏꯔꯦꯛꯁꯟꯗ ꯐꯖꯅ ꯂꯝꯖꯤꯡꯕꯤꯕꯒꯤ ꯃꯇꯝꯗꯣ ꯃꯗꯨ ꯐꯖꯅ ꯑꯣꯏꯔꯦ꯫ ꯑꯗꯨꯅ ꯍꯥꯟꯅꯗꯒꯤꯁꯨ ꯇꯧꯔꯒ ꯂꯥꯛꯏꯕꯅꯤ, ꯑꯗꯨꯕꯨ ꯍꯦꯟꯅ ꯚꯥꯏꯕ꯭ꯔꯦꯟꯠ ꯑꯣꯏꯕ ꯃꯑꯣꯡꯗ ꯃꯌꯥꯝꯅ, "ꯑꯦꯁ, ꯃꯁꯤꯗꯤ ꯃꯑꯣꯡ ꯑꯃꯅꯤꯅ, ꯌꯨꯅꯤꯚꯔꯁꯤꯇꯤꯁꯤ ꯐꯖꯅ ꯒ꯭ꯔꯣꯊ ꯂꯥꯛꯑꯦꯅ" ꯍꯥꯏꯕꯒꯤ ꯃꯤꯠꯌꯦꯡꯗꯨ ꯎꯕ ꯑꯃꯒ ꯂꯣꯏꯅꯅ ꯃꯗꯨꯗ ꯇꯧꯍꯟꯅꯤꯡꯉꯤ꯫ ꯑꯗꯨ ꯃꯗꯨꯒꯤ ꯃꯤꯠꯌꯦꯡꯗꯨꯗ ꯉꯁꯥꯏꯒꯤ ꯃꯥꯏꯀꯩ ꯈꯨꯗꯤꯡꯃꯛꯇꯒꯤ, ꯐꯟꯗꯤꯡ ꯑꯦꯖꯦꯟꯁꯤꯗꯒꯤ, ꯑꯗꯒꯤ ꯑꯦꯀꯥꯗꯃꯤꯁꯤꯌꯥꯟ, ꯇꯣꯉꯥꯟ ꯇꯣꯉꯥꯟꯕ ꯁꯦꯛꯇꯔ ꯈꯨꯗꯤꯡꯃꯛꯇꯒꯤ ꯃꯤꯠꯌꯦꯡ ꯆꯪꯁꯤꯟꯍꯟꯅꯤꯡꯉꯤ ꯍꯥꯏꯕ ꯋꯥꯐꯝꯁꯤ ꯊꯝꯖꯅꯤꯡꯉꯤ꯫ Thank you. ꯇꯥꯎꯕꯤ, ꯑꯩꯈꯣꯏꯒꯤ ꯌꯨꯅꯤꯚꯔꯁꯤꯇꯤꯁꯤꯗ ꯑꯣꯖꯥꯅ ꯍꯧꯖꯤꯛ ꯏꯝꯄ꯭ꯔꯨꯚꯃꯦꯟ ꯂꯥꯛꯅꯅꯕꯒꯤ ꯍꯦꯟꯅ ꯃꯇꯥꯡꯗ ꯄꯟꯕꯤꯈ꯭ꯔꯦ꯫ ꯑꯩꯈꯣꯏ ꯑꯣꯖꯥꯁꯤꯡꯁꯤꯒꯤ ꯃꯔꯛꯇꯁꯨ ꯑꯩꯈꯣꯏꯒꯤ ꯒ꯭ꯔꯨꯄꯤꯖꯝ ꯅꯥꯏꯕꯒꯤ ꯃꯑꯣꯡ ꯑꯃ ꯑꯩꯈꯣꯏꯒꯤ ꯃꯃꯤ ꯇꯥꯕꯁꯦ, ꯃꯁꯥꯏꯁꯤꯗ ꯇꯥꯃꯣ ꯀꯔꯤꯅ ꯊꯝꯕꯤꯕ ꯌꯥꯏ? ꯍꯣꯏ, ꯃꯄꯥꯟ ꯊꯣꯛꯅ ꯍꯥꯏꯕꯗꯗꯤ ꯐꯕꯨꯗꯤ ꯐꯖꯕ ꯋꯥꯐꯝꯗꯤ ꯅꯠꯇꯦ꯫ ꯑꯗꯨꯒ ꯌꯨꯅꯤꯚꯔꯁꯤꯇꯤꯁꯤ ꯌꯥꯝ ꯁꯥꯡꯉꯦ꯫ ꯑꯣꯖꯥꯁꯤꯡ ꯃꯔꯛꯇ ꯑꯩꯈꯣꯏꯒꯤ ꯗꯤꯚꯥꯏꯠ ꯑꯦꯟ ꯔꯨꯜ ꯇꯧꯕꯗꯧꯅ ꯒ꯭ꯔꯨꯞ ꯅꯥꯏꯔꯛꯄꯁꯦ, ꯃꯁꯤ ꯑꯩꯈꯣꯏꯅ ꯂꯥꯁ ꯌꯔꯗ ꯑꯩꯈꯣꯏ ꯌꯨꯅꯤꯚꯔꯁꯤꯇꯤ ꯁ꯭ꯇ꯭ꯔꯥꯏꯛ ꯌꯥꯝ ꯀꯟꯅ ꯇꯧꯔꯤꯉꯩꯒꯤꯗꯣ, ꯑꯗꯨꯋꯥꯏꯗꯨꯗ ꯑꯩꯈꯣꯏꯅ ꯁꯨꯝ ꯆꯪꯁꯤꯟꯖꯔꯨꯀꯥꯟꯗ ꯊꯦꯡꯅꯔꯛꯄ ꯑꯦꯛꯁꯄꯤꯔꯤꯌꯦꯟꯁꯅꯤ꯫ ꯃꯤꯅꯕꯨꯗꯤ ꯌꯥꯝ ꯍꯥꯏ, ꯑꯗꯨ ꯑꯣꯏꯔꯒꯁꯨ ꯑꯩꯈꯣꯏꯅ ꯊꯦꯡꯅꯔꯛꯄ ꯑꯦꯛꯁꯄꯤꯔꯤꯌꯦꯟꯁꯅꯤ꯫ ꯑꯗꯨꯒ ꯑꯃꯨꯛꯁꯨ ꯃꯁꯤ ꯀꯩꯅꯣꯗꯁꯨ ꯎꯈ꯭ꯔꯦ, ꯑꯩꯈꯣꯏꯒꯤ VC ꯑꯔꯥꯛꯄ ꯈꯨꯗꯤꯡꯒꯤ VCꯁꯤ ꯑꯣꯖꯥꯁꯤꯡꯅ ꯌꯥꯅꯤꯡꯕ VC, ꯌꯥꯅꯤꯡꯗꯕ VCꯒ ꯇꯧꯔ ꯑꯣꯖꯥꯁꯤꯡ ꯃꯃꯥꯡꯉꯩꯗ ꯑꯩꯈꯣꯏꯒꯤ ꯔꯤꯝꯁꯀꯤ ꯗꯥꯏꯔꯦꯛꯇꯔ ꯑꯣꯏꯕꯤꯔꯝꯕꯗꯨ ꯂꯥꯛꯀꯥꯟꯗ ꯀꯥꯡꯕꯨ ꯑꯃꯅ ꯑꯃꯨꯛ ꯁ꯭ꯇ꯭ꯔꯥꯏꯛ ꯇꯧꯕ, ꯀꯥꯡꯕꯨ ꯑꯃꯅ ꯁꯞꯄꯣꯔꯠ ꯇꯧꯕ, ꯁꯨꯃꯥꯏꯅ ꯑꯩꯈꯣꯏꯗ ꯗꯤꯚꯤꯖꯟ ꯃꯥꯟꯕ ꯑꯃꯈꯛꯇꯤ ꯑꯗꯨꯝ ꯁꯥꯡꯅ ꯎꯗꯨꯅ ꯂꯥꯛꯑꯦ꯫ ꯑꯗꯨꯅ ꯁꯤꯒꯨꯝꯕ ꯄꯣꯠꯁꯤꯃꯛꯇꯤ ꯑꯩꯈꯣꯏ ꯑꯦꯀꯥꯗꯃꯤꯛ ꯀꯩꯅꯣ ꯑꯃꯗꯗꯤ ꯃꯃꯤ ꯇꯥꯍꯟꯅꯤꯡꯗꯕ ꯑꯦꯔꯤꯌꯥ ꯑꯃꯅꯤ꯫ ꯑꯦꯀꯥꯗꯃꯤꯛ ꯑꯗꯨꯅ ꯃꯁꯤꯒꯤ ꯄꯣꯠꯁꯤꯃ ꯑꯩꯈꯣꯏ ꯇꯧꯍꯟꯖꯅꯤꯡꯗꯦ꯫ ꯑꯗꯨꯒ ꯈ꯭ꯋꯥꯏ ꯃꯔꯨ ꯑꯣꯏꯕꯁꯦ, ꯒꯨꯗ ꯂꯤꯗꯔꯁꯤꯞ ꯑꯃꯗꯤ ꯑꯗꯨꯝ ꯆꯪꯉꯦ꯫ ꯒꯨꯗ ꯂꯤꯗꯔꯁꯤꯞꯇꯤ ꯌꯨꯅꯤꯚꯔꯁꯤꯇꯤꯒꯤꯗꯤ VC ꯑꯗꯨꯝ ꯑꯣꯏ꯫ ꯁꯤꯅ ꯃꯥꯅ ꯑꯦꯀꯥꯗꯃꯤꯀꯦꯂꯤ ꯌꯥꯝꯅ ꯐꯕꯗ ꯅꯠꯇꯅ ꯑꯦꯗꯃꯤꯅꯤꯁꯇ꯭ꯔꯦꯁꯟꯁꯨ ꯌꯥꯝ ꯐꯕ, ꯑꯗꯨꯒ ꯃꯉꯣꯟꯗ ꯕꯣꯜ ꯑꯦꯟ ꯀꯔꯦꯖꯁ ꯑꯣꯏꯕ ꯑꯃ ꯆꯪꯉꯦꯕ꯫ ꯃꯥꯅꯦ, ꯑꯗꯨꯅꯤ ꯗꯔꯀꯥꯔ꯫ ꯑꯣꯖꯥ ꯍꯧꯖꯤꯛ ꯊꯝꯕꯤꯔꯤꯕ ꯐꯟ ꯂꯨꯄꯥ ꯀ꯭ꯔꯣꯔ 1ꯈꯛ ꯇꯥꯟꯕ ꯉꯝꯗꯦ ꯍꯥꯏꯁꯦ, ꯕꯣꯜ ꯑꯦꯟ ꯀꯔꯦꯖꯁ ꯑꯣꯏꯕ ꯂꯤꯗꯔ ꯑꯃ ꯑꯣꯏꯔꯝꯃꯗꯤ, VC ꯑꯣꯏꯔꯝꯃꯒꯗꯤ, ꯃꯥ ꯁꯦꯟꯇꯔꯗ ꯐꯖꯅ ꯃꯈꯣꯡ ꯊꯤꯜꯂ ꯍꯥꯏ ꯌꯥꯅꯦꯕ꯫ ꯃꯔꯝꯗꯤ ꯃꯥꯏ ꯃꯣꯏꯅ ꯄꯤꯔꯅꯤ ꯍꯥꯏꯈ꯭ꯔꯕꯅꯤ ꯁꯔꯀꯥꯔꯅ, ꯍꯥꯏꯔꯒ ꯄꯩꯁꯥꯗꯨ ꯊꯥꯗꯣꯛꯇꯕꯩ ꯋꯥꯅꯤ꯫ ꯊꯥꯗꯣꯛꯇ꯭ꯔꯤꯁꯦ ꯀꯩꯅꯣꯗ, ꯃꯅꯤꯄꯨꯔ ꯌꯨꯅꯤꯚꯔꯁꯤꯇꯤꯗ ꯊꯥꯖꯗꯕ ꯑꯃꯈꯛ ꯂꯩꯈ꯭ꯔꯦꯕ꯫ ꯃꯔꯝꯗꯤ ꯁꯣ ꯃꯦꯅꯤ ꯁ꯭ꯀꯦꯟꯗꯜꯁ ꯍꯧꯖꯤꯛꯁꯤ ꯇꯣꯉꯥꯟ ꯇꯣꯉꯥꯟꯕ ꯀꯦꯁ ꯃꯌꯥꯝ ꯑꯃ ꯐꯦꯁ ꯇꯧꯕ ꯍꯥꯟꯅꯒꯤ ꯔꯤꯇꯥꯌꯔ VC ꯍꯧꯖꯤꯛ ꯌꯥꯎꯔꯤ꯫ ꯀꯦꯁꯁꯤ ꯑꯗꯨꯒꯨꯝꯕꯗꯨꯅ ꯃꯔꯝ ꯑꯣꯏꯔꯀꯥꯟꯗ ꯁꯤꯒꯨꯝꯕꯁꯤꯅ ꯃꯔꯝ ꯑꯣꯏꯔꯒ ꯄꯩꯁꯥꯁꯦ ꯊꯥꯗꯣꯛꯅꯤꯡꯗꯕ ꯑꯣꯏꯔꯝꯕ ꯌꯥꯏꯑꯕ꯫ ꯑꯗꯨꯅ ꯁꯤꯒꯤ ꯄꯣꯠꯁꯤꯡꯁꯤ ꯑꯩꯈꯣꯏꯅ ꯇꯁꯦꯡꯅ ꯌꯨꯅꯤꯚꯔꯁꯤꯇꯤꯁꯤ ꯐꯍꯟꯒꯦꯅ ꯈꯟꯕ VC ꯈꯔ ꯃꯊꯧ ꯇꯥꯔꯤ꯫ ꯑꯗꯨꯅ ꯁꯤꯒꯨꯝꯕꯒꯤ VCꯁꯦ ꯂꯥꯛꯇꯕ, ꯑꯩꯈꯣꯏ ꯄꯣꯂꯤꯇꯤꯀꯦꯜ ꯑꯦꯄꯣꯏꯟꯃꯦꯟꯒꯤ VC ꯉꯥꯛꯇ ꯂꯥꯛꯄꯒꯤ ꯗꯣꯁꯥꯅꯦꯕ꯫ ꯑꯗꯨꯅ ꯄꯣꯂꯤꯇꯤꯀꯦꯜ ꯑꯦꯄꯣꯏꯟꯃꯦꯟꯁꯤ ꯂꯥꯛꯍꯟꯗꯅ, ꯂꯥꯛꯄꯤꯗꯅ, ꯑꯩꯈꯣꯏꯒꯤ ꯌꯥꯝꯅ ꯑꯦꯀꯥꯗꯃꯤꯀꯦꯂꯤ ꯚꯥꯏꯕ꯭ꯔꯦꯟ ꯑꯣꯏꯕ, ꯁꯥꯎꯟ ꯂꯩꯕ, ꯑꯗꯨꯒ ꯌꯥꯝ ꯈꯪꯕ, ꯑꯗꯨꯒ ꯈꯤꯇꯪ ꯑꯩ ꯍꯧꯖꯤꯛ ꯍꯥꯏꯕ ꯕꯣꯜ ꯑꯦꯟ ꯀꯔꯦꯖꯁ ꯑꯣꯏꯕ ꯂꯤꯗꯔꯗꯨꯃ ꯂꯥꯛꯄꯤꯔꯀꯥꯟꯗ ꯍꯧꯖꯤꯛ ꯍꯧꯖꯤꯛꯃꯛꯁꯨ ꯉꯁꯥꯏꯒꯤ ꯍꯥꯏ ꯀꯣꯔꯠꯅ ꯈꯟꯕ VCꯅꯦꯕ ꯂꯩꯔꯤꯁꯦ꯫ ꯍꯣꯏ, ꯑꯁꯤꯕꯨꯗꯤ ꯑꯗꯣ ꯃꯇꯝ ꯈꯔꯒꯤ ꯑꯣꯏꯅ ꯍꯥꯏ ꯀꯣꯔꯠꯅ VC ꯈꯜꯂꯦ꯫ ꯆꯍꯤ ꯑꯃ ꯍꯦꯟꯈ꯭ꯔꯦ꯫ ꯒꯣꯔꯃꯦꯟꯅ ꯈꯟ ꯉꯝꯗꯕꯩꯅꯦꯕ꯫ ꯑꯗꯨ ꯆꯍꯤ ꯑꯃ ꯍꯦꯟꯈ꯭ꯔꯦ꯫ ꯑꯗꯣ ꯒꯣꯔꯃꯦꯟꯅ ꯈꯟꯕ ꯉꯝꯅꯤ꯫ ꯀꯔꯤꯒꯤꯅꯣ? ꯍꯧꯖꯤꯛ ꯉꯁꯥꯏꯒꯤ ꯃꯇꯝꯗꯨꯗ ꯂꯩꯔꯝꯕ ꯃꯇꯝ ꯈꯔꯒꯤ ꯅꯣꯔꯃꯦꯜꯁꯤ ꯄꯨꯔꯛꯅꯅꯕꯅꯤ꯫ ꯍꯧꯖꯤꯛ ꯆꯍꯤ ꯑꯃ ꯍꯦꯟꯈ꯭ꯔꯦ, ꯅꯣꯔꯃꯦꯜꯁꯤ ꯅꯥꯟꯗꯅ ꯂꯥꯛꯈ꯭ꯔꯦ꯫ ꯅꯣꯔꯃꯦꯜꯁꯤ ꯅꯥꯟꯗꯅ ꯂꯥꯛꯈ꯭ꯔꯒꯗꯤ MHRDꯗ ꯊꯥꯒꯗꯧꯕ ꯆꯦ ꯆꯥꯡ ꯂꯣꯏ ꯊꯥꯈ꯭ꯔꯦ꯫ ꯑꯗꯨ MHRDꯅ ꯍꯧꯖꯤꯛ ꯇꯨꯝꯃꯒ ꯂꯩꯔꯤꯁꯦ ꯀꯔꯤꯒꯤꯅꯣ? ꯑꯗꯨꯅ ꯇꯨꯝꯃꯒ ꯂꯩꯔꯤꯁꯦ ꯃꯁꯤ ꯍꯧꯗꯣꯛꯄ ꯑꯃ ꯆꯪꯉꯤ꯫ ꯃꯔꯝꯗꯤ VC ꯑꯅꯧꯕ ꯑꯃ ꯈꯟꯕ ꯍꯥꯏꯁꯦ ꯏꯍꯥꯟ ꯍꯥꯟꯕꯗ ꯍꯥꯟꯅꯒꯤ VC, suspend ꯇꯧꯔ ꯂꯩꯔꯕ VCꯗꯣ ꯃꯗꯨ ꯂꯧꯊꯣꯛꯄ ꯃꯇꯝ ꯑꯣꯏꯔꯕ꯭ꯔꯥ ꯍꯥꯏꯕꯁꯤ MHRDꯅ ꯌꯦꯡꯉꯒ ꯃꯗꯨ ꯚꯤꯖꯤꯇꯔꯅ ꯇꯧꯔꯛꯑꯗꯧꯅꯦꯕ꯫ ꯑꯗꯨꯒ VC ꯑꯅꯧꯕ ꯑꯃ ꯈꯟꯗ꯭ꯔꯒꯗꯤ ꯑꯩꯈꯣꯏꯒꯤ ꯗꯤꯕꯂꯞꯃꯦꯟꯒꯤ ꯃꯇꯥꯡ ꯈꯟꯅꯕꯁꯤ ꯑꯔꯨꯕ ꯑꯃ ꯑꯣꯏꯒꯅꯤ꯫ VCꯒꯤ ꯃꯇꯥꯡꯁꯨ ꯑꯣꯖꯥꯅ ꯐꯖꯅ ꯃꯔꯤꯛ ꯆꯨꯝꯅ ꯊꯝꯕꯤꯔꯦ꯫ ꯑꯣꯖꯥ ꯄ꯭ꯔꯤꯌꯣꯀꯨꯃꯥꯔꯗ ꯂꯣꯏꯁꯤꯜꯂꯛꯄꯁꯤꯗꯩꯗ ꯑꯣꯖꯥ, ꯑꯩꯈꯣꯏꯒꯤ ꯁꯥꯇ꯭ꯔꯁꯤꯡꯁꯤꯒꯤꯁꯨ ꯑꯆꯧꯕ ꯀꯩꯅꯣ ꯑꯃ, ꯍꯥꯏꯗꯤ ꯌꯨꯅꯤꯚꯔꯁꯤꯇꯤ ꯑꯃ ꯐꯒꯠꯍꯟꯕꯗ ꯗꯔꯀꯥꯔ ꯂꯩꯕ꯭ꯔꯥ ꯍꯥꯏꯕꯒꯤ ꯋꯥꯐꯝꯁꯨ ꯂꯩꯇꯕ ꯅꯠꯇꯦ꯫ ꯑꯣꯖꯥ, ꯁ꯭ꯋꯥꯏꯁꯤꯗꯩꯗ ꯀꯔꯤꯅ ꯊꯝꯕꯤꯕ ꯌꯥꯏ? ꯑꯣꯖꯥꯒꯤ ꯋꯥꯈꯜꯗ ꯏꯝꯄ꯭ꯔꯨꯚꯃꯦꯟ ꯂꯥꯛꯅꯅꯕꯁꯤ ꯐ꯭ꯌꯨꯆꯔꯗ ꯑꯣꯖꯥꯒꯤ ꯋꯥꯈꯜꯗ ꯑꯔꯣꯏꯕ ꯑꯣꯏꯅ ꯀꯔꯤ? ꯑꯩꯅ ꯑꯔꯣꯏꯕ ꯍꯥꯏꯖꯅꯤꯡꯕꯗꯤ, ꯉꯁꯥꯏꯒꯤ ꯁꯨꯝ ꯌꯨꯅꯤꯚꯔꯁꯤꯇꯤ ꯈꯪꯗꯦ, ꯑꯩꯈꯣꯏꯒꯤ ꯁꯤꯅꯤꯌꯔ ꯖꯔꯅꯦꯂꯤꯁ ꯑꯣꯄꯤꯅꯤꯌꯟ ꯈꯪꯗꯦ, ꯃꯌꯥꯝ ꯂꯣꯏꯅ ꯇꯥꯔꯀꯥꯟꯗ ꯑꯩꯅ ꯁꯨꯝ, ꯑꯩꯅ ꯈꯟꯖꯕꯗ ꯑꯩꯒꯤ ꯑꯦꯛꯁꯄꯤꯔꯤꯌꯦꯟꯁꯇꯒꯤ ꯑꯩꯈꯣꯏꯒꯤ ꯀꯩꯅꯣꯁꯦ, ꯌꯥꯝ ꯐꯕ ꯏꯟꯁꯇꯤꯇ꯭ꯌꯨꯠ ꯑꯃ ꯑꯩ ꯂꯩꯔꯛꯄꯅꯤꯅ ꯑꯩ ꯃꯣꯏ ꯀꯔꯝ ꯍꯥꯏꯅ ꯁꯛꯁꯦꯁ ꯑꯣꯏꯒꯦꯁꯦ ꯑꯩ ꯌꯦꯡꯉꯛꯑꯦꯕ꯫ ꯃꯣꯏꯒꯤꯗꯤ ꯏꯍꯥꯟ ꯍꯥꯟꯕꯗ ꯉꯁꯥꯏꯒꯤ ꯚꯤꯖꯟ ꯂꯩꯕ VC ꯈꯪꯗꯦ ꯑꯃ ꯈꯪꯗꯦꯀꯣ, ꯍꯦꯛ ꯃꯀꯣꯛꯁꯦ, ꯃꯉꯣꯟꯗ ꯚꯤꯖꯟ ꯑꯃ ꯂꯩꯕ, ꯂꯤꯗꯔꯁꯤꯞ ꯂꯩꯕ꯫ ꯑꯗꯨ ꯃꯥꯅ ꯀꯧꯔꯒ ꯋꯥꯔꯤ ꯋꯥꯇꯥꯏ ꯁꯥꯔꯀꯥꯟꯗ ꯅꯦꯁꯟꯒꯤ ꯗꯔꯀꯥꯔ ꯂꯩꯕ ꯃꯌꯥꯝꯁꯤ ꯐꯖꯅ ꯗꯪ ꯗꯪ ꯍꯥꯏꯔꯛꯄ ꯃꯇꯝꯗ ꯃꯥꯒꯤ ꯂꯩꯔꯤꯕ ꯇꯤꯝ ꯑꯦꯛꯁꯄꯔꯠ ꯃꯌꯥꯝꯁꯤꯅ ꯈꯨꯗꯛꯇ ꯌꯦꯁ, ꯌꯦꯁ ꯍꯥꯏꯕ, ꯅꯝꯕꯔ 1꯫ ꯅꯝꯕꯔ 2ꯗ ꯉꯁꯥꯏꯒꯤ ꯗꯔꯀꯥꯔ ꯂꯩꯕ ꯄꯣꯠꯁꯤꯗ ꯁꯤ ꯇꯧꯅꯤ ꯍꯥꯏꯗ ꯍꯥꯏꯔꯤꯕ ꯑꯦꯛꯁꯄꯔꯠꯁꯤꯗ ꯑꯩꯈꯣꯏꯒꯤ ꯃꯉꯣꯟꯗ ꯐꯨꯜ ꯄꯥꯋꯔ ꯄꯤꯔꯀꯥꯟꯗ ꯃꯉꯣꯟꯗ ꯑꯦꯟꯚꯥꯏꯔꯟꯃꯦꯟ ꯁꯦꯝꯍꯜꯂꯤ꯫ ꯑꯗꯨꯒ ꯍꯥꯏꯔꯤꯕꯁꯤꯗ ꯀꯣꯑꯣꯔꯗꯤꯅꯦꯁꯟ ꯆꯪꯉꯤ꯫ ꯑꯗꯒꯤ ꯑꯦꯗꯃꯤꯅꯤꯁꯇ꯭ꯔꯦꯁꯟ ꯄꯥꯏꯔꯤꯕ ꯈ꯭ꯋꯥꯏ ꯃꯀꯣꯛꯁꯤꯅ ꯑꯦꯛꯁꯄꯔꯠꯁꯤꯗ ꯊꯥꯖꯕ ꯊꯝꯒꯗꯕꯅꯦꯕ꯫ ꯑꯗꯨꯒ ꯃꯉꯣꯟꯗ ꯃꯥꯒꯤ ꯁꯦꯝꯒꯠꯅꯕ ꯐꯖꯅ ꯄꯥꯋꯔ ꯄꯤꯔꯀꯥꯟꯗ ꯅꯣꯂꯦꯖꯦꯕꯜ ꯃꯤ ꯑꯃꯗ ꯄꯩꯁꯥ ꯄꯤꯕ ꯃꯇꯝꯗ ꯊꯕꯛꯁꯤ ꯄ꯭ꯔꯣꯒ꯭ꯔꯦꯁ ꯌꯥꯝ ꯂꯩꯅꯦꯕ꯫ ꯑꯗꯨꯅ ꯀꯔꯤꯒꯨꯝꯕ ꯃꯇꯝꯗ ꯑꯩꯈꯣꯏ ꯁꯤꯗꯩꯗ ꯋꯥꯠꯂꯤꯕ ꯒꯦꯞꯁꯦ ꯀꯩꯅꯣꯕꯨ, ꯉꯁꯥꯏꯒꯤ ꯐꯦꯀꯜꯇꯤ ꯌꯥꯝ ꯐꯕ ꯂꯧꯔꯕ, ꯅꯝꯕꯔ 1꯫ ꯑꯗꯩ ꯑꯣꯖꯥ ꯐꯔꯒꯗꯤ ꯁꯥꯇ꯭ꯔꯁꯨ ꯌꯥꯝ ꯗ꯭ꯔꯣ ꯇꯧꯔꯛꯀꯅꯦꯕ꯫ ꯑꯗꯨꯒ ꯑꯣꯖꯥ ꯐꯔꯒꯗꯤ ꯑꯣꯖꯥꯁꯤꯒꯤ ꯏꯟꯇꯦꯂꯦꯛꯆꯨꯋꯦꯜ ꯃꯥꯒꯤ ꯄ꯭ꯔꯣꯄꯔ, ꯃꯥꯒꯤ ꯃꯉꯣꯟꯗ ꯌꯥꯎꯔꯤꯕ ꯃꯒꯨꯟꯗꯨꯒꯤ ꯃꯇꯨꯡ ꯏꯟꯅ ꯉꯁꯥꯏꯒꯤ ꯁꯦꯝꯒꯠ ꯁꯥꯒꯠ ꯃꯇꯝꯗ ꯉꯁꯥꯏꯒꯤ ꯃꯉꯣꯟꯗ ꯄꯥꯋꯔ ꯄꯤꯔꯒ ꯄꯩꯁꯥ ꯄꯤꯔꯀꯥꯟꯗ ꯁꯦꯝꯒꯠꯂꯛꯄ ꯃꯇꯝꯗ ꯌꯥꯝ ꯊꯨꯅ ꯁꯦꯝꯒꯅꯦꯕ꯫ ꯃꯔꯝꯗꯤ ꯃꯉꯣꯟꯗꯗꯤ ꯂꯣꯏꯅ ꯒ꯭ꯌꯥꯟ ꯂꯩꯔꯕꯅꯤꯅ ꯃꯥ ꯁꯦꯝꯒꯠ ꯊꯨꯏꯌꯦꯕ꯫ ꯑꯗꯨꯅ ꯑꯩꯅ ꯈꯟꯕꯗ ꯁꯤꯒꯤ ꯄꯣꯠꯁꯤꯒꯤ ꯃꯇꯨꯡ ꯏꯟꯅꯗꯤ ꯌꯥꯝꯅ ꯐꯖꯅ, ꯑꯗꯨꯒ ꯁꯥꯇ꯭ꯔꯁꯤꯡꯗꯗꯤ ꯀꯃꯥꯏꯅ ꯇꯧꯒꯦꯕꯨ, ꯏꯔꯥꯡꯁꯦ ꯌꯥꯔꯤꯈꯣꯏ ꯑꯦꯀꯥꯗꯃꯤꯛ ꯑꯦꯟꯚꯥꯏꯔꯟꯃꯦꯟ ꯄꯨꯔꯛꯅꯕ ꯍꯣꯠꯅꯕ ꯃꯇꯝꯗ ꯌꯥꯔꯤꯈꯣꯏꯗꯤ ꯏꯔꯥꯡ ꯇꯧꯔꯝꯗꯥꯏꯗ ꯈꯟꯊꯕꯤꯕ꯫ ꯍꯥꯏꯗꯤ ꯌꯦꯁ, ꯁ꯭ꯇꯦꯠꯀꯤ ꯏꯟꯇꯔꯦꯁꯇ ꯋꯥꯟ ꯑꯦꯟꯚꯥꯏꯔꯟꯃꯦꯟ ꯃꯥꯡꯈ꯭ꯔꯒꯗꯤ ꯃꯇꯝ ꯆꯨꯞꯄ ꯃꯥꯡꯒꯗꯕꯅꯤꯅ ꯃꯁꯤ ꯌꯥꯔꯤꯈꯣꯏ ꯃꯥꯡꯍꯟꯒꯨꯝꯁꯤꯁꯦ ꯑꯩꯅ ꯈꯜꯍꯟꯅꯤꯡꯉꯤ꯫ ꯌꯥꯝ ꯅꯨꯡꯉꯥꯏꯖꯩ꯫ ꯉꯁꯤꯒꯤ ꯑꯁꯤꯒꯨꯝꯂꯕ ꯇꯣꯀꯤꯡ ꯄꯣꯏꯟꯠꯀꯤ ꯊꯧꯔꯝꯗ ꯑꯣꯖꯥ ꯃꯅꯤꯄꯨꯔ ꯌꯨꯅꯤꯚꯔꯁꯤꯇꯤꯒꯤ ꯁꯥꯏꯠꯇꯒꯤ ꯑꯣꯖꯥ ꯄ꯭ꯔꯣꯐꯦꯁꯔ SS ꯗꯣꯔꯦꯟꯗ꯭ꯔꯖꯤꯠ ꯁꯤꯡ, ꯑꯗꯨꯒ ꯑꯩꯈꯣꯏꯒꯤ ꯍꯥꯟꯅ ꯁꯥꯏꯟꯁ ꯑꯦꯟ ꯇꯦꯛꯅꯣꯂꯣꯖꯤꯒꯤ ꯗꯤꯔꯦꯛꯇꯔ ꯑꯣꯏꯕꯤꯔꯝꯕ ꯑꯣꯖꯥ ꯗꯣꯛꯇꯔ S ꯄ꯭ꯔꯤꯌꯣꯀꯨꯃꯥꯔ ꯁꯤꯡ ꯑꯃꯗꯤ ꯁꯦꯅꯤꯌꯔ ꯖꯔꯅꯦꯂꯤꯁ ꯇꯥꯃꯣ MOB ꯂꯦꯡꯁꯤꯟꯕꯤꯗꯨꯅ ꯌꯥꯝꯅ ꯃꯄꯨꯡ ꯐꯥꯅ ꯁꯤꯌꯔ ꯇꯧꯕꯤꯕꯒꯤꯗꯃꯛꯇ ꯊꯥꯒꯠꯆꯔꯤ꯫ ꯉꯁꯤꯒꯤ ꯑꯣꯏꯅꯗꯤ ꯇꯣꯀꯤꯡ ꯄꯣꯏꯟꯠ ꯇꯣꯝ TVꯒꯤ ꯃꯇꯥꯡ ꯑꯁ꯭ꯋꯥꯏꯗ ꯇꯦꯟꯁꯤꯟꯅꯅꯕ ꯇꯥꯟꯖꯥ ꯂꯧꯖꯔꯤ꯫ ꯃꯤꯠꯌꯦꯡ ꯇꯥꯕꯤꯔꯤꯕ ꯚ꯭ꯌꯨꯋꯔꯁꯤꯡ ꯑꯃꯗꯤ ꯒꯦꯁꯁꯤꯡ ꯄꯨꯝꯅꯃꯛꯄꯨ ꯑꯃꯨꯛ ꯍꯟꯅ ꯈꯨꯔꯨꯝꯖꯕꯒ ꯂꯣꯏꯅꯅ ꯊꯥꯒꯠꯆꯔꯤ꯫